ꯍꯦꯜꯂꯣ ꯒꯥꯏꯁ, ꯑꯍꯥꯟꯕꯃꯛꯇꯗ ꯉꯁꯤꯒꯤ ꯂꯥꯏꯚ ꯑꯁꯤꯕꯨ ꯃꯤꯠꯌꯦꯡ ꯇꯧꯕꯤꯔꯤꯕ ꯈ꯭ꯋꯥꯏ ꯄꯨꯝꯅꯃꯛꯄꯨ NR ꯃꯥꯏꯕꯝꯒꯤ ꯃꯥꯏꯀꯩꯗꯒꯤ ꯇꯔꯥꯝꯅ ꯑꯣꯛꯆꯔꯤ꯫ Thank you so much for joining me tonight. ꯉꯁꯤ ꯑꯃꯨꯛ ꯑꯩ ꯃꯌꯥꯝꯗ ꯑꯩꯒꯤ ꯂꯥꯏꯚ ꯑꯁꯤ ꯄꯨꯗꯨꯅ ꯂꯥꯛꯆꯔꯦ꯫ ꯉꯁꯤꯗ ꯑꯩꯈꯣꯏꯅ ꯈꯟꯅꯒꯗꯕ ꯇꯣꯄꯤꯛꯁꯤꯡ ꯑꯁꯤ ꯑꯩꯈꯣꯏꯒꯤ MLA ꯁꯨꯁꯤꯟꯗ꯭ꯔꯣꯅ, ꯃꯍꯥꯛꯅ ꯉꯁꯤ ꯁꯣꯁꯤꯌꯦꯜ ꯃꯦꯗꯤꯌꯥꯗ ꯃꯌꯥꯝꯅ ꯊꯦꯡꯅꯕꯤꯔꯝꯃꯅꯤ, ꯃꯥꯅ BJPꯗꯒꯤ ꯇꯣꯛꯄ ꯌꯥꯏ ꯍꯥꯏꯅ ꯃꯍꯥꯛꯅ ꯐꯣꯡꯗꯣꯛꯈꯤꯕ ꯋꯥꯐꯝ, ꯑꯗꯨꯒ ꯇ꯭ꯔꯣꯡꯂꯥꯎꯕꯤ ꯃꯤꯍꯠꯇ ꯆꯦꯟꯅꯕ ꯑꯩꯈꯣꯏꯒꯤ ꯀꯨꯀꯤ ꯑꯃ NIAꯅ ꯐꯥꯕ, ꯑꯗꯨꯒ ꯑꯩꯈꯣꯏꯒꯤ ꯃꯅꯤꯄꯨꯔꯒꯤ ꯆꯤꯐ ꯃꯤꯅꯤꯁꯇꯔ ꯌꯨꯝꯅꯥꯝ ꯈꯦꯝꯆꯥꯟꯅ ꯑꯩꯈꯣꯏꯒꯤ ꯈꯨꯠꯂꯥꯏ ꯅꯨꯃꯤꯠ 12ꯒꯤ ꯃꯅꯨꯡꯗ ꯈꯨꯠꯂꯥꯏ ꯈꯨꯗꯤꯡꯃꯛ ꯄꯤꯈꯠꯂꯛꯀꯗꯕꯅꯤ, ꯁꯔꯦꯟꯗꯔ ꯇꯧꯒꯗꯕꯅꯤ ꯍꯥꯏꯈꯤꯕ ꯋꯥꯐꯝ, ꯑꯗꯨꯒ ꯅꯦꯁꯅꯦꯜ ꯍꯥꯏꯋꯦ ꯑꯩꯈꯣꯏꯒꯤ ꯏꯝꯐꯥꯜ ꯗꯤꯃꯥꯄꯨꯔ ꯂꯝꯕꯤ ꯍꯥꯡꯗꯣꯛꯄꯒꯤ ꯋꯥꯐꯝ, ꯑꯗꯨꯒ ꯑꯩꯈꯣꯏꯒꯤ ꯑꯃꯨꯛ ꯍꯟꯅ ꯀꯨꯀꯤ ꯃꯤꯂꯤꯇꯦꯟ ꯈꯔꯅ ꯁꯤꯁꯐꯥꯌꯔ ꯑꯦꯒ꯭ꯔꯤꯃꯦꯟ ꯍꯦꯛ ꯑꯩꯈꯣꯏꯒꯤ ꯁꯨ ꯑꯦꯛꯁꯇꯦꯟ ꯇꯧꯈꯤꯕꯒ ꯑꯃꯨꯛ ꯍꯜꯂꯒ ꯑꯩꯈꯣꯏꯒꯤ ꯅꯥꯒꯥ ꯃꯤꯆꯝ ꯈꯔꯗ ꯑꯃꯨꯛ ꯑꯦꯝꯕꯨꯁ ꯇꯧꯔꯒ ꯑꯩꯈꯣꯏꯒꯤ ꯑꯁꯣꯛ ꯑꯄꯟ ꯅꯪꯍꯟꯈꯤꯕ ꯑꯗꯨꯒꯤ ꯃꯇꯥꯡ, ꯑꯗꯨꯒ ꯑꯩꯈꯣꯏꯒꯤ ꯍꯟꯗꯛ ꯑꯩꯈꯣꯏꯒꯤ ꯃꯅꯤꯄꯨꯔ ꯒꯣꯚꯔꯟꯃꯦꯟꯠꯅ ꯅꯨꯄꯤꯁꯤꯡ ꯑꯩꯈꯣꯏꯒꯤ ꯍꯟꯗꯛ ꯂꯨꯍꯣꯡꯕ ꯃꯇꯝꯗ 50,000ꯗꯒꯤꯅ ꯂꯥꯈ 5ꯃꯨꯛ ꯄꯤꯒꯅꯤ ꯍꯥꯏꯕꯒꯤ ꯍꯧꯖꯤꯛ ꯃꯌꯥꯝꯅ ꯁꯣꯁꯤꯌꯦꯜ ꯃꯦꯗꯤꯌꯥꯗ ꯊꯦꯡꯅꯔꯝꯃꯅꯤ꯫ ꯁꯤꯒꯤ ꯃꯇꯥꯡꯁꯤꯗ ꯍꯧꯖꯤꯛ ꯈꯟꯅꯅꯕ ꯑꯩꯅ ꯉꯁꯤꯒꯤ ꯂꯥꯏꯚ ꯑꯁꯤ ꯃꯌꯥꯝꯗ ꯄꯨꯗꯨꯅ ꯂꯥꯛꯆꯕꯅꯤ꯫ ꯃꯌꯥꯝ ꯂꯥꯏꯚꯁꯤ ꯊꯨꯅ ꯖꯣꯏꯟ ꯇꯧꯕꯤꯔꯛꯑꯣ, ꯑꯗꯨꯒ ꯑꯣꯗꯤꯑꯣ ꯚꯤꯗꯤꯑꯣꯁꯤ ꯐꯖꯅ ꯀ꯭ꯂꯤꯌꯥꯔ ꯑꯣꯏꯕ ꯑꯣꯏꯔꯒꯗꯤ ꯍꯧꯖꯤꯛ ꯍꯧꯔꯁꯤ꯫ ꯑꯃꯨꯛꯇ ꯆꯦꯛ ꯇꯧꯈꯤꯒꯦ꯫ Once again, thank you so much for joining me tonight. It's NR Maibam. Welcome to my live. ꯍꯧꯖꯤꯛ ꯑꯩꯈꯣꯏꯒꯤ ꯃꯅꯤꯄꯨꯔꯗ ꯑꯩꯈꯣꯏꯒꯤ ꯑꯅꯧ ꯑꯅꯧꯕ ꯄꯥꯎ ꯈꯔ, ꯑꯩꯈꯣꯏ ꯅꯨꯡꯉꯥꯏꯕ ꯄꯥꯎꯁꯨ ꯌꯥꯎꯔꯤ, ꯑꯗꯨꯒ ꯑꯩꯈꯣꯏ ꯑꯗꯨꯝ ꯂꯥꯏꯕꯛ ꯊꯤꯕ ꯅꯨꯡꯉꯥꯏꯇꯕ, ꯃꯅꯤꯄꯨꯔꯒꯤ ꯑꯩꯈꯣꯏꯒꯤ ꯍꯧꯅꯁꯥ ꯑꯣꯏꯅ ꯑꯩꯈꯣꯏꯒꯤ ꯑꯗꯨꯝ ꯅꯨꯡꯉꯥꯏꯇꯕ ꯄꯥꯎꯁꯦ ꯑꯗꯨꯝ ꯑꯩꯈꯣꯏ ꯇꯥꯔꯒ ꯑꯗꯨꯝ ꯂꯩꯔꯕꯅꯤ꯫ ꯑꯗꯣ ꯍꯧꯖꯤꯛ ꯅꯨꯡꯉꯥꯏꯇꯕ ꯄꯥꯎ ꯈꯔꯁꯨ ꯑꯗꯨꯝ ꯂꯥꯛꯏ, ꯑꯗꯨꯕꯨ ꯅꯨꯡꯉꯥꯏꯕ ꯄꯥꯎ ꯍꯟꯗꯛ ꯈꯔ ꯂꯥꯛꯄꯁꯦ ꯑꯩꯈꯣꯏꯅ ꯄꯨꯛꯅꯤꯡꯁꯤꯗ, ꯋꯥꯈꯜꯁꯤꯗ ꯈꯔ ꯑꯩꯈꯣꯏ ꯅꯨꯡꯉꯥꯏꯕ ꯐꯥꯎꯏ꯫ ꯑꯗꯨꯒ ꯑꯍꯥꯟꯕ ꯑꯣꯏꯅ ꯑꯩꯈꯣꯏꯅ ꯉꯁꯤꯒꯤ ꯂꯥꯏꯚ ꯑꯁꯤꯗ ꯑꯩꯈꯣꯏꯅ ꯈꯟꯅꯒꯗꯧꯔꯤꯕ, ꯋꯥꯔꯤ ꯁꯥꯒꯗꯧꯔꯤꯕ ꯑꯁꯤ ꯑꯩꯈꯣꯏꯒꯤ ꯈꯨꯔꯥꯏꯒꯤ, ꯈꯨꯔꯥꯏ ꯌꯥꯏꯃ ꯍꯥꯏꯔꯒꯁꯨ ꯈꯪꯅꯕ ꯑꯩꯈꯣꯏꯒꯤ ꯈꯨꯔꯥꯏꯒꯤ MLA, ꯑꯩꯈꯣꯏꯒꯤ ꯁꯨꯁꯤꯜꯗ꯭ꯔꯣ, MLA ꯁꯨꯁꯤꯜꯗ꯭ꯔꯣ, ꯃꯍꯥꯛꯅ ꯑꯩꯈꯣꯏꯒꯤ ꯄꯕ꯭ꯂꯤꯛ, ꯑꯩꯈꯣꯏ BJPꯒꯤ ꯑꯣꯏꯕ ꯃꯤꯇꯤꯡ ꯑꯃꯗ, ꯗꯤꯁꯇ꯭ꯔꯤꯛꯀꯤ, ꯃꯣꯏꯒꯤ ꯗꯤꯁꯇ꯭ꯔꯤꯛꯀꯤ ꯃꯟꯗꯜꯅꯤ, ꯗꯤꯁꯇ꯭ꯔꯤꯛ ꯃꯟꯗꯜꯒꯤ ꯃꯤꯇꯤꯡ ꯑꯃꯗ ꯃꯍꯥꯛꯅ ꯃꯌꯥꯝꯒꯤ ꯃꯃꯥꯡꯗ ꯐꯣꯡꯗꯣꯛꯈꯤꯕꯁꯤ, ꯃꯍꯥꯛꯁꯤ BJPꯗꯒꯤ ꯇꯣꯛꯂꯛꯄ ꯌꯥꯏ, ꯃꯍꯥꯛꯅ ꯍꯦꯛ ꯆꯠꯂꯨꯕ ꯃꯇꯝꯗ, ꯃꯥꯏ ꯀꯦꯟꯗ꯭ꯔ ꯑꯁꯤꯗ ꯆꯠꯂꯨꯕ ꯃꯇꯝꯗ ꯄ꯭ꯔꯖꯥꯁꯤꯡꯁꯤꯅ ꯃꯉꯣꯟꯗ, "ꯏꯕꯨꯡꯉꯣ, ꯅꯪ BJPꯗ ꯌꯥꯎꯔꯒ BJPꯗꯒꯤ ꯚꯣꯠ ꯂꯦꯞꯀꯗꯕ ꯑꯣꯏꯔꯗꯤ ꯑꯩꯈꯣꯏ ꯅꯪꯉꯣꯟꯗ ꯚꯣꯠ ꯄꯤꯔꯣꯏ" ꯍꯥꯏꯔꯛꯏ꯫ ꯑꯗꯣ BJPꯁꯤ ꯄꯜꯂꯨꯕ ꯌꯥꯗ꯭ꯔꯦ, ꯄ꯭ꯔꯖꯥꯁꯤꯡꯁꯤꯅ BJPꯁꯤ ꯑꯁꯨꯛꯀꯤ ꯃꯇꯤꯛ ꯁꯥꯎꯔꯦ꯫ ꯑꯗꯨꯅ BJPꯒꯤ ꯄꯣꯂꯤꯁꯤꯁꯤ ꯄꯕ꯭ꯂꯤꯛ ꯏꯟꯇꯔꯦꯁꯇ ꯑꯣꯏꯅ ꯐꯣꯀꯁ ꯇꯧꯕ, ꯄꯕ꯭ꯂꯤꯛ ꯏꯟꯇꯔꯦꯁꯇ ꯑꯣꯏꯅ ꯁꯤꯐ ꯇꯧꯕꯅ ꯍꯦꯟꯅ ꯐꯒꯅꯤ ꯍꯥꯏꯅ ꯃꯍꯥꯛꯅ ꯃꯥꯒꯤ ꯃꯤꯇꯤꯡ ꯃꯐꯝꯗꯨꯗ ꯐꯣꯡꯗꯣꯛꯈꯤ꯫ ꯀꯔꯤꯒꯨꯝꯕ ꯃꯍꯥꯛꯅ ꯍꯥꯏꯔꯤ, ꯍꯧꯖꯤꯛ ꯍꯧꯖꯤꯛ ꯃꯍꯥꯛ BJPꯁꯤ ꯍꯧꯖꯤꯛ ꯍꯧꯖꯤꯛꯀꯤ ꯑꯣꯏꯅꯗꯤ ꯃꯍꯥꯛ ꯇꯣꯛꯄꯒꯤ ꯋꯥꯐꯝ ꯂꯩꯇꯦ, ꯑꯗꯨꯕꯨ ꯇꯣꯛꯂꯛꯄ ꯌꯥꯏ ꯍꯥꯏꯕꯗꯨ ꯐ꯭ꯌꯨꯆꯔ ꯄ꯭ꯔꯣꯕꯦꯕꯤꯂꯤꯇꯤꯅꯤ ꯃꯥꯅ ꯍꯥꯏꯔꯝꯃꯤꯁꯤ꯫ ꯑꯗꯣ ꯃꯥꯅ ꯍꯥꯏꯗꯣꯔꯛꯏꯕ ꯃꯥꯒꯤ ꯋꯥꯉꯥꯡ ꯁꯉꯥꯡ, ꯃꯥꯒꯤ ꯍꯥꯟꯅꯒꯤ, ꯃꯥꯒꯤ ꯃꯃꯥꯡꯒꯤ ꯁ꯭ꯇꯦꯠꯃꯦꯟꯁꯤꯡ, ꯑꯗꯨꯒ ꯍꯧꯖꯤꯛꯀꯤ ꯁ꯭ꯇꯦꯠꯃꯦꯟꯁꯤꯡꯁꯤꯒ ꯌꯦꯡꯅꯔꯨꯕ ꯃꯇꯝꯗ ꯃꯉꯣꯟꯗ ꯑꯩꯈꯣꯏꯒꯤ ꯈꯔ ꯑꯍꯣꯡꯕ ꯑꯃ ꯑꯩꯈꯣꯏꯒꯤ ꯂꯥꯛꯄ ꯑꯃ ꯎꯏ꯫ ꯃꯍꯥꯛꯁꯤ ꯚꯣꯠ ꯀꯥꯔꯔꯣꯏꯅ ꯃꯥ ꯈꯪꯉꯛꯄꯒꯤꯔꯥ, ꯅꯠꯇ꯭ꯔꯒꯅ ꯃꯥꯁꯦ ꯁꯦꯡꯅ BJP ꯃꯅꯨꯡꯁꯤꯗ BJPꯅ ꯍꯧꯖꯤꯛ ꯑꯩꯈꯣꯏꯒꯤ ꯃꯅꯤꯄꯨꯔꯗ ꯇꯧꯔꯤꯕ ꯃꯑꯣꯡ, ꯌꯦꯡꯉꯤꯕ ꯃꯤꯠꯌꯦꯡꯁꯤ ꯄꯦꯜꯂꯛꯇꯕꯒꯤꯔꯥ ꯍꯥꯏꯕꯗꯨ ꯃꯌꯥꯝꯅ ꯑꯗꯨꯝ ꯈꯪꯉꯝꯃꯅꯤ, ꯃꯌꯥꯝꯅ ꯑꯗꯨꯝ ꯑꯣꯕꯖꯥꯔꯕ ꯇꯧꯔꯒ ꯑꯗꯨꯝ ꯈꯪꯉꯅꯤ, ꯑꯩꯅ ꯁꯤꯗ ꯍꯥꯏꯗ꯭ꯔꯒꯁꯨ꯫ ꯑꯗꯣ ꯃꯥꯁꯦ ꯍꯧꯖꯤꯛ BJPꯗꯒꯤ ꯇꯣꯛꯅꯤꯡꯉꯤ ꯍꯥꯏꯕꯁꯤꯗꯤ ꯑꯦꯄꯔꯦꯟꯠꯂꯤ ꯁꯤ ꯆꯨꯝꯃꯦ꯫ ꯑꯗꯨꯅ ꯃꯍꯥꯛꯅ ꯍꯧꯖꯤꯛꯀꯤ ꯃꯤꯇꯤꯡ ꯃꯐꯝꯗꯨꯗ ꯍꯥꯏꯕꯁꯤ, BJPꯁꯤꯕꯨꯗꯤ ꯐꯩ, ꯄꯥꯔꯇꯤꯁꯤꯕꯨꯗꯤ ꯐꯕ, ꯑꯗꯨꯒ ꯄꯥꯔꯇꯤꯁꯤꯕꯨ ꯆꯂꯥꯏꯔꯤꯕ, ꯑꯩꯈꯣꯏꯒꯤ ꯔꯟ ꯇꯧꯔꯤꯕ ꯏꯟꯖꯤꯟꯗꯨꯗꯤ ꯐꯠꯇꯕꯅꯤ, ꯑꯩꯈꯣꯏꯒꯤ ꯍꯦꯟꯗꯂꯔ, ꯗ꯭ꯔꯥꯏꯚꯔꯗꯨꯗꯤ ꯐꯠꯇꯦ ꯁꯤꯅꯦꯕ ꯃꯥꯅ ꯍꯥꯏꯔꯤꯁꯦ꯫ ꯑꯗꯨꯗ ꯁꯤꯗ ꯃꯥꯅ ꯍꯥꯏꯅꯤꯡꯉꯤꯁꯤ ꯑꯩꯈꯣꯏꯒꯤ ꯃꯅꯤꯄꯨꯔ ꯒꯣꯚꯔꯟꯃꯦꯟꯠꯕꯨꯅꯤ꯫ ꯑꯩꯈꯣꯏ ꯃꯅꯤꯄꯨꯔ ꯒꯣꯚꯔꯟꯃꯦꯟꯠꯁꯤ ꯂꯩꯔꯤꯕ ꯑꯩꯈꯣꯏ ꯈꯦꯝꯆꯥꯟꯅ ꯂꯤꯗ ꯇꯧꯕ ꯑꯩꯈꯣꯏꯒꯤ ꯁꯔꯀꯥꯔ ꯑꯁꯤꯗ ꯑꯩꯈꯣꯏꯒꯤ MLA, ꯈꯨꯔꯥꯏꯒꯤ MLA, BJP MLA ꯑꯃ ꯑꯣꯏꯔꯤꯕ ꯑꯩꯈꯣꯏꯒꯤ ꯁꯨꯁꯤꯜ ꯔꯣꯁꯤ ꯄꯦꯟꯗ꯭ꯔꯦ ꯍꯥꯏꯕꯁꯤ ꯃꯥꯅ ꯐꯣꯡꯗꯣꯛꯈꯤꯕ ꯁ꯭ꯇꯦꯠꯃꯦꯟꯠꯗꯨꯗꯒꯤ ꯑꯩꯈꯣꯏ ꯆꯞ ꯆꯥꯅ ꯑꯩꯈꯣꯏ ꯈꯪꯕ ꯉꯝꯃꯦ꯫ ꯑꯗꯣ ꯃꯥꯒꯤ ꯁꯨꯁꯤꯜ ꯔꯣꯒꯤ ꯃꯥꯒꯤ ꯍꯤꯁꯇ꯭ꯔꯤꯁꯤ ꯌꯦꯡꯕ ꯃꯇꯝꯗ ꯁꯨꯁꯤꯜ ꯔꯣꯁꯤ ꯃꯃꯥꯡꯒꯤ ꯑꯩꯈꯣꯏꯒꯤ N ꯕꯤꯔꯦꯟꯒꯤ ꯂꯩꯉꯥꯛ ꯃꯇꯝꯗ ꯃꯍꯥꯛꯁꯦ ꯃꯤꯅꯤꯁꯇꯔ ꯑꯣꯏꯔꯝꯃꯤ꯫ ꯑꯗꯣ ꯃꯤꯅꯤꯁꯇꯔ ꯃꯥꯁꯦ ꯕꯤꯔꯦꯟꯒ ꯑꯩꯈꯣꯏꯒꯤ ꯐꯣꯔꯃꯔ ꯆꯤꯐ ꯃꯤꯅꯤꯁꯇꯔ, ꯑꯩꯈꯣꯏꯒꯤ ꯑꯣꯅꯔꯦꯕꯜ ꯑꯦꯛꯁ ꯆꯤꯐ ꯃꯤꯅꯤꯁꯇꯔ ꯑꯩꯈꯣꯏ ꯕꯤꯔꯦꯟꯒ ꯌꯥꯝꯅ ꯀ꯭ꯂꯣꯁ ꯑꯣꯏꯕ, ꯑꯩꯈꯣꯏꯒꯤ ꯃꯥꯒꯤ ꯀ꯭ꯂꯣꯁ ꯀꯟꯐꯤꯗꯦꯟꯠ ꯑꯣꯏꯕ MLA ꯑꯃꯈꯛꯇꯅꯤ꯫ ꯑꯗꯣ ꯃꯥꯁꯤ ꯑꯗꯨꯝ CM ꯈꯦꯝꯆꯥꯟꯅ ꯆꯤꯐ ꯃꯤꯅꯤꯁꯇꯔ ꯑꯣꯏꯔꯛꯈꯤꯕ ꯀꯥꯞꯈꯤꯕ ꯅꯨꯃꯤꯠꯁꯤꯗꯒꯤ ꯃꯥꯁꯦ ꯑꯗꯨꯝ ꯑꯩꯈꯣꯏꯒꯤ ꯈꯦꯝꯆꯥꯟꯁꯤꯒꯤ ꯑꯩꯈꯣꯏꯒꯤ ꯑꯗꯨꯝ ꯀꯔꯤ ꯍꯥꯏꯅꯤ, ꯃꯥꯅ ꯈꯦꯝꯆꯥꯟꯁꯤꯅ ꯆꯠꯄ ꯃꯥꯏꯀꯩꯗꯨꯒꯤ ꯑꯣꯄꯣꯖꯤꯠꯇ ꯃꯥꯁꯦ ꯑꯗꯨꯝ ꯑꯩꯈꯣꯏꯒꯤ ꯆꯠꯄꯒꯨꯝ ꯑꯩꯈꯣꯏꯅ ꯎꯏ꯫ ꯑꯗꯣ ꯍꯧꯖꯤꯛꯁꯦ ꯃꯥ ꯑꯩꯈꯣꯏ ꯚꯣꯠ ꯃꯇꯝꯁꯨ ꯌꯧꯁꯤꯜꯂꯛꯑꯕꯅꯤꯅ ꯃꯥꯒꯤ ꯑꯩꯈꯣꯏꯒꯤ ꯅꯨꯡꯉꯥꯏꯇꯕ ꯅꯠꯇ꯭ꯔꯒꯅ ꯄꯦꯟꯗꯕ ꯃꯌꯥꯝꯗꯣ ꯃꯥ ꯍꯧꯖꯤꯛ ꯐꯣꯡꯗꯣꯛꯄ ꯍꯧꯔꯦ꯫ ꯑꯗꯣ ꯃꯃꯥꯡꯗꯁꯨ ꯃꯥꯒꯤ ꯅꯨꯡꯉꯥꯏ ꯅꯨꯡꯉꯥꯏꯕ ꯑꯩꯈꯣꯏꯒꯤ ꯁꯨꯁꯤꯜꯗ꯭ꯔꯣꯒꯤ ꯋꯥꯔꯤ ꯂꯩꯈꯤ꯫ ꯑꯩꯈꯣꯏ ꯇꯨꯔꯦꯟ ꯂꯩꯔꯥꯏ ꯅꯤꯡꯈꯥꯏ ꯃꯇꯝꯗ ꯃꯥꯅ ꯍꯥꯏꯕꯁꯤ ꯑꯩꯈꯣꯏꯒꯤ ꯁꯔꯀꯥꯔꯒꯤ ꯑꯁꯣꯏꯕ ꯂꯩꯇꯦ, ꯑꯩꯈꯣꯏꯒꯤ ꯎꯆꯤꯅ ꯇꯨꯔꯦꯟꯁꯤ ꯍꯨꯠꯂꯒ ꯑꯩꯈꯣꯏꯒꯤ ꯍꯨꯠꯄꯗꯒꯤ, ꯏꯐꯨꯠ ꯐꯥꯎꯔꯛꯄꯗꯒꯤ ꯇꯨꯔꯦꯟ ꯂꯩꯔꯥꯏꯁꯤ ꯑꯩꯈꯣꯏ ꯋꯤꯛ ꯑꯣꯏꯔꯛꯇꯅ ꯅꯤꯡꯈꯥꯏꯕꯅꯤ ꯁꯤꯅꯦ ꯃꯥꯅ ꯁꯤ ꯃꯌꯥꯝꯗ꯫ ꯑꯗꯨꯒꯤ ꯃꯇꯝꯗ ꯃꯥꯁꯦ ꯕꯣꯔꯥ ꯎꯆꯤ, ꯕꯣꯔꯥ ꯎꯆꯤ ꯀꯥꯏꯅ ꯃꯌꯥꯝꯁꯤꯅ ꯍꯦꯛ ꯇ꯭ꯔꯣꯜ ꯇꯧꯕꯤꯈꯤ꯫ ꯑꯗꯨꯒ ꯑꯩꯈꯣꯏꯒꯤ ꯍꯧꯖꯤꯛ ꯁꯤ ꯌꯦꯡꯉꯣ, ꯃꯥꯁꯦ ꯍꯧꯖꯤꯛꯀꯤ ꯚꯣꯠ ꯀꯥꯔꯔꯣꯏ ꯍꯥꯏꯕ ꯃꯑꯣꯡꯁꯤ ꯈꯪꯉꯛꯄꯗꯒꯤ ꯄꯥꯔꯇꯤ ꯍꯣꯡꯅꯤꯡꯕ ꯁꯨꯃꯥꯏꯅ ꯃꯥ ꯈꯛꯇ ꯅꯠꯇꯅ ꯑꯇꯣꯞ ꯑꯇꯣꯞꯄ ꯑꯩꯈꯣꯏꯒꯤ ꯍꯧꯖꯤꯛ ꯂꯩꯔꯤꯕ ꯑꯩꯈꯣꯏꯒꯤ ꯁꯔꯀꯥꯔꯁꯤꯗ ꯌꯥꯎꯔꯤꯕ MLA ꯃꯌꯥꯝ ꯑꯃꯁꯨ ꯍꯧꯖꯤꯛ ꯃꯌꯥꯝꯒꯤ ꯃꯅꯤꯄꯨꯔ ꯄ꯭ꯔꯖꯥꯒꯤ ꯅꯨꯡꯁꯤꯠꯁꯤ ꯀꯗꯥꯏꯗ ꯍꯨꯝꯕꯅꯣ, ꯍꯨꯝꯃꯤꯕ ꯃꯥꯏꯀꯩꯗꯨꯗ ꯌꯦꯡꯉꯒ ꯑꯗꯨꯝ ꯃꯈꯣꯏꯁꯦ ꯑꯗꯨꯝ ꯃꯃꯥꯏꯗꯨ ꯂꯩꯔꯒ ꯍꯨꯝꯃꯛꯄ, ꯑꯩꯈꯣꯏꯒꯤ ꯆꯠꯄꯒꯤ ꯃꯃꯥꯏꯁꯤ ꯂꯩꯔꯒ ꯑꯗꯨꯝ ꯑꯩꯈꯣꯏꯒꯤ ꯅꯨꯡꯁꯤꯠꯅ ꯍꯨꯝꯕ ꯃꯥꯏꯀꯩꯗ ꯌꯥꯎꯕꯒꯤ ꯃꯑꯣꯡꯗ ꯑꯗꯨꯝ ꯍꯧꯖꯤꯛꯁꯤ ꯃꯈꯣꯏꯁꯤ ꯇꯧꯔꯤ꯫ ꯑꯗꯣ ꯃꯌꯥꯝ ꯌꯥꯝꯅ ꯍꯧꯖꯤꯛ ꯀꯨꯏꯁꯤꯜꯂꯛꯇ꯭ꯔꯦ꯫ ꯌꯦꯡꯉꯨ, ꯑꯣꯛꯇꯣꯕꯔ, ꯅꯣꯕꯦꯝꯕꯔ, ꯗꯤꯁꯦꯝꯕꯔ ꯌꯧꯁꯤꯜꯂꯛꯄ ꯀꯥꯟꯗ ꯄꯥꯔꯇꯤ ꯍꯣꯡꯗꯣꯛ ꯍꯣꯡꯖꯤꯟ ꯑꯁꯨꯛꯀꯤ ꯃꯇꯤꯛ ꯌꯥꯝꯅ ꯇꯧꯅꯔꯛꯀꯅꯤ꯫ ꯍꯧꯖꯤꯛ ꯁꯤꯇꯤꯡ MLAꯅꯤ ꯈꯪꯗꯦ, ꯃꯃꯥꯡꯗ ꯑꯩꯈꯣꯏ ꯀꯦꯟꯗꯤꯗꯦꯠ ꯑꯣꯏꯔꯝꯕꯅꯤ ꯈꯪꯗꯦ, ꯃꯈꯣꯏ ꯃꯌꯥꯝ ꯈꯪꯒꯅꯤ꯫ ꯑꯗꯨ ꯄ꯭ꯔꯖꯥꯗ ꯑꯩꯅ ꯑꯄꯤꯜ ꯇꯧꯅꯤꯡꯕꯁꯤ, ꯃꯈꯣꯏꯁꯤ ꯄꯥꯔꯇꯤ ꯍꯣꯡꯒꯦ ꯍꯣꯡꯉꯨ, ꯄꯥꯔꯇꯤ ꯍꯣꯡꯉꯣꯏ ꯇꯣꯛꯎ, ꯃꯈꯣꯏ BJPꯗꯒꯤ ꯂꯦꯞꯀꯦ ꯂꯦꯞꯄꯨ, ꯅꯠꯇ꯭ꯔꯒꯅ ꯀꯪꯒ꯭ꯔꯦꯁꯇꯒꯤ ꯂꯦꯞꯀꯦ ꯂꯦꯞꯄꯨ, ꯃꯈꯣꯏꯁꯤ ꯀꯔꯤꯒꯨꯝꯕ ꯍꯥꯏꯔꯤꯕ ꯍꯧꯖꯤꯛ ꯍꯧꯖꯤꯛ ꯂꯩꯔꯤꯕ MLAꯁꯤꯡꯁꯤꯅ ꯃꯥꯒꯤ ꯍꯥꯟꯅꯒꯤ ꯄꯥꯔꯇꯤꯗꯨ ꯊꯥꯗꯣꯛꯑꯒ ꯑꯇꯣꯞꯄ ꯄꯥꯔꯇꯤ ꯑꯃꯗ ꯍꯦꯛ ꯚꯣꯠ ꯂꯦꯞꯄ ꯃꯇꯝꯗ ꯃꯥꯁꯤ ꯑꯗꯨꯝ ꯄꯥꯔꯇꯤꯗꯨ ꯍꯣꯡꯉꯦ ꯍꯥꯏꯔꯒ ꯃꯥꯁꯤ ꯉꯔꯥꯡ ꯐꯠꯂꯝꯗꯕ, ꯉꯔꯥꯡ ꯑꯩꯈꯣꯏꯒꯤ ꯃꯄꯨꯛꯆꯦꯜ ꯁꯦꯡꯉꯝꯗꯕ, ꯃꯃꯥꯡꯗ ꯉꯔꯥꯡ ꯀꯔꯞꯇ ꯑꯣꯏꯔꯝꯕꯗꯨ ꯍꯌꯦꯡ ꯍꯦꯛꯇ ꯄꯥꯔꯇꯤ ꯑꯇꯣꯞꯄ ꯑꯃ ꯌꯥꯎꯔꯒ ꯃꯥꯁꯤ ꯑꯩꯈꯣꯏꯒꯤ ꯗꯤꯇꯔꯖꯦꯟ ꯑꯩꯈꯣꯏꯒꯤ ꯍꯦꯛꯇ ꯁꯨꯗꯣꯛꯑꯒ ꯋꯥꯁꯤꯡ ꯃꯦꯆꯤꯟꯗ ꯎꯪꯊꯣꯛꯑꯒ ꯍꯦꯛꯇ ꯑꯩꯈꯣꯏꯁꯦ ꯃꯥꯁꯦ ꯍꯦꯛꯇ ꯁꯥꯐ ꯑꯣꯏꯔꯒ ꯑꯩꯈꯣꯏꯒꯤ ꯄꯨꯝꯂꯪ ꯂꯪꯉꯒ ꯄꯨꯝꯁꯦꯡ ꯁꯦꯡꯉ ꯊꯣꯔꯛꯀꯗꯕ ꯅꯠꯇꯦ꯫ ꯑꯩꯈꯣꯏꯒꯤ ꯍꯥꯏꯅꯕ ꯑꯃ ꯂꯩꯗꯅ, ꯑꯩꯈꯣꯏꯒꯤ BJPꯒꯤ ꯋꯥꯁꯤꯡ ꯃꯦꯆꯤꯟꯗꯕꯨ ꯆꯪꯈ꯭ꯔꯗꯤ ꯁꯦꯡꯉꯦꯅ꯫ ꯑꯗꯨꯕꯨ BJPꯒꯤ ꯋꯥꯁꯤꯡ ꯃꯦꯆꯤꯟꯗ ꯆꯪꯈ꯭ꯔꯒ ꯁꯦꯡꯕꯒꯤ ꯋꯥꯅꯤ, ꯑꯇꯣꯞꯄꯒꯤ ꯋꯥꯁꯤꯡ ꯃꯦꯆꯤꯟꯗ ꯆꯪꯕ ꯃꯇꯝꯗ ꯀꯩꯝꯇ ꯁꯦꯡꯗꯦ꯫ ꯃꯃꯥꯡꯗ ꯃꯣꯠꯈꯤꯕꯗꯣ ꯑꯗꯨꯝ ꯑꯇꯣꯞꯄ ꯋꯥꯁꯤꯡ ꯃꯦꯆꯤꯟꯗ ꯆꯪꯉꯁꯨ ꯑꯗꯨꯝ ꯃꯣꯠꯀꯅꯤ꯫ ꯑꯗꯨꯅ ꯑꯩꯅ ꯍꯥꯏꯅꯤꯡꯕꯗꯤ, ꯃꯌꯥꯝ ꯃꯨꯟꯅ ꯌꯦꯡꯕꯤꯌꯨ, ꯀꯔꯝꯕ ꯃꯤꯑꯣꯏꯅꯣ ꯃꯍꯥꯛꯁꯦ, ꯃꯃꯥꯡꯒꯤ ꯃꯥꯒꯤ ꯍꯤꯁꯇ꯭ꯔꯤ, ꯃꯤ ꯑꯃ ꯀꯩꯒꯨꯝꯕ ꯑꯃ ꯑꯩꯈꯣꯏꯅ ꯀꯩꯗꯧꯕ ꯃꯇꯝꯗ, ꯌꯦꯡꯕ ꯃꯇꯝꯗ ꯃꯥꯒꯤ ꯍꯤꯁꯇ꯭ꯔꯤ ꯌꯦꯡꯕ ꯑꯃ ꯌꯥꯝꯅ ꯑꯩꯈꯣꯏ ꯃꯔꯨ ꯑꯣꯏ꯫ ꯀꯩꯒꯤꯅꯣ ꯍꯥꯏꯕ ꯃꯇꯝꯗ ꯍꯤꯁꯇ꯭ꯔꯤꯁꯤꯅ ꯃꯥꯒꯤ ꯄ꯭ꯔꯤꯖꯦꯟꯒꯤ ꯅꯠꯇ꯭ꯔꯒ ꯃꯥꯒꯤ ꯐ꯭ꯌꯨꯆꯔꯒꯤ ꯀꯔꯤꯁꯤ ꯗꯥꯏꯔꯦꯛꯁꯟ ꯇꯧꯕ, ꯃꯃꯥꯏ ꯆꯨꯝꯒꯗꯣꯏꯅꯤ꯫ ꯑꯗꯨꯅ ꯍꯤꯁꯇ꯭ꯔꯤ ꯈꯪꯕ ꯑꯃ ꯑꯣꯏ, ꯑꯗꯨꯒ ꯍꯤꯁꯇ꯭ꯔꯤ ꯈꯪꯕ ꯗꯔꯀꯥꯔ ꯑꯣꯏ꯫ ꯑꯗꯨꯅ ꯍꯤꯁꯇ꯭ꯔꯤꯁꯤ, ꯃꯃꯥꯡꯒꯤ ꯍꯤꯁꯇ꯭ꯔꯤꯁꯤ ꯌꯦꯡꯕ ꯃꯇꯝꯗ, ꯍꯧꯖꯤꯛ ꯂꯩꯔꯤꯕ MLAꯁꯤꯡꯁꯤꯒꯤ ꯃꯃꯥꯡꯒꯤ ꯍꯤꯁꯇ꯭ꯔꯤꯁꯤ ꯌꯦꯡꯕ ꯃꯇꯝꯗ, ꯃꯈꯣꯏꯅ ꯄꯥꯔꯇꯤ ꯑꯅꯧꯕ ꯍꯣꯡꯉꯛꯑꯀꯥꯟꯗ ꯃꯈꯣꯏꯁꯤ ꯐꯔꯛꯀꯅꯤ ꯅꯠꯇ꯭ꯔꯒꯅ ꯃꯈꯣꯏꯁꯤ ꯆꯨꯝꯃꯛꯀꯅꯤ ꯍꯥꯏꯕꯒꯤ ꯑꯩꯉꯣꯟꯗ ꯑꯁꯥꯗꯤ ꯂꯩꯇꯦ꯫ ꯃꯌꯥꯝꯗ ꯑꯁꯥ ꯂꯩ ꯈꯜꯂꯒꯗꯤ ꯃꯌꯥꯝꯒꯤ ꯋꯥꯅꯤ, ꯑꯗꯨꯕꯨ ꯑꯩꯒꯤ ꯑꯣꯏꯅꯗꯤ ꯍꯧꯖꯤꯛ ꯑꯁꯥ ꯃꯈꯣꯏꯗꯤ ꯀꯔꯤꯒꯨꯝꯕ ꯑꯁꯥ ꯑꯃ ꯐꯥꯎꯕ ꯎꯗꯦ꯫ ꯑꯗꯨꯅ ꯃꯌꯥꯝ ꯃꯨꯟꯅ ꯋꯥꯈꯜ ꯈꯜꯂꯨ꯫ ꯑꯗꯨꯒ ꯑꯗꯨꯅ ꯚꯣꯠ ꯄꯤꯕ ꯃꯇꯝꯗ ꯃꯌꯥꯝ ꯑꯩꯈꯣꯏꯒꯤ ꯄꯥꯔꯇꯤ ꯍꯣꯡꯉꯦ, ꯁꯤ ꯃꯥꯅ ꯀꯪꯒ꯭ꯔꯦꯁꯅꯤ ꯅꯠꯇ꯭ꯔꯒꯅ ꯃꯥꯅ BJPꯅꯦꯅ ꯇꯧꯔꯒ ꯚꯣꯠ ꯄꯤꯕꯤꯒꯅꯨ꯫ ꯑꯩꯈꯣꯏꯒꯤ ꯃꯅꯤꯄꯨꯔꯒꯤ ꯏꯟꯇꯔꯦꯁꯅ ꯍꯦꯟꯅ ꯂꯨꯝꯅ ꯂꯧꯕ, ꯑꯩꯈꯣꯏ ꯃꯃꯥꯡꯗꯒꯤ ꯑꯩꯈꯣꯏ ꯃꯅꯤꯄꯨꯔꯒꯤꯗꯃꯛꯇ ꯊꯕꯛ ꯇꯧꯔ ꯂꯥꯛꯄ ꯊꯃꯣꯏ ꯁꯦꯡꯕ ꯑꯩꯈꯣꯏ ꯃꯤꯁꯦ ꯑꯗꯨꯝ ꯈꯪꯕꯗ ꯂꯥꯏꯕꯅꯤꯀꯣ, ꯀꯅꯥꯅ ꯊꯃꯣꯏ ꯁꯦꯡꯉꯤꯅꯣ, ꯀꯅꯥꯅ ꯊꯃꯣꯏ ꯁꯦꯡꯗ꯭ꯔꯤꯅꯣ ꯁꯤ꯫ ꯑꯗꯨꯅ ꯑꯩꯈꯣꯏꯒꯤ ꯏꯁꯥꯒꯤ ꯃꯥꯏꯟ ꯁꯤꯖꯤꯟꯅꯔꯒ, ꯏꯁꯥꯒꯤ ꯔꯤꯖꯟ ꯑꯦꯟ ꯂꯣꯖꯤꯛ ꯁꯤꯖꯤꯟꯅꯔꯒ ꯃꯌꯥꯝꯁꯦ ꯃꯨꯟꯅ ꯈꯟꯕꯤꯔꯒ ꯚꯣꯠꯁꯤ ꯊꯥꯊꯕꯤꯌꯨ꯫ ꯑꯗꯨꯒ ꯑꯩꯈꯣꯏꯒꯤ ꯇ꯭ꯔꯣꯡꯂꯥꯎꯕꯤꯒꯤ ꯑꯅꯧꯕ ꯄꯥꯎ, ꯌꯥꯝ ꯅꯨꯡꯉꯥꯏꯕ ꯄꯥꯎꯅꯤ ꯁꯤ꯫ ꯑꯗꯨ ꯊꯦꯡꯉꯁꯨ ꯊꯦꯡꯅ ꯅꯨꯃꯤꯠ 130ꯃꯨꯛꯀꯤ ꯃꯇꯨꯡꯗ ꯑꯩꯈꯣꯏꯒꯤ ꯇ꯭ꯔꯣꯡꯂꯥꯎꯕꯤꯗ ꯑꯩꯈꯣꯏꯒꯤ ꯇꯝꯊꯤꯕ ꯊꯧꯗꯣꯛ ꯑꯗꯨꯗ ꯑꯩꯈꯣꯏꯅ ꯑꯉꯥꯡ ꯑꯅꯤ ꯍꯥꯠꯈꯤꯕ, ꯑꯗꯨꯒ ꯃꯃꯥꯕꯨꯅ ꯁꯥꯊꯤꯅ ꯁꯣꯛꯍꯟꯈꯤꯕ ꯊꯧꯗꯣꯛ ꯑꯗꯨꯗ ꯑꯩꯈꯣꯏꯒꯤ ꯆꯦꯟꯅꯕꯅꯤ ꯍꯥꯏꯕ ꯊꯥꯗꯧ ꯀꯨꯀꯤꯒꯤ ꯑꯩꯈꯣꯏꯒꯤ ꯃꯤꯑꯣꯏ ꯑꯃ ꯐꯥꯔꯦ NIAꯅ ꯉꯔꯥꯡꯁꯤ꯫ ꯑꯗꯨ ꯃꯍꯥꯛꯁꯤ ꯐꯥꯕ ꯃꯇꯝꯁꯤꯗ ꯑꯩꯈꯣꯏꯒꯤ ꯃꯥ ꯃꯊꯟꯇꯅꯗꯤ ꯆꯠꯊꯕ ꯊꯧꯗꯣꯛꯇꯤ ꯅꯠꯇꯦ, ꯑꯗꯨꯕꯨ ꯃꯈꯣꯏꯒꯤ ꯀꯅꯥꯅ ꯂꯤꯗ ꯇꯧꯔꯒ, ꯀꯅꯥꯒꯤ ꯑꯣꯔꯗꯔ ꯃꯈꯥꯗ, ꯀꯅꯥꯒꯤ ꯗꯥꯏꯔꯦꯛꯁꯟꯒ ꯂꯣꯏꯅꯅ ꯃꯥꯒꯤ ꯇꯧꯈꯤꯕ ꯑꯩꯈꯣꯏꯒꯤ ꯑꯦꯇꯦꯛꯅꯣ ꯍꯥꯏꯕꯗꯨ ꯃꯥꯁꯦ ꯐꯖꯅ ꯏꯟꯚꯦꯁꯇꯤꯒꯦꯁꯟ ꯇꯧꯔ ꯃꯇꯨꯡꯗ, ꯃꯉꯣꯟꯗꯒꯤ ꯋꯥꯍꯪ ꯄꯥꯎꯍꯪ ꯇꯧꯔ ꯃꯇꯨꯡꯗ ꯁꯤ ꯈꯪꯅꯕ ꯍꯣꯠꯅꯒꯗꯕꯅꯤ꯫ ꯑꯗꯨꯒ ꯑꯩꯈꯣꯏꯒꯤ ꯃꯗꯨꯗ ꯐꯪꯂꯛꯄ ꯑꯩꯈꯣꯏꯒꯤ ꯏꯟꯐꯣꯔꯃꯦꯁꯟ ꯈꯨꯗꯤꯡꯃꯛ ꯃꯅꯤꯄꯨꯔ ꯑꯩꯈꯣꯏꯒꯤ ꯄ꯭ꯔꯖꯥꯗ ꯗꯤꯁꯀ꯭ꯂꯣꯁ ꯇꯧꯕꯅ ꯆꯨꯝꯒꯅꯤ꯫ ꯀꯩꯒꯤꯅꯣ ꯍꯥꯏꯕ ꯃꯇꯝꯗ ꯁꯤꯒꯤ ꯏꯁꯨꯁꯤꯅ ꯃꯅꯤꯄꯨꯔ ꯄꯨꯝꯕ ꯑꯩꯈꯣꯏꯒꯤ ꯁꯣꯛꯍꯜꯂꯤꯅꯤ, ꯃꯅꯤꯄꯨꯔ ꯄꯨꯝꯕ ꯑꯩꯈꯣꯏꯒꯤ ꯋꯥꯍꯟꯈꯤꯕ, ꯑꯩꯈꯣꯏꯒꯤ ꯅꯨꯡꯉꯥꯏꯍꯟꯗꯕ ꯄꯣꯛꯍꯟꯈꯤꯕ, ꯃꯅꯤꯄꯨꯔ ꯄꯨꯝꯕꯒꯤ ꯑꯩꯈꯣꯏꯒꯤ ꯁꯦꯟꯇꯤꯃꯦꯟꯗ ꯁꯣꯛꯍꯟꯈꯤꯕ ꯊꯧꯗꯣꯛ ꯑꯃꯈꯛꯇꯅꯤ꯫ ꯑꯗꯨꯅ ꯁꯤ ꯑꯩꯈꯣꯏꯒꯤ ꯑꯦꯁ ꯑꯦꯀꯥꯎꯟꯇꯦꯕꯤꯂꯤꯇꯤ, ꯑꯩꯈꯣꯏꯒꯤ ꯄ꯭ꯔꯖꯥꯗ ꯑꯦꯀꯥꯎꯟꯇꯦꯕꯤꯂꯤꯇꯤ ꯎꯠꯄ ꯑꯣꯏꯅ ꯍꯧꯖꯤꯛꯀꯤ ꯃꯉꯣꯟꯗ ꯏꯟꯚꯦꯁꯇꯤꯒꯦꯁꯟ ꯇꯧꯕ ꯃꯇꯝꯗ, ꯃꯉꯣꯟꯗ ꯏꯟꯀ꯭ꯋꯥꯏꯔꯤ ꯇꯧꯕ ꯃꯇꯝꯗ, ꯋꯥꯍꯪ ꯄꯥꯎꯍꯪ ꯇꯧꯕ ꯃꯇꯝꯗ, ꯏꯟꯇꯔꯣꯒꯦꯁꯟ ꯆꯠꯊꯕ ꯃꯇꯝꯗ ꯐꯪꯉꯛꯏꯕ ꯈꯨꯗꯤꯡꯃꯛꯁꯦ ꯄ꯭ꯔꯖꯥꯗ ꯗꯤꯁꯀ꯭ꯂꯣꯁ ꯇꯧꯕꯅ ꯆꯨꯝꯒꯅꯤꯅ ꯈꯜꯂꯤ꯫ ꯑꯗꯨ ꯀꯃꯥꯏꯅ, ꯀꯅꯥ ꯀꯅꯥ ꯌꯥꯎꯏ, ꯑꯗꯨꯒ ꯃꯦꯟ ꯀꯔꯤꯁꯤꯅ, ꯀꯤꯡ ꯄꯤꯟꯁꯤꯅ ꯀꯅꯥꯅꯣ, under whose direction, under whose order ꯍꯥꯏꯔꯤꯕ ꯊꯧꯗꯣꯛꯁꯤ, ꯑꯦꯇꯦꯛꯁꯤ ꯆꯠꯊꯈꯤꯕꯅꯣ, ꯑꯗꯨꯒ ꯑꯦꯇꯦꯛꯁꯤ ꯆꯠꯊꯕ ꯃꯇꯝꯗ ꯃꯈꯣꯏꯒꯤ ꯏꯟꯇꯦꯟꯁꯟ, ꯃꯣꯇꯤꯞ, ꯁꯤ ꯃꯦꯟꯁ ꯔꯦ ꯍꯥꯏꯀꯣ꯫ ꯁꯤꯒꯤ ꯃꯦꯟꯁ ꯔꯦꯁꯤ ꯑꯩꯈꯣꯏ ꯈꯪꯕ ꯃꯊꯧ ꯑꯣꯏ꯫ ꯀꯔꯤꯒꯤꯅꯣ ꯍꯥꯏꯕ ꯃꯇꯝꯗ ꯃꯦꯟꯁ ꯔꯦꯁꯤ ꯈꯪꯕ ꯃꯊꯧ ꯑꯣꯏꯔꯤꯁꯤ, ꯈꯪꯕ ꯃꯊꯧ ꯇꯥꯔꯤꯁꯤ ꯀꯔꯤꯒꯤꯅꯣ ꯍꯥꯏꯕ ꯃꯇꯝꯗ ꯃꯥꯒꯤ ꯃꯦꯟꯁ ꯔꯦꯁꯤꯅ ꯃꯥꯒꯤ ꯏꯟꯇꯦꯟꯁꯟ, ꯃꯥꯒꯤ ꯃꯣꯇꯤꯞꯇꯣ ꯇꯥꯛꯀꯗꯣꯏꯅꯤ꯫ ꯑꯗꯣ ꯃꯥꯅ ꯑꯦꯇꯦꯛ ꯇꯧꯔꯤꯁꯤ ꯆꯨꯝꯅ ꯑꯩꯈꯣꯏꯒꯤ ꯍꯦꯛꯇ ꯑꯩꯈꯣꯏꯒꯤ ꯕ꯭ꯂꯥꯏꯟꯗ ꯃꯥ ꯉꯁꯤꯗꯤ ꯍꯌꯦꯡ ꯁꯤꯗ ꯀꯥꯞꯁꯤꯜꯂꯨꯔꯁꯤ ꯍꯥꯏꯔꯒ ꯃꯔꯝ ꯂꯩꯇꯕꯤꯗ ꯑꯃ ꯀꯥꯞꯁꯤꯟꯕꯗꯤ ꯑꯣꯏꯔꯝꯃꯣꯏ꯫ ꯑꯗꯣ ꯑꯩꯈꯣꯏꯒꯤ ꯀꯥꯞꯁꯤꯜꯂꯤꯁꯤꯒꯤ ꯃꯔꯝ ꯑꯃꯗꯤ ꯕꯤꯍꯥꯏꯟ ꯗ ꯀꯔꯤ ꯑꯃ ꯂꯩꯔꯝꯒꯅꯤ, ꯔꯤꯖꯟ ꯑꯃ ꯂꯩꯔꯝꯒꯅꯤ꯫ ꯑꯗꯨꯅ ꯑꯗꯨꯒꯤ ꯃꯔꯝꯗꯨ, ꯃꯥꯒꯤ ꯃꯣꯇꯤꯞꯇꯨ ꯈꯪꯉ ꯃꯇꯨꯡꯗ, ꯃꯥꯒꯤ ꯏꯟꯇꯦꯟꯗꯨ ꯈꯪꯉ ꯃꯇꯨꯡꯗ ꯑꯗꯨꯒꯤꯗꯨ ꯈꯪꯒꯗꯣꯏꯅꯦ꯫ ꯑꯗꯨꯅ ꯏꯟꯇꯦꯟꯗꯨ ꯈꯪꯕ ꯃꯊꯧ ꯇꯥꯏ꯫ ꯏꯟꯇꯦꯟꯁꯤ ꯈꯪꯗ꯭ꯔꯕ, ꯃꯣꯇꯤꯞꯁꯦ ꯑꯩꯈꯣꯏꯅ ꯈꯪꯗꯣꯛꯄ ꯉꯝꯗ꯭ꯔꯒꯗꯤ, ꯀꯔꯤꯒꯨꯝꯕ ꯑꯩꯈꯣꯏꯒꯤ ꯆꯦꯟ ꯑꯣꯐ ꯏꯚꯤꯗꯦꯟꯁ ꯅꯠꯇ꯭ꯔꯒꯅ ꯀꯩꯗꯣ ꯑꯝꯇ ꯑꯩꯈꯣꯏ ꯏꯁꯇꯥꯕ꯭ꯂꯤꯁ ꯇꯧꯕ ꯉꯝꯃꯣꯏ꯫ ꯑꯗꯨꯅ ꯃꯣꯇꯤꯞꯁꯤ, ꯃꯥꯒꯤ ꯃꯣꯇꯤꯞꯁꯤ ꯈꯪꯅꯕ ꯍꯣꯠꯅꯒꯗꯕꯅꯤ ꯏꯟꯚꯦꯁꯇꯤꯒꯦꯁꯟ ꯇꯧꯕ ꯃꯇꯝꯗ, ꯏꯟꯇ꯭ꯔꯣꯒꯦꯁꯟ ꯇꯧꯕ ꯃꯇꯝꯗ꯫ ꯑꯗꯨꯒ ꯃꯗꯨꯗ ꯐꯪꯉꯛꯄ ꯀꯔꯤ ꯐꯦꯛꯆꯨꯋꯦꯜ ꯏꯚꯤꯗꯦꯟꯁ ꯈꯨꯗꯤꯡꯃꯛ ꯑꯩꯈꯣꯏꯒꯤ ꯄ꯭ꯔꯖꯥꯗ ꯗꯤꯁꯀ꯭ꯂꯣꯁ ꯇꯧꯒꯗꯕꯅꯤ꯫ ꯑꯗꯨꯒ ꯑꯩꯈꯣꯏꯒꯤ ꯅꯦꯁꯅꯦꯜ ꯍꯥꯏꯋꯦꯁꯤ ꯍꯧꯖꯤꯛ ꯀꯨꯀꯤ ꯃꯤꯂꯤꯇꯦꯟꯁꯤꯡꯒ ꯑꯩꯈꯣꯏ ꯏꯟꯗꯤꯌꯥ ꯒꯣꯚꯔꯟꯃꯦꯟꯠꯒ ꯋꯥꯔꯤ ꯁꯥꯟꯅꯔ ꯃꯇꯨꯡꯗ, ꯀꯨꯀꯤ ꯃꯤꯂꯤꯇꯦꯟꯁꯤꯡꯒ ꯑꯩꯈꯣꯏꯒꯤ ꯏꯟꯗꯤꯌꯥ ꯒꯣꯚꯔꯟꯃꯦꯟꯠꯒ ꯁꯨꯁꯤ ꯑꯦꯛꯁꯇꯦꯟ ꯇꯧꯈ꯭ꯔꯦ꯫ ꯃꯅꯤꯄꯨꯔ ꯄ꯭ꯔꯖꯥ ꯃꯌꯥꯝ ꯑꯃꯅ, ꯅꯥꯒꯥ ꯃꯌꯥꯝ ꯑꯃꯅ ꯑꯩꯈꯣꯏꯒꯤ ꯀꯨꯀꯤ ꯂꯥꯜꯍꯧꯕꯁꯤꯡꯒ ꯒꯣꯚꯔꯟꯃꯦꯟꯠ ꯑꯣꯐ ꯏꯟꯗꯤꯌꯥꯒ ꯑꯩꯈꯣꯏꯒꯤ ꯁꯨ ꯇꯧꯅꯔꯤꯕ ꯑꯁꯤ ꯑꯩꯈꯣꯏꯒꯤ ꯁꯁꯄꯦꯟ ꯇꯧꯒꯗꯕꯅꯤ, ꯃꯈꯣꯏꯁꯦ ꯇꯦꯔꯣꯔꯤꯁ ꯑꯣꯔꯒꯅꯥꯏꯖꯦꯁꯟ ꯑꯣꯏꯅ ꯗꯤꯀ꯭ꯂꯥꯔ ꯇꯧꯒꯗꯕꯅꯤ꯫ They are not a militant, they are not a revolutionary, they should be declared as a terrorist group and this Government of India should take strict, stringent action against this Kuki militant for killing so many peoples, for ꯁꯤ ꯃꯈꯣꯏꯅ ꯆꯠꯊꯔꯤꯕ ꯑꯦꯇ꯭ꯔꯣꯁꯤꯇꯤꯁ ꯃꯌꯥꯝ, ꯃꯈꯣꯏꯅ ꯍꯧꯖꯤꯛ ꯃꯅꯤꯄꯨꯔꯗ ꯆꯍꯤ 3 ꯁꯨꯃꯥꯏꯅ ꯑꯩꯈꯣꯏꯒꯤ ꯗꯤꯁꯇꯔꯕ ꯇꯧꯔꯒ ꯂꯩꯍꯜꯂꯤꯕ, ꯃꯅꯤꯄꯨꯔꯕꯨ ꯑꯩꯈꯣꯏ ꯃꯆꯦꯠ ꯃꯆꯦꯠ ꯇꯥꯅ ꯊꯨꯒꯥꯏꯅꯕ ꯍꯣꯠꯅꯔꯤꯕ, ꯇꯦꯔꯤꯇꯣꯔꯤꯌꯦꯜ ꯏꯟꯇꯤꯒ꯭ꯔꯤꯇꯤꯗ ꯁꯤꯡꯅꯈꯩꯕ, ꯑꯁꯤꯒꯨꯝꯕ ꯃꯌꯥꯝꯁꯤꯒꯤ ꯃꯈꯣꯏꯁꯤ ꯑꯦꯀꯥꯎꯟꯇꯦꯕꯤꯂꯤꯇꯤ ꯂꯧꯕ ꯑꯣꯏꯅ ꯃꯈꯣꯏꯒꯤ ꯃꯊꯛꯇ ꯑꯦꯛꯁꯟ ꯂꯧꯈꯠꯀꯗꯕꯅꯤ ꯍꯥꯏꯅ ꯗꯤꯃꯥꯟ ꯇꯧꯔꯒ ꯑꯩꯈꯣꯏ ꯂꯥꯛꯄꯅꯤ꯫ ꯑꯗꯨꯕꯨ ꯗꯤꯃꯥꯟꯁꯤ, ꯄ꯭ꯔꯖꯥꯒꯤ ꯗꯤꯃꯥꯟꯁꯤꯒꯤ ꯃꯥꯌꯣꯛꯇ ꯄ꯭ꯔꯖꯥꯅ ꯄꯥꯝꯃꯤꯁꯤ ꯑꯩꯈꯣꯏ ꯐꯨꯜꯐꯤꯜ ꯇꯧꯍꯟꯕꯒꯤ ꯃꯍꯨꯠꯇ ꯒꯣꯚꯔꯟꯃꯦꯟꯠ ꯑꯣꯐ ꯏꯟꯗꯤꯌꯥꯅ ꯀꯨꯀꯤ ꯃꯤꯂꯤꯇꯦꯟꯁꯤꯡꯁꯤꯒ ꯑꯩꯈꯣꯏꯒꯤ ꯂꯩꯔꯝꯃꯤꯕ ꯑꯩꯈꯣꯏꯒꯤ ꯁꯨꯁꯤ ꯁꯁꯄꯦꯟ ꯇꯧꯕꯅ ꯃꯌꯥꯝꯅ ꯗꯤꯃꯥꯟ ꯇꯧꯔꯤꯕ ꯁꯨ ꯀꯔꯤꯁꯤ, ꯏꯁꯨꯁꯤ ꯃꯈꯣꯏꯅ ꯁꯁꯄꯦꯟ ꯇꯧꯕꯒꯤ ꯃꯍꯨꯠꯇ ꯑꯦꯛꯁꯇꯦꯟ ꯇꯧꯊꯣꯛꯈ꯭ꯔꯦ꯫ ꯑꯗꯨꯒ ꯑꯦꯛꯁꯇꯦꯟ ꯇꯧꯕ ꯃꯇꯝꯁꯤꯗ ꯀꯨꯀꯤ ꯃꯤꯂꯤꯇꯦꯟꯁꯤꯡꯅ ꯃꯈꯣꯏꯒꯤ ꯄꯥꯏꯔꯤꯕ ꯈꯨꯠꯂꯥꯏꯁꯤꯡ ꯍꯧꯖꯤꯛ ꯃꯈꯣꯏꯅ ꯑꯩꯈꯣꯏꯒꯤ ꯈꯨꯠꯂꯥꯏꯁꯤ ꯂꯤꯃꯤꯇꯦꯠ ꯑꯣꯏꯍꯜꯂꯒ ꯀꯦꯞ ꯈꯔ ꯊꯝꯃꯒ, ꯑꯗꯨ ꯀꯦꯞꯇꯨꯒꯤ ꯑꯩꯈꯣꯏꯒꯤ ꯋꯥꯡꯃꯗ ꯂꯩꯕ ꯈꯨꯠꯂꯥꯏ ꯃꯌꯥꯝꯗꯨ ꯑꯩꯈꯣꯏꯒꯤ ꯃꯅꯥꯛ ꯅꯛꯄ ꯅꯤꯌꯔꯦꯁ ꯑꯦꯟ ꯑꯩꯈꯣꯏꯒꯤ CRPF ꯅꯠꯇ꯭ꯔꯒꯅ BSF ꯀꯦꯝꯗ ꯗꯤꯄꯣꯖꯤꯠ ꯇꯧꯒꯗꯕꯅꯤ, ꯃꯈꯣꯏꯅꯁꯨ ꯇꯧꯒꯦ ꯍꯥꯏꯕꯒꯤ ꯑꯌꯥꯕ ꯄꯤꯔꯦ ꯍꯥꯏꯕꯗꯨ ꯒꯣꯚꯔꯟꯃꯦꯟ ꯑꯣꯐ ꯏꯟꯗꯤꯌꯥꯅ ꯑꯩꯈꯣꯏꯒꯤ ꯃꯅꯤꯄꯨꯔ ꯑꯩꯈꯣꯏꯗ ꯈꯪꯍꯜꯂꯦ꯫ ꯑꯗꯨꯕꯨ ꯇꯁꯦꯡꯅ ꯑꯩꯈꯣꯏꯒꯤ ꯍꯧꯖꯤꯛꯀꯤ ꯁꯨ ꯑꯦꯛꯁꯇꯦꯟ ꯇꯧꯔꯤꯕ ꯀꯩꯁꯤꯗ ꯑꯩꯈꯣꯏꯒꯤ ꯑꯦꯒ꯭ꯔꯤꯃꯦꯟꯁꯤꯗ ꯀꯔꯤ ꯀꯔꯤ ꯄꯣꯏꯟ ꯌꯥꯎꯏ ꯍꯥꯏꯕꯗꯨ ꯄ꯭ꯔꯖꯥꯗ ꯗꯤꯁꯀ꯭ꯂꯣꯁ ꯇꯧꯕ ꯂꯩꯇꯦ꯫ ꯑꯗꯨ ꯍꯤꯔꯝꯁꯤꯗꯁꯨ ꯑꯩꯈꯣꯏꯒꯤ ꯃꯅꯤꯄꯨꯔꯒꯤ ꯂꯣꯛ ꯁꯚꯥꯒꯤ MP doctor Bimol ꯑꯈꯣꯏꯖꯝꯅ ꯄꯥꯔꯂꯤꯌꯥꯃꯦꯟꯗꯁꯨ ꯃꯍꯥꯛꯅ ꯋꯥꯍꯪꯁꯤ ꯍꯪꯈ꯭ꯔꯦ꯫ ꯄꯥꯔꯂꯤꯌꯥꯃꯦꯟꯗ ꯑꯩꯈꯣꯏꯒꯤ ꯍꯣꯝ ꯃꯤꯅꯤꯁꯇꯔꯗ ꯃꯍꯥꯛꯅ ꯋꯥꯍꯪꯁꯤ ꯍꯪꯕꯅꯤ, ꯑꯩꯈꯣꯏꯒꯤ ꯀꯔꯤ ꯁꯨꯗ ꯍꯧꯖꯤꯛ ꯌꯥꯎꯔꯤꯕ, ꯍꯧꯖꯤꯛꯀꯤ ꯁꯨꯒꯤ ꯑꯦꯛꯁꯇꯦꯟꯁꯟ ꯇꯧꯔꯤꯕ ꯑꯦꯒ꯭ꯔꯤꯃꯦꯟꯗꯨꯗ ꯌꯥꯎꯔꯤꯕ ꯄꯣꯏꯟꯁꯤꯡꯁꯤ ꯄ꯭ꯔꯖꯥꯗ ꯗꯤꯁꯀ꯭ꯂꯣꯁ ꯇꯧ ꯍꯥꯏꯗꯨꯅ꯫ ꯁꯤꯒꯤ ꯋꯥꯐꯝꯁꯦ ꯑꯩꯅ ꯃꯃꯥꯡꯒꯤ ꯚꯤꯗꯤꯑꯣꯗꯁꯨ ꯑꯩꯅ ꯄꯟꯖꯈꯤꯕꯅꯤ꯫ ꯁꯤ ꯁꯨꯒꯤ ꯑꯦꯒ꯭ꯔꯤꯃꯦꯟꯁꯤ ꯄ꯭ꯔꯖꯥꯗ ꯗꯤꯁꯀ꯭ꯂꯣꯁ ꯇꯧꯕ ꯀꯔꯤꯒꯤ ꯏꯝꯄꯣꯔꯇꯦꯟ ꯑꯣꯏꯔꯤꯅꯣ ꯍꯥꯏꯕ ꯃꯇꯝꯗ, as a stakeholders in Manipur politics, in Manipuri socio cultural and socio economic condition, Manipur ꯄ꯭ꯔꯖꯥꯁꯤꯡꯁꯤ ꯍꯥꯏꯔꯤꯕ ꯑꯩꯈꯣꯏꯒꯤ ꯀꯨꯀꯤ ꯃꯤꯂꯤꯇꯦꯟꯁꯤꯡꯁꯤꯒꯤ ꯃꯈꯨꯠꯇ ꯑꯁꯨꯛ ꯌꯥꯝꯅ ꯑꯩꯈꯣꯏꯒꯤ ꯑꯋꯥꯕ ꯅꯪꯉꯒ ꯂꯥꯛꯑꯕ, ꯑꯩꯈꯣꯏꯒꯤ ꯃꯤꯑꯣꯏ ꯀꯌꯥ ꯑꯃꯁꯨ ꯍꯥꯠꯈ꯭ꯔꯦ, ꯃꯤꯑꯣꯏ ꯀꯌꯥ ꯑꯃꯁꯨ ꯑꯁꯣꯛ ꯑꯄꯟ ꯅꯪꯍꯟꯈ꯭ꯔꯦ, ꯌꯨꯝ ꯀꯌꯥ ꯑꯃ ꯃꯩ ꯊꯥꯈ꯭ꯔꯦ꯫ ꯑꯗꯨꯒ ꯍꯥꯏꯔꯤꯕꯁꯤꯒꯤ ꯀꯟꯐ꯭ꯂꯤꯛ ꯑꯁꯤꯗ ꯑꯩꯈꯣꯏ ꯆꯍꯤ 3 ꯍꯦꯟꯅ ꯂꯦꯞꯇꯅ ꯆꯠꯊꯔꯛꯏꯕ ꯀꯟꯐ꯭ꯂꯤꯛ ꯑꯁꯤꯗ ꯗꯥꯏꯔꯦꯛꯂꯤ ꯏꯟꯚꯣꯜꯕ ꯇꯧꯕ ꯑꯩꯈꯣꯏꯒꯤ ꯄꯥꯔꯇꯤꯁꯤꯡꯅꯤ, KNF, KNO ꯍꯥꯏꯔꯤꯕꯁꯤꯒꯤ ꯃꯤꯂꯤꯇꯦꯟ ꯑꯣꯔꯒꯅꯥꯏꯖꯦꯁꯟꯁꯤꯡ, ꯍꯧꯖꯤꯛ ꯒꯣꯚꯔꯟꯃꯦꯟ ꯑꯣꯐ ꯏꯟꯗꯤꯌꯥꯒ ꯁꯨ ꯑꯦꯒ꯭ꯔꯤꯃꯦꯟ ꯇꯧꯅꯔꯤꯁꯤꯡꯁꯤ꯫ ꯑꯗꯨ ꯑꯩꯈꯣꯏꯒꯤ ꯃꯅꯤꯄꯨꯔ ꯄ꯭ꯔꯖꯥꯗ ꯑꯩꯈꯣꯏꯒꯤ ꯀꯩꯗꯧꯕꯅꯤꯅ, ꯑꯦꯐꯦꯛ ꯑꯣꯏꯕꯅꯤ, ꯑꯦꯐꯦꯛ ꯇꯧꯍꯟꯕꯅꯤꯅ ꯍꯥꯏ, ꯃꯈꯣꯏꯒ ꯁꯨ ꯑꯦꯛꯁꯇꯦꯟ ꯇꯧꯕ ꯃꯇꯝꯗ ꯄ꯭ꯔꯖꯥ ꯑꯃ ꯑꯣꯏꯅ, as a citizen, as a voter, as a people, ꯑꯩꯈꯣꯏ ꯒꯣꯚꯔꯟꯃꯦꯟ ꯑꯣꯐ ꯏꯟꯗꯤꯌꯥꯅ ꯀꯔꯤ ꯇꯧꯔꯤ ꯍꯥꯏꯕꯗꯨ, ꯀꯔꯤ ꯀꯔꯝꯕ ꯇꯧꯔꯤ, ꯑꯩꯈꯣꯏ ꯃꯅꯤꯄꯨꯔꯒꯤ ꯃꯤꯡꯗ, ꯑꯩꯈꯣꯏꯒꯤ ꯏꯟ ꯑꯋꯥꯔ ꯅꯦꯝ ꯀꯔꯤ ꯀꯔꯝꯕ ꯑꯦꯒ꯭ꯔꯤꯃꯦꯟ ꯇꯧꯔꯤꯅꯣ ꯍꯥꯏꯕꯗꯨ ꯄ꯭ꯔꯖꯥ ꯑꯃ ꯑꯣꯏꯅ ꯄ꯭ꯔꯖꯥ ꯈꯪꯐꯝ ꯊꯣꯛꯏ꯫ ꯑꯗꯨꯅ ꯄ꯭ꯔꯖꯥꯗ ꯗꯤꯁꯀ꯭ꯂꯣꯁ ꯇꯧꯒꯗꯕꯅꯤ꯫ ꯑꯗꯨꯒ ꯃꯈꯣꯏꯒ ꯋꯥꯔꯤ ꯁꯥꯟꯅꯈ꯭ꯔ ꯃꯇꯨꯡꯁꯤꯗ ꯃꯈꯣꯏꯅ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤꯁꯤ ꯑꯩꯈꯣꯏ ꯀꯥꯏꯍꯟꯗꯕꯗ ꯃꯈꯣꯏ ꯌꯥꯔꯦ, ꯃꯅꯤꯄꯨꯔ ꯇꯦꯔꯤꯇꯣꯔꯤꯌꯦꯜ ꯏꯟꯇꯤꯒ꯭ꯔꯤꯇꯤꯗ ꯁꯤꯡꯅꯔꯣꯏ ꯍꯥꯏꯕꯗꯨꯁꯨ ꯃꯈꯣꯏꯅ ꯌꯥꯈ꯭ꯔꯦꯅ ꯍꯥꯏꯔꯤ꯫ ꯑꯗꯨꯕꯨ ꯍꯥꯏꯔꯤꯕ ꯑꯩꯈꯣꯏꯒꯤ ꯋꯥꯍꯩꯁꯦ ꯐꯣꯡꯗꯣꯛꯈ꯭ꯔꯕ, ꯒꯣꯚꯔꯟꯃꯦꯟ ꯑꯣꯐ ꯏꯟꯗꯤꯌꯥꯒꯤ ꯃꯥꯏꯀꯩꯗꯒꯤ ꯐꯣꯡꯗꯣꯛꯈ꯭ꯔꯕ ꯃꯇꯨꯡꯗ ꯃꯈꯣꯏ ꯀꯨꯀꯤꯒꯤ ꯑꯃꯨꯛꯀ ꯃꯈꯣꯏꯒꯤ ꯃꯤꯂꯤꯇꯦꯟ ꯃꯔꯛꯇꯒꯤ ꯑꯃꯨꯛꯀ ꯃꯈꯣꯏ ꯈꯔꯅ ꯑꯃꯨꯛ ꯑꯩꯈꯣꯏ ꯁꯤ ꯍꯥꯏꯔꯤꯕ ꯋꯥꯐꯝꯁꯤ ꯑꯩꯈꯣꯏ ꯒꯣꯚꯔꯟꯃꯦꯟ ꯑꯣꯐ ꯏꯟꯗꯤꯌꯥꯒ ꯌꯥꯅꯈꯤꯕ ꯂꯩꯇꯦ, ꯑꯩꯈꯣꯏ ꯁꯤꯒꯤ ꯋꯥꯐꯝꯁꯤ ꯑꯩꯈꯣꯏ ꯒꯣꯚꯔꯟꯃꯦꯟ ꯑꯣꯐ ꯏꯟꯗꯤꯌꯥꯒ ꯑꯦꯒ꯭ꯔꯤꯃꯦꯟ ꯇꯧꯅꯈꯤꯕꯁꯨ ꯂꯩꯇꯦꯅ ꯀꯨꯀꯤꯒꯤ ꯃꯤꯂꯤꯇꯦꯟ ꯃꯔꯛꯇꯒꯤ ꯑꯃꯨꯛ ꯐꯣꯡꯗꯣꯛꯈꯤꯕ ꯂꯩꯈ꯭ꯔꯦ꯫ ꯑꯗꯣ ꯇꯥꯟꯖꯥꯁꯤꯗ ꯑꯩꯈꯣꯏꯅ ꯄꯟꯕ ꯌꯥꯕꯁꯤ ꯍꯟꯗꯛꯁꯤ ꯑꯩꯈꯣꯏꯒꯤ KNOꯒꯤ, KNOꯔ KNFꯂ ꯃꯈꯣꯏꯒꯤ ꯆꯤꯌꯥꯔꯃꯦꯟꯁꯤ ꯃꯈꯣꯏꯒꯤ ꯃꯤꯂꯤꯇꯔꯤ ꯀꯃꯥꯟꯗꯔ ꯏꯟ ꯆꯤꯐꯇꯨꯅ ꯃꯈꯣꯏꯁꯤ ꯀꯨ ꯇꯧꯔꯒ ꯑꯩꯈꯣꯏꯒꯤ ꯅꯝꯐꯨꯗ ꯂꯧꯊꯣꯛꯈ꯭ꯔ ꯃꯇꯨꯡꯗ, ꯃꯥ ꯂꯧꯊꯣꯛꯏꯁꯤ ꯀꯔꯤꯒꯤꯅꯣ ꯍꯥꯏꯕ ꯃꯇꯝꯗ ꯑꯩꯈꯣꯏꯒꯤ ꯃꯅꯤꯄꯨꯔꯒꯤ ꯂꯩꯔꯤꯕ ꯍꯧꯖꯤꯛ ꯊꯣꯔꯛꯏꯕ ꯏꯁꯨꯁꯤ ꯃꯥꯅ the way how he handle, they are not satisfied. ꯑꯗꯨꯅꯦ, ꯑꯗꯨꯅ ꯃꯔꯝ ꯑꯣꯏꯔꯀꯥꯟꯗ ꯃꯥꯁꯤ ꯂꯧꯊꯣꯛꯈꯤꯕꯅꯤ꯫ ꯃꯥ ꯂꯧꯊꯣꯛꯈ꯭ꯔ ꯃꯇꯨꯡꯗ ꯃꯤꯂꯤꯇꯔꯤ ꯍꯧꯖꯤꯛ ꯀꯃꯥꯟꯗꯔ ꯏꯟ ꯆꯤꯐꯁꯤꯅ ꯑꯩꯈꯣꯏꯒꯤ ꯑꯅꯧꯕ ꯑꯩꯈꯣꯏꯒꯤ ꯄ꯭ꯔꯁꯤꯗꯦꯟ ꯆꯤꯌꯥꯔꯃꯦꯟ ꯑꯣꯏꯔ ꯃꯇꯨꯡꯗ ꯑꯩꯈꯣꯏ ꯒꯣꯚꯔꯟꯃꯦꯟꯠ ꯑꯣꯐ ꯏꯟꯗꯤꯌꯥꯒ ꯁꯤꯒꯤ ꯇꯣꯛꯁꯤ ꯆꯠꯊꯔꯛꯑꯒ ꯁꯤꯒꯤ ꯗꯤꯕꯂꯞꯃꯦꯟꯁꯤ ꯂꯥꯛꯄꯅꯤ꯫ ꯑꯗꯣ ꯑꯗꯨꯒꯤ ꯃꯇꯨꯡꯗꯁꯨ ꯍꯧꯖꯤꯛꯀꯤ ꯑꯩꯈꯣꯏꯒꯤ ꯅꯥꯒꯥꯁꯤꯡꯒ UNCꯒ ꯃꯅꯤꯄꯨꯔ ꯒꯣꯚꯔꯟꯃꯦꯟꯠꯒ ꯑꯩꯈꯣꯏ ꯃꯅꯤꯄꯨꯔ ꯒꯣꯚꯔꯟꯃꯦꯟꯠꯒꯤ ꯑꯩꯈꯣꯏꯒꯤ ꯍꯣꯝ ꯃꯤꯅꯤꯁꯇꯔ ꯒꯣꯕꯤꯟꯗꯥꯁ ꯀꯣꯟꯊꯧꯖꯝꯅ ꯔꯤꯄ꯭ꯔꯖꯦꯟꯠ ꯇꯧꯔꯒ ꯑꯩꯈꯣꯏꯒꯤ MLA ꯔꯥꯙꯦꯁ꯭ꯌꯥꯝꯅꯆꯤꯡꯕ ꯇꯣꯉꯥꯟ ꯇꯣꯉꯥꯟꯕ ꯑꯩꯈꯣꯏꯒꯤ MLA ꯃꯅꯤꯄꯨꯔꯒꯤ ꯑꯩꯈꯣꯏ ꯇꯝꯄꯥꯛꯇꯒꯤ ꯂꯤꯗꯔ ꯃꯌꯥꯝ ꯑꯃ ꯆꯠꯂꯒ, ꯏꯚꯟ ꯑꯩꯈꯣꯏꯒꯤ NPFꯀꯤ ꯑꯩꯈꯣꯏꯒꯤ ꯃꯅꯤꯄꯨꯔꯒꯤ ꯗꯦꯄꯨꯇꯤ CM ꯑꯣꯏꯔꯤꯕ ꯍꯧꯖꯤꯛꯀꯤ ꯅꯨꯄꯥꯗꯨꯁꯨ ꯌꯥꯎꯔꯒ ꯑꯩꯈꯣꯏ ꯁꯤ ꯁꯦꯅꯥꯄꯇꯤꯗ ꯆꯠꯂꯒ ꯑꯩꯈꯣꯏꯒꯤ UNCꯒ ꯋꯥꯔꯤ ꯁꯥꯟꯅꯔꯨꯔꯦ꯫ ꯑꯗꯨꯒ UNCꯒ ꯋꯥꯔꯤ ꯁꯥꯟꯅꯔꯝꯕ ꯃꯇꯝꯁꯤꯗ ꯑꯩꯈꯣꯏꯒꯤ ꯉꯁꯤ ꯐꯥꯎꯕꯒꯤ ꯑꯣꯏꯅꯗꯤ, ꯍꯧꯖꯤꯛ ꯐꯥꯎꯒꯤ ꯑꯣꯏꯅꯗꯤ ꯀꯟꯀ꯭ꯂꯨꯖꯟ ꯑꯃꯠꯇ ꯂꯩꯇꯦ꯫ ꯑꯗꯨ ꯀꯟꯀ꯭ꯂꯨꯖꯟꯁꯤꯗꯤ ꯑꯩꯈꯣꯏ UNCꯅ ꯍꯥꯏꯕꯁꯤ ꯃꯈꯣꯏꯅ ꯇꯥꯜꯂꯤꯕ ꯗꯤꯃꯥꯟꯁꯦ ꯐꯪꯗ꯭ꯔꯤ ꯐꯥꯎꯕ ꯅꯦꯁꯅꯦꯜ ꯍꯥꯏꯋꯦ ꯑꯩꯈꯣꯏꯒꯤ ꯕ꯭ꯂꯣꯀꯦꯠ ꯇꯧꯔꯤꯁꯤ ꯍꯥꯡꯗꯣꯛꯑꯣꯏ꯫ ꯃꯈꯣꯏꯒꯤ ꯗꯤꯃꯥꯟ, ꯃꯈꯣꯏꯒꯤ ꯃꯔꯨ ꯑꯣꯏꯕ ꯗꯤꯃꯥꯟ ꯃꯔꯤꯁꯤ ꯃꯅꯤꯄꯨꯔ ꯒꯣꯚꯔꯟꯃꯦꯟꯠꯅ ꯃꯈꯣꯏꯗ ꯄꯤꯒꯗꯕꯅꯤ꯫ ꯃꯈꯣꯏꯒꯤ ꯗꯤꯃꯥꯟ ꯃꯔꯤꯁꯤꯗ ꯌꯥꯎꯔꯤꯕ ꯃꯣꯁ ꯏꯝꯄꯣꯔꯇꯦꯟ ꯄꯣꯏꯟꯠꯁꯤ ꯑꯅꯤꯁꯤ ꯀꯔꯤꯅꯣ ꯍꯥꯏꯕ ꯃꯇꯝꯗ, ꯑꯩꯈꯣꯏꯒꯤ ꯀꯨꯀꯤ ꯃꯤꯂꯤꯇꯦꯟꯠꯁꯤꯡꯒ ꯂꯩꯅꯔꯤꯕ ꯁꯨ ꯑꯦꯒ꯭ꯔꯤꯃꯦꯟꯠꯁꯤ ꯁꯁꯄꯦꯟ ꯇꯧꯒꯗꯕꯅꯤ, ꯑꯗꯨꯒ ꯀꯨꯀꯤ ꯃꯤꯂꯤꯇꯦꯟꯠ, ꯑꯩꯈꯣꯏ KNO, KNFꯁꯤ ꯑꯩꯈꯣꯏꯒꯤ as a terrorist group declare ꯇꯧꯒꯗꯕꯅꯤ ꯍꯥꯏꯕꯗꯨꯅꯤ꯫ ꯑꯗꯣ ꯍꯧꯖꯤꯛꯇꯤ ꯗꯤꯀ꯭ꯂꯥꯔ ꯇꯧꯕꯗꯤ ꯂꯥꯏꯔꯤ, ꯁꯤꯒꯤ ꯏꯁꯨꯁꯤ ꯑꯩꯈꯣꯏꯒꯤ ꯑꯗꯨꯗ ꯑꯩꯈꯣꯏꯒꯤ ꯃꯅꯤꯄꯨꯔ ꯒꯣꯚꯔꯟꯃꯦꯟꯠꯁꯤꯗ ꯑꯩꯈꯣꯏ ꯃꯦꯗꯤꯌꯥꯅ ꯍꯪꯕ ꯋꯥꯍꯪꯒꯤ ꯄꯥꯎꯈꯨꯝ ꯄꯤꯕꯗ ꯑꯩꯈꯣꯏꯒꯤ ꯒꯣꯕꯤꯟꯗꯥꯁ ꯀꯣꯟꯊꯧꯖꯝꯅ ꯍꯥꯏꯕꯁꯤ ꯑꯩꯈꯣꯏꯒꯤ ꯁꯨꯒꯤ ꯏꯁꯨꯁꯤ, ꯁꯤ ꯑꯩꯈꯣꯏ ꯁ꯭ꯇꯦꯠ ꯁꯕꯖꯦꯛ ꯅꯠꯇꯦ, ꯑꯩꯈꯣꯏꯒꯤ ꯁ꯭ꯇꯦꯠꯀꯤ ꯈꯨꯠꯇ ꯂꯩꯇꯦ, ꯑꯩꯈꯣꯏꯒꯤ ꯄꯋꯥꯔꯒꯤ ꯃꯅꯨꯡꯗ ꯂꯩꯇꯦ꯫ ꯁꯤꯗꯤ ꯒꯣꯚꯔꯟꯃꯦꯟꯠ ꯑꯣꯐ ꯏꯟꯗꯤꯌꯥꯒ ꯇꯧꯅꯕꯅꯤ, ꯒꯣꯚꯔꯟꯃꯦꯟꯠ ꯑꯣꯐ ꯏꯟꯗꯤꯌꯥꯒ ꯁꯥꯟꯅꯕ ꯋꯥꯔꯤꯅꯤ, ꯒꯣꯚꯔꯟꯃꯦꯟꯠ ꯑꯣꯐ ꯏꯟꯗꯤꯌꯥꯒ ꯇꯧꯅꯕ ꯑꯦꯒ꯭ꯔꯤꯃꯦꯟꯠꯅꯤꯅ ꯁꯤꯗꯤ ꯒꯣꯚꯔꯟꯃꯦꯟꯠ ꯑꯣꯐ ꯏꯟꯗꯤꯌꯥꯒꯤ ꯃꯈꯥꯗ ꯂꯩꯁꯦ, ꯑꯩꯈꯣꯏꯅ ꯀꯔꯤꯝ ꯇꯧꯕ ꯉꯝꯗꯦꯅ ꯃꯥꯅ ꯃꯐꯝꯁꯤꯗ ꯐꯣꯡꯗꯣꯛꯈ꯭ꯔꯦ꯫ ꯑꯗꯨꯕꯨ ꯁꯤꯗ ꯑꯩꯈꯣꯏꯒꯤ ꯅꯥꯒꯥꯒꯤ UNCꯅ ꯍꯥꯏꯔꯤꯕꯁꯤ ꯃꯈꯣꯏ ꯗꯤꯃꯥꯟ ꯇꯥꯜꯂꯤꯕ ꯗꯤꯃꯥꯟ ꯃꯔꯤꯁꯤ ꯄꯤꯗ꯭ꯔꯤ ꯐꯥꯎꯕꯗꯤ ꯃꯈꯣꯏ ꯅꯦꯁꯅꯦꯜ ꯍꯥꯏꯋꯦꯁꯤ ꯍꯥꯡꯗꯣꯛꯑꯣꯏ, ꯕ꯭ꯂꯣꯀꯦꯠ ꯍꯥꯡꯗꯣꯛꯑꯣꯏ ꯍꯥꯏꯕꯗꯨꯅꯤ꯫ ꯑꯗꯨꯒ ꯁꯤꯒꯤ ꯕ꯭ꯂꯣꯀꯦꯠꯁꯤ ꯍꯥꯡꯗꯣꯛꯇ꯭ꯔꯤ ꯐꯥꯎꯕꯗꯤ ꯑꯩꯈꯣꯏꯒꯤ ꯀꯨꯀꯤꯅꯁꯨ ꯃꯈꯣꯏꯒꯤ ꯀꯥꯎꯟꯇꯔ ꯕ꯭ꯂꯣꯀꯦꯠꯁꯦ ꯑꯗꯨꯝ ꯇꯧꯔꯒ ꯂꯩꯈꯤꯗꯧꯕ ꯃꯥꯜꯂꯤ꯫ ꯑꯗꯨꯕꯨ ꯃꯌꯥꯝꯗ ꯍꯧꯖꯤꯛ ꯍꯥꯟꯅ ꯂꯩꯔꯝꯃꯤꯕ ꯀꯟꯗꯤꯁꯟ, ꯍꯧꯖꯤꯛꯀꯤ ꯆꯍꯤ ꯑꯩꯈꯣꯏꯅ 3 ꯂꯩꯔꯝꯃꯤꯕ ꯀꯟꯗꯤꯁꯟꯗꯨꯗꯒꯤꯗꯤ ꯍꯧꯖꯤꯛ ꯈꯔ ꯐꯒꯠꯂꯛꯄ ꯌꯥꯕꯒꯤ ꯃꯑꯣꯡ ꯑꯃꯗꯤ ꯑꯩꯈꯣꯏꯅ ꯎꯔꯦ꯫ ꯋꯥꯔꯤꯁꯦ ꯍꯧꯖꯤꯛꯀꯤ ꯀꯨꯀꯤꯁꯤꯡꯒ ꯋꯥꯔꯤ ꯁꯥꯟꯅꯔꯛꯄ, ꯑꯩꯈꯣꯏꯒꯤ ꯃꯈꯣꯏꯅ ꯑꯩꯈꯣꯏ ꯇꯦꯔꯤꯇꯣꯔꯤꯌꯦꯜ ꯏꯟꯇꯤꯒ꯭ꯔꯤꯇꯤ ꯀꯥꯏꯍꯜꯂꯣꯏꯅ ꯃꯈꯣꯏꯅ ꯃꯆꯤꯟꯅ ꯐꯣꯡꯗꯣꯛꯄ, ꯑꯗꯨ ꯃꯈꯣꯏ ꯈꯔꯅ ꯐꯣꯡꯗꯣꯛꯇꯦ ꯍꯥꯏꯔꯒꯁꯨ ꯒꯣꯚꯔꯟꯃꯦꯟꯠ ꯑꯣꯐ ꯏꯟꯗꯤꯌꯥꯒꯤ ꯃꯥꯏꯀꯩꯗꯒꯤ ꯐꯣꯡꯗꯣꯛꯑꯦꯅ ꯍꯥꯏꯔꯦ꯫ ꯑꯗꯣ ꯄ꯭ꯔꯖꯥꯗ ꯍꯧꯖꯤꯛ ꯆꯞ ꯆꯥꯕꯗꯨ ꯀꯔꯤꯅꯣ ꯍꯥꯏꯕꯁꯦ ꯑꯩꯈꯣꯏꯅ ꯑꯦꯒ꯭ꯔꯤꯃꯦꯟꯗꯨ, ꯃꯈꯣꯏꯅ ꯁꯥꯏꯟ ꯇꯧꯅꯈꯤꯕ ꯑꯦꯒ꯭ꯔꯤꯃꯦꯟꯗꯨ ꯄ꯭ꯔꯖꯥꯁꯤꯡꯅ ꯆꯞ ꯆꯥꯅ ꯎꯗ꯭ꯔꯤ ꯐꯥꯎꯕꯗꯤ ꯑꯩꯈꯣꯏ ꯍꯥꯏꯕ ꯉꯝꯃꯣꯏ, ꯗꯤꯁꯥꯏꯠ ꯇꯧꯕꯁꯨ ꯉꯝꯃꯣꯏ꯫ ꯑꯗꯨꯕꯨ ꯑꯩꯈꯣꯏ ꯍꯧꯖꯤꯛꯁꯤ ꯑꯁꯥ ꯇꯧꯕ ꯅꯠꯇꯅ, ꯑꯩꯈꯣꯏ ꯍꯣꯞ ꯇꯧꯕ ꯅꯠꯇꯅ ꯑꯩꯈꯣꯏ ꯍꯧꯖꯤꯛꯇꯤ ꯎꯄꯥꯏ ꯂꯩꯇꯦ꯫ ꯑꯗꯨ ꯆꯞ ꯆꯥꯅ ꯑꯩꯈꯣꯏꯅ ꯍꯥꯏꯔꯤꯕ ꯆꯦ, ꯑꯩꯈꯣꯏꯒꯤ ꯋꯥꯏꯠ ꯄꯦꯄꯔꯗꯨ ꯎꯗ꯭ꯔꯤ ꯐꯥꯎꯕꯗꯤ꯫ ꯑꯗꯨꯅ ꯃꯅꯤꯄꯨꯔꯒꯤꯗꯃꯛꯇ, ꯃꯅꯤꯄꯨꯔ ꯐ꯭ꯌꯨꯆꯔꯒꯤꯗꯃꯛꯇ ꯑꯩꯈꯣꯏ ꯑꯁꯥ ꯆꯥꯎꯕꯗꯨ ꯑꯃ, ꯑꯩꯈꯣꯏ ꯑꯁꯥ ꯆꯥꯎꯕ ꯑꯃ ꯆꯪꯉꯤ꯫ ꯑꯗꯨꯒ ꯑꯩꯈꯣꯏꯒꯤ ꯃꯅꯤꯄꯨꯔꯒꯤ ꯍꯧꯖꯤꯛꯀꯤ ꯒꯣꯚꯔꯟꯃꯦꯟꯠꯒꯤ ꯑꯩꯈꯣꯏꯒꯤ ꯃꯥꯏꯀꯩꯗꯒꯤꯁꯨ ꯑꯩꯈꯣꯏꯒꯤ ꯅꯦꯁꯅꯦꯜ ꯍꯥꯏꯋꯦꯁꯤꯡꯁꯤꯗ ꯁꯦꯀ꯭ꯌꯨꯔꯤꯇꯤ ꯌꯥꯎꯒꯦ ꯌꯥꯎꯔꯣꯏ ꯇꯣꯛꯎ, ꯑꯩꯈꯣꯏ ꯂꯦꯞꯇꯅ ꯑꯩꯈꯣꯏꯒꯤ ꯑꯋꯥꯠꯄ ꯂꯩꯇꯅ ꯑꯩꯈꯣꯏꯒꯤ ꯄꯣꯠ ꯆꯩꯁꯤꯡ, ꯏꯁꯦꯟꯁꯤꯌꯦꯜ ꯀꯃꯣꯗꯤꯇꯤꯁꯁꯤꯡ ꯑꯩꯈꯣꯏ ꯄꯨꯁꯤꯟꯕ ꯍꯧꯔꯒꯅꯤ ꯍꯥꯏꯕꯒꯤ ꯋꯥꯐꯝꯁꯤ ꯐꯣꯡꯗꯣꯛꯈ꯭ꯔꯦ꯫ ꯑꯗꯨ ꯇꯁꯦꯡꯅ ꯃꯈꯣꯏꯅ ꯍꯧꯖꯤꯛ ꯃꯆꯤꯟꯅ ꯍꯧꯖꯤꯛꯀꯤ ꯑꯔꯦꯞꯄ, ꯑꯩꯈꯣꯏꯒꯤ ꯑꯋꯥꯠꯄ ꯂꯩꯇꯅ, ꯑꯔꯦꯞꯄ ꯅꯥꯏꯗꯅ ꯑꯩꯈꯣꯏꯒꯤ ꯄꯣꯠ ꯆꯩꯁꯤꯡ ꯑꯩꯈꯣꯏꯒꯤ ꯅꯦꯁꯅꯦꯜ ꯍꯥꯏꯋꯦꯁꯤ ꯐꯥꯎꯔꯒ ꯄꯨꯁꯤꯜꯂꯛꯀꯅꯤ ꯍꯥꯏꯕꯁꯤ ꯇꯁꯦꯡꯅ ꯃꯈꯣꯏ ꯄꯨꯁꯤꯜꯂꯛꯄ ꯉꯝꯃꯗ꯭ꯔꯥ ꯍꯥꯏꯕꯗꯨꯗꯤ ꯍꯧꯖꯤꯛꯁꯨ ꯑꯗꯨꯝ still a big question꯫ ꯑꯗꯨ ꯀꯩꯒꯤꯅꯣ ꯍꯥꯏꯕ ꯃꯇꯝꯗ ꯁꯤ ꯑꯩꯈꯣꯏꯅ ꯆꯍꯤ 3ꯁꯤ ꯄꯨꯁꯤꯟꯕ ꯉꯝꯗꯅ ꯂꯥꯛꯑꯕꯅꯤ꯫ ꯑꯩꯈꯣꯏꯒꯤ ꯅꯦꯁꯅꯦꯜ ꯍꯥꯏꯋꯦꯁꯤ ꯀꯩꯁꯨ ꯌꯥꯝꯅ ꯁꯥꯡꯕ ꯄꯔꯤꯡꯁꯨ ꯅꯠꯇꯦ꯫ ꯏꯝꯐꯥꯜꯗꯩꯅ ꯃꯥꯎ ꯐꯥꯎꯕꯁꯤ ꯑꯜꯃꯣꯁ ꯑꯣꯟꯂꯤ ꯀꯤꯂꯣꯃꯤꯇꯔ 100 ꯃꯨꯛꯇꯅꯦꯕ꯫ ꯍꯥꯏꯔꯤꯕ ꯌꯥꯝꯅ ꯁꯥꯡꯕꯁꯨ ꯅꯠꯇꯦ꯫ ꯍꯥꯏꯔꯤꯕꯁꯤꯡꯁꯦ ꯑꯩꯈꯣꯏꯅ ꯒꯣꯚꯔꯟꯃꯦꯟꯠ ꯑꯣꯐ ꯏꯟꯗꯤꯌꯥꯅ will ꯂꯩꯅ ꯇꯧꯒꯦ ꯌꯥꯎꯅ ꯇꯧꯕ ꯇꯥꯔꯒꯗꯤ ꯑꯩꯈꯣꯏ ꯃꯅꯤꯄꯨꯔꯗ ꯍꯧꯖꯤꯛ ꯁꯤꯐꯥꯏ ꯃꯌꯥꯝ ꯑꯃ ꯂꯩꯀꯣ꯫ ꯑꯩꯈꯣꯏꯒꯤ ꯁ꯭ꯇꯦꯠ ꯐꯣꯔꯁ ꯂꯩ, IRB ꯂꯩ, MR ꯂꯩ, ꯃꯅꯤꯄꯨꯔ ꯄꯨꯂꯤꯁ ꯂꯩ꯫ ꯍꯥꯏꯔꯤꯕꯁꯤꯡꯁꯤ ꯑꯩꯈꯣꯏꯒꯤ ꯅꯦꯁꯅꯦꯜ ꯍꯥꯏꯋꯦꯁꯤꯡꯁꯤ ꯑꯩꯈꯣꯏꯒꯤ ꯃꯤꯇꯔ 100 ꯅꯠꯇ꯭ꯔꯒ ꯃꯤꯇꯔ 50 50 ꯂꯦꯞꯄꯗꯁꯨ ꯑꯩꯈꯣꯏꯒꯤ ꯂꯩꯔꯤꯕ ꯃꯌꯥꯝꯁꯦ ꯑꯩꯈꯣꯏꯒꯤ ꯅꯦꯁꯅꯦꯜ ꯍꯥꯏꯋꯦꯁꯤꯡꯁꯤꯗ ꯂꯦꯞꯍꯟꯕ ꯃꯇꯝꯗꯅꯦ, ꯑꯩꯈꯣꯏꯒꯤ ꯑꯗꯨꯝ ꯄꯣꯠ ꯆꯩꯁꯤ ꯂꯦꯞꯇꯅ ꯄꯨꯁꯤꯜꯂꯛꯄ ꯌꯥꯒꯅꯤ꯫ ꯑꯗꯨꯒ ꯑꯩꯈꯣꯏꯒꯤ ꯁ꯭ꯇꯦꯠ ꯐꯣꯔꯁ ꯅꯠꯇꯅ ꯁꯦꯟꯇ꯭ꯔꯦꯜ ꯐꯣꯔꯁ ꯃꯌꯥꯝ ꯑꯃꯁꯨ ꯂꯩꯔꯤ, CRPF ꯂꯩꯔꯤ, BSF ꯂꯩꯔꯤ, ꯑꯗꯨꯒ ꯑꯁꯥꯝ ꯔꯥꯏꯐꯜꯁ ꯂꯩꯔꯤ, ꯏꯟꯗꯤꯌꯟ ꯑꯥꯔꯃꯤ ꯂꯩꯔꯤꯀꯣ, ꯂꯩꯔꯤ, ꯑꯗꯨꯒ ꯔꯥꯐ ꯂꯩꯔꯤ꯫ ꯍꯥꯏꯔꯤꯕ ꯃꯌꯥꯝꯁꯤ ꯃꯈꯣꯏꯒꯤ ꯍꯦꯜꯞ ꯂꯧꯔꯒ ꯒꯣꯚꯔꯟꯃꯦꯟꯠ ꯑꯣꯐ ꯃꯅꯤꯄꯨꯔꯅ ꯇꯧꯒꯦ ꯌꯥꯎꯅ ꯇꯧꯕ ꯃꯇꯝꯗ ꯑꯩꯈꯣꯏꯅ ꯇꯧꯕ ꯉꯝꯗꯕ ꯀꯩꯁꯨ ꯂꯩꯇꯦ꯫ ꯃꯃꯥꯡꯗ ꯑꯩꯈꯣꯏꯅ ꯁꯤꯒꯤ ꯇꯧꯕ, ꯁ꯭ꯇꯦꯠ ꯒꯣꯚꯔꯟꯃꯦꯟꯠꯅ ꯇꯧꯒꯦ ꯌꯥꯎꯅ ꯇꯧꯕ ꯃꯇꯝꯗ ꯇꯧꯕ ꯉꯝꯕꯁꯦ ꯑꯩꯈꯣꯏꯅ ꯃꯃꯥꯡꯗ ꯎꯈ꯭ꯔꯦ꯫ ꯃꯃꯥꯡꯒꯤ ꯆꯍꯤ 15 ꯏꯕꯣꯕꯤꯅ ꯄꯥꯜꯂꯤꯉꯩ ꯃꯇꯝꯗ ꯑꯩꯈꯣꯏꯒꯤ NSCN-IMꯒꯤ ꯑꯩꯈꯣꯏꯒꯤ TS ꯃꯨꯏꯕ ꯑꯁꯤ ꯃꯅꯤꯄꯨꯔꯗ ꯆꯪꯉꯛꯀꯦꯅ ꯇꯧꯔꯝꯃꯦ꯫ ꯑꯗꯨꯒꯤ ꯃꯇꯝꯁꯤꯗ ꯏꯕꯣꯕꯤꯅ ꯑꯩꯈꯣꯏ ꯃꯅꯤꯄꯨꯔ ꯒꯣꯚꯔꯟꯃꯦꯟꯠꯀꯤ ꯃꯥꯏꯀꯩꯗꯒꯤ ꯌꯥꯝ ꯀꯟꯅ ꯑꯣꯄꯣꯖ ꯇꯧꯈꯤ꯫ ꯃꯅꯤꯄꯨꯔ ꯒꯣꯚꯔꯟꯃꯦꯟꯠꯅ ꯃꯥꯁꯤ ꯆꯪꯍꯟꯕ ꯌꯥꯔꯣꯏ, ꯀꯔꯤꯒꯨꯝꯕ ꯃꯥꯁꯤ ꯃꯅꯤꯄꯨꯔꯗ ꯆꯪꯉꯛꯄ ꯃꯇꯝꯗ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤꯗ ꯀꯥꯏꯔꯛꯄ ꯌꯥꯏ, ꯃꯅꯤꯄꯨꯔꯗ ꯑꯁꯣꯏꯕ ꯑꯁꯣꯛꯄ ꯂꯥꯛꯄ ꯌꯥꯏ, ꯃꯅꯤꯄꯨꯔ ꯄꯣꯂꯤꯇꯤꯛꯁꯇ, ꯃꯅꯤꯄꯨꯔ ꯗꯥꯏꯅꯥꯃꯤꯛꯁꯇ꯫ ꯑꯗꯨꯅ ꯃꯥꯁꯤ ꯆꯪꯍꯟꯕ ꯌꯥꯔꯣꯏꯅ ꯃꯥꯅ ꯒꯣꯚꯔꯟꯃꯦꯟꯠ ꯑꯣꯐ ꯏꯟꯗꯤꯌꯥꯗ ꯌꯥꯝ ꯀꯟꯅ ꯑꯣꯄꯣꯖ ꯇꯧꯏ꯫ ꯃꯇꯝꯗꯨꯗꯁꯨ ꯑꯩꯈꯣꯏꯒꯤ ꯗꯦꯜꯂꯤꯗ ꯑꯩꯈꯣꯏꯒꯤ ꯌꯨꯅꯤꯌꯟ ꯒꯚꯔꯟꯃꯦꯟꯠꯁꯤꯗ ꯂꯩꯔꯤꯁꯤ UPA government, Congress ꯂꯦꯗ ꯒꯚꯔꯟꯃꯦꯟꯠꯅꯤ꯫ ꯑꯗꯣ ꯃꯇꯝꯗꯨꯒꯤ ꯑꯩꯈꯣꯏꯒꯤ home minister, union home minister P ꯆꯤꯗꯝꯕꯔꯝꯁꯤꯅ ꯑꯩꯈꯣꯏꯒꯤ ꯏꯕꯣꯕꯤꯁꯤꯗꯁꯨ ꯀꯟꯅ ꯑꯣꯔꯗꯔ ꯐꯥꯎ ꯇꯧꯔꯛꯈꯤ, ꯃꯉꯣꯟꯗ ꯀꯤꯍꯜꯂꯛꯄꯅꯤ ꯈꯪꯗꯦ, ꯃꯉꯣꯟꯗ ꯑꯩꯈꯣꯏꯒꯤ ꯆꯩꯔꯛꯄꯅꯤ ꯈꯪꯗꯦ ꯇꯧꯏ꯫ ꯑꯗꯨ ꯃꯇꯝꯗꯨꯗ ꯑꯩꯈꯣꯏꯒꯤ ꯏꯕꯣꯕꯤꯅ, ꯑꯩꯈꯣꯏꯒꯤ ꯏꯕꯣꯕꯤ ꯑꯩꯅ ꯊꯥꯒꯠꯄ ꯊꯥꯒꯠꯇꯕꯒꯤ ꯋꯥꯐꯝ ꯅꯠꯇꯦ, ꯁꯤ ꯃꯇꯝꯗꯨꯗ ꯊꯣꯛꯈꯤꯕ ꯊꯧꯗꯣꯛꯇꯣ ꯑꯩꯅ ꯃꯌꯥꯝꯗ ꯄꯥꯎꯗꯝꯖꯕꯅꯤ꯫ ꯏꯕꯣꯕꯤꯅ ꯌꯥꯝ ꯀꯟꯅ ꯃꯇꯝꯗꯨꯗ ꯑꯣꯄꯣꯖ ꯇꯧꯗꯨꯅ ꯃꯅꯤꯄꯨꯔꯗ ꯂꯩꯔꯤꯕ ꯁꯤꯐꯥꯏ ꯃꯌꯥꯝꯁꯤ, MR IRB ꯄꯨꯝꯕꯁꯤ ꯏꯝꯐꯥꯜꯁꯤꯗꯩꯅ ꯑꯩꯈꯣꯏꯒꯤ ꯖꯦꯁꯥꯕꯤ ꯐꯥꯎꯒꯤ ꯂꯝꯕꯤ ꯄꯔꯤꯡꯁꯤꯗ ꯍꯦꯛꯇ ꯀ꯭ꯌꯨꯗ ꯂꯦꯡꯍꯟꯗꯅ ꯅꯥꯒꯥꯁꯤ ꯃꯥꯎ, ꯏꯝꯐꯥꯜꯒꯤ ꯃꯥꯎ ꯒꯦꯠꯇ ꯑꯩꯈꯣꯏꯒꯤ ꯃꯥꯎ ꯒꯦꯠ ꯐꯥꯎꯕ ꯑꯩꯈꯣꯏꯒꯤ ꯄꯨꯂꯤꯁ ꯀꯃꯥꯟꯗꯣꯅꯤ ꯈꯪꯗꯦ, IRBꯅꯤ ꯈꯪꯗꯦ, ꯑꯩꯈꯣꯏꯒꯤ ꯂꯝꯕꯤ ꯑꯅꯤꯁꯦ ꯑꯩꯈꯣꯏ ꯖꯦꯁꯥꯃꯤ ꯃꯥꯎ ꯁꯤꯒ ꯃꯅꯤꯄꯨꯔꯒ ꯐꯥꯎꯖꯤꯜꯂꯛꯄ ꯑꯦꯔꯤꯌꯥꯁꯤꯗ ꯑꯩꯈꯣꯏ ꯍꯦꯛ ꯊꯠꯂꯒ ꯑꯩꯈꯣꯏꯒꯤ ꯃꯨꯏꯕꯁꯤ ꯅꯝꯐꯨꯗ ꯆꯪꯍꯟꯈꯤꯗꯦꯀꯣ꯫ ꯑꯗꯨ ꯆꯪꯍꯟꯈꯤꯗ꯭ꯔ ꯃꯇꯨꯡꯗ ꯍꯟꯗꯛꯁꯤ ꯏꯀꯨꯏ ꯀꯨꯏꯗꯅ ꯃꯨꯏꯕ ꯑꯩꯈꯣꯏꯒꯤ ꯃꯥꯒꯤ ꯄꯣꯛꯅꯐꯝ ꯂꯝꯗꯝꯗ ꯂꯥꯛꯑꯦ꯫ ꯌꯦꯁ, ꯃꯥ ꯃꯅꯤꯄꯨꯔꯗ ꯄꯣꯛꯄꯅꯤ, ꯎꯈ꯭ꯔꯨꯜꯗ ꯄꯣꯛꯄꯅꯤ, ꯑꯗꯣ ꯃꯥꯒꯤ ꯄꯣꯛꯅꯐꯝ ꯂꯝꯗꯝꯁꯤ ꯃꯥ ꯚꯤꯖꯤꯠ ꯇꯧꯕꯒꯤ ꯃꯥꯒꯤ ꯔꯥꯏꯠ ꯂꯩ꯫ ꯑꯗꯨ ꯇꯧꯕꯇꯕꯨ ꯃꯥꯅ ꯚꯤꯖꯤꯠ ꯇꯧꯕ ꯃꯇꯝꯁꯤꯗ ꯃꯥ ꯄꯤꯁꯐꯨꯜ ꯑꯣꯏꯅ ꯃꯥ ꯚꯤꯖꯤꯠ ꯇꯧꯕ ꯀꯔꯤꯝ ꯀꯥꯏꯗꯦ꯫ ꯑꯗꯨ ꯇꯧꯕꯇꯕꯨ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯁꯣꯛꯀꯗꯕ ꯋꯥꯐꯝ, ꯃꯥ ꯍꯧꯖꯤꯛꯀꯤ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯁꯣꯛꯀꯗꯕ ꯋꯥꯐꯝ ꯑꯁꯤ ꯀꯔꯤꯅꯣ ꯍꯥꯏꯕ ꯃꯇꯝꯗ ꯃꯈꯣꯏꯒꯤ ꯃꯪꯉꯤꯕ ꯃꯪꯂꯥꯟ, ꯑꯩꯈꯣꯏꯒꯤ ꯒ꯭ꯔꯦꯇꯔ ꯅꯥꯒꯥꯂꯦꯟ ꯁꯦꯝꯕꯒꯤ ꯅꯥꯒꯥ ꯏꯟꯍꯦꯕꯤꯇꯦꯗ ꯑꯦꯔꯤꯌꯥꯁꯤꯡ ꯄꯨꯟꯁꯤꯜꯂꯒ ꯑꯄꯨꯟꯕ ꯑꯆꯧꯕ ꯑꯩꯈꯣꯏ ꯒ꯭ꯔꯦꯇꯔ ꯅꯥꯒꯥꯂꯦꯟ ꯁꯦꯝꯕꯒꯤ ꯋꯥꯐꯝꯁꯤ, ꯁꯤ ꯃꯥꯅ ꯑꯗꯨꯝ ꯑꯩꯈꯣꯏꯒꯤ ꯅꯥꯒꯥꯂꯦꯟ, ꯑꯩꯈꯣꯏꯒꯤ ꯎꯈ꯭ꯔꯨꯜꯗ ꯂꯥꯛꯑꯒꯁꯨ ꯃꯅꯤꯄꯨꯔꯒꯤ ꯇꯦꯔꯤꯇꯣꯔꯤ ꯃꯅꯨꯡꯗ ꯆꯪꯁꯤꯜꯂꯛꯑꯒ ꯁꯤ ꯋꯥꯐꯝꯁꯤ ꯐꯣꯡꯗꯣꯛꯄ ꯇꯥꯔꯒꯗꯤ ꯁꯤ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤꯗ ꯁꯣꯛꯄ ꯋꯥꯐꯝ ꯑꯣꯏꯕꯅꯤꯅ ꯑꯗꯨꯒꯤ ꯋꯥꯐꯝꯁꯤ ꯑꯩꯈꯣꯏ ꯃꯅꯤꯄꯨꯔꯒꯤ ꯂꯩꯍꯥꯎ, ꯃꯅꯤꯄꯨꯔꯒꯤ ꯁꯣꯏꯜ ꯃꯅꯨꯡꯗꯗꯤ ꯐꯣꯡꯗꯣꯛꯄ ꯌꯥꯔꯣꯏ ꯍꯥꯏꯕꯗꯨꯅꯤ꯫ ꯑꯗꯨꯅ ꯍꯧꯖꯤꯛꯁꯤ ꯍꯟꯗꯛ ꯆꯪꯉꯛꯑꯝꯃꯦ, ꯂꯥꯛꯑꯝꯃꯦ, ꯃꯥꯁꯤ ꯂꯥꯛꯑꯝ ꯃꯇꯨꯡꯗ ꯍꯧꯖꯤꯛ ꯍꯧꯖꯤꯛꯄꯨꯗꯤ ꯃꯥ ꯗꯤꯃꯥꯄꯨꯔꯗ ꯂꯩ꯫ ꯉꯔꯥꯡꯁꯤ ꯑꯩꯈꯣꯏꯒꯤ ꯃꯅꯤꯄꯨꯔꯒꯤ ꯑꯃꯗꯤ ꯑꯩꯈꯣꯏꯒꯤ ꯅꯥꯒꯥꯂꯦꯟꯒꯤ ꯉꯔꯥꯡꯁꯤ ꯏꯟꯗꯤꯄꯦꯟꯗꯦꯟ ꯗꯦꯅꯤ꯫ ꯃꯅꯤꯄꯨꯔꯒꯤ ꯅꯤꯡꯈꯥ ꯇꯝꯈꯤꯕꯁꯤ ꯑꯩꯈꯣꯏ ꯏꯟꯗꯤꯌꯥꯗꯒꯤ ꯅꯣꯡꯃ ꯍꯥꯜꯂꯒ ꯅꯤꯡꯈꯥ ꯇꯝꯕꯅꯤ, 14 ꯑꯥꯒꯁ, 1947ꯗ꯫ ꯑꯗꯨ ꯅꯤꯡꯈꯥ ꯇꯝꯕꯁꯤꯗ ꯑꯩꯈꯣꯏꯒꯤ ꯃꯃꯥꯡ ꯉꯔꯥꯡꯁꯤ ꯑꯩꯈꯣꯏꯒꯤ ꯃꯅꯤꯄꯨꯔꯒꯤꯗ ꯑꯩꯈꯣꯏꯒꯤ ꯑꯊꯧꯕꯁꯤꯡ, ꯊꯪꯒꯥꯜ ꯖꯦꯅꯔꯦꯜ, ꯑꯩꯈꯣꯏꯒꯤ ꯇꯤꯀꯦꯟꯗ꯭ꯔꯖꯤꯠꯅꯆꯤꯡꯕ ꯑꯊꯧꯕꯁꯤꯡꯗ ꯑꯩꯈꯣꯏ ꯍꯩꯀꯠ ꯂꯩꯀꯠ ꯇꯝꯕꯒꯤ ꯊꯕꯛꯁꯤ ꯑꯩꯈꯣꯏ ꯃꯅꯤꯄꯨꯔꯗ ꯃꯃꯥꯡ ꯆꯠꯊꯈ꯭ꯔꯦ꯫ ꯑꯗꯨꯒ ꯑꯩꯈꯣꯏꯒꯤ 13 ꯑꯥꯒꯁꯁꯤꯅ ꯑꯩꯈꯣꯏ ꯃꯅꯤꯄꯨꯔꯒꯤ ꯄꯦꯇ꯭ꯔꯤꯌꯣꯠꯁ ꯗꯦ ꯑꯣꯏꯒꯅꯤ꯫ ꯑꯩꯈꯣꯏꯒꯤ ꯄꯦꯇ꯭ꯔꯤꯌꯣꯠꯁ ꯗꯦ ꯑꯩꯈꯣꯏꯒꯤ ꯃꯅꯤꯄꯨꯔꯒꯤꯗꯃꯛꯇ, ꯏꯃꯥ ꯂꯩꯕꯥꯛꯀꯤꯗꯃꯛꯇ ꯑꯩꯈꯣꯏꯒꯤ ꯊꯋꯥꯏ ꯊꯥꯗꯣꯛꯈꯤꯕ, ꯕ꯭ꯔꯤꯇꯤꯁꯀ ꯂꯥꯟꯊꯦꯡꯅꯕ ꯃꯇꯝꯗ ꯑꯩꯈꯣꯏ ꯊꯋꯥꯏ ꯊꯥꯗꯣꯛꯈꯤꯕ ꯑꯊꯧꯕꯁꯤꯡ ꯑꯗꯨꯒꯤ ꯃꯐꯝꯗ ꯑꯩꯈꯣꯏꯒꯤ ꯁ꯭ꯔꯙꯥꯟꯖꯂꯤ ꯀꯠꯇꯅ, ꯍꯩꯀꯠ ꯂꯩꯀꯠ ꯀꯠꯇꯅ ꯑꯩꯈꯣꯏ 13 ꯑꯥꯒꯁꯁꯤꯁꯨ ꯇꯧꯈ꯭ꯔꯦ꯫ ꯑꯗꯨꯒ ꯉꯔꯥꯡꯒꯤ 14 ꯑꯥꯒꯁꯁꯤꯁꯨ ꯃꯅꯤꯄꯨꯔꯒꯤ ꯏꯟꯗꯤꯄꯦꯟꯗꯦꯟꯁ ꯗꯦ ꯑꯣꯏꯕꯅꯤ꯫ ꯑꯦꯟ ꯑꯗꯨꯒ ꯑꯩꯒꯤ ꯃꯔꯝ ꯑꯁꯤꯅ ꯑꯩꯒꯤ ꯚꯤꯗꯤꯑꯣꯁꯤꯒꯤ ꯂꯥꯏꯚꯁꯤꯒꯤ ꯈꯨꯗꯣꯡꯆꯥꯕ ꯂꯧꯔꯒ ꯑꯩ ꯃꯅꯤꯄꯨꯔꯗ ꯍꯦꯄꯤ ꯏꯟꯗꯤꯄꯦꯟꯗꯦꯟꯁ ꯗꯦ ꯍꯥꯏꯖꯔꯤ꯫ ꯉꯁꯤꯁꯤ ꯑꯩꯈꯣꯏꯒꯤ ꯃꯅꯤꯄꯨꯔꯒꯤ ꯏꯟꯗꯤꯄꯦꯟꯗꯦꯟꯁ ꯗꯦꯅꯤ꯫ Happy Independence Day. ꯑꯗꯨꯒ ꯃꯊꯪꯒꯤ ꯑꯩꯈꯣꯏꯒꯤ ꯃꯊꯪꯗ ꯑꯩꯅ ꯈꯟꯅꯒꯗꯕ ꯂꯧꯈꯠꯂꯤꯕ ꯑꯩꯈꯣꯏꯒꯤ ꯇꯣꯄꯤꯛꯁꯤ ꯀꯨꯀꯤ ꯃꯤꯂꯤꯇꯦꯟꯠꯅ ꯍꯜꯂꯒ ꯍꯧꯖꯤꯛꯁꯤ ꯁꯨ ꯑꯦꯛꯁꯇꯦꯟ ꯇꯧꯈꯤꯕꯒ ꯑꯃꯨꯛ ꯑꯅꯧꯕ ꯑꯦꯇꯦꯛ ꯑꯃ ꯆꯠꯊꯔꯛꯀꯦ꯫ ꯑꯅꯧꯕ ꯑꯦꯇꯦꯛ ꯑꯃ ꯆꯠꯊꯔꯛꯑꯦ꯫ ꯑꯅꯧꯕ ꯆꯠꯊꯔꯛꯏꯕ ꯑꯦꯇꯦꯛꯁꯤꯗ ꯑꯩꯈꯣꯏꯒꯤ ꯅꯥꯒꯥ ꯏꯆꯤꯟ ꯏꯅꯥꯎ ꯑꯅꯤ ꯁꯣꯛꯑꯦ ꯍꯥꯏꯕꯒꯤ ꯄꯥꯎꯗꯤ ꯇꯥꯔꯦ, ꯁꯤꯔꯦ ꯍꯥꯏꯕꯒꯤ ꯄꯥꯎꯗꯤ ꯍꯧꯖꯤꯛ ꯐꯥꯎꯕꯒꯤ ꯑꯣꯏꯅꯗꯤ ꯐꯪꯗ꯭ꯔꯤ꯫ ꯑꯗꯣ ꯁꯤꯒꯤ ꯊꯧꯗꯣꯛꯁꯤꯗꯤ ꯊꯣꯛꯍꯟꯕꯤꯗꯕꯁꯨ ꯑꯣꯏꯁꯅꯨ꯫ ꯑꯗꯣ ꯑꯅꯤꯁꯦ ꯁꯣꯛꯑꯦ꯫ ꯑꯗꯣ ꯑꯗꯨꯅ ꯁꯤꯗ ꯑꯩꯅ ꯍꯥꯏꯅꯤꯡꯉꯤꯁꯤ, ꯇꯁꯦꯡꯅ ꯀꯨꯀꯤ ꯃꯤꯂꯤꯇꯦꯟꯁꯤꯡ ꯍꯧꯖꯤꯛ ꯒꯣꯚꯔꯟꯃꯦꯟꯠ ꯑꯣꯐ ꯏꯟꯗꯤꯌꯥꯒ ꯁꯨ ꯑꯦꯛꯁꯇꯦꯟ ꯇꯧꯈꯤꯕ ꯃꯇꯝꯁꯤꯗ ꯃꯈꯣꯏꯅ ꯁꯥꯟꯇꯤꯁꯤ ꯂꯥꯛꯍꯟꯕ ꯄꯥꯝꯃꯕ, ꯁꯥꯟꯇꯤꯁꯤ ꯂꯩꯍꯟꯕ ꯄꯥꯝꯃꯒꯗꯤ ꯑꯃꯨꯛ ꯍꯜꯂꯒ ꯁꯤꯒꯤ ꯆꯠꯊꯔꯛꯏꯕ ꯑꯦꯇꯦꯛꯁꯤ ꯀꯔꯤ ꯃꯔꯝꯒꯤꯅꯣ? ꯁꯤꯅ ꯇꯥꯛꯄꯗꯤ ꯃꯈꯣꯏꯁꯦ ꯑꯗꯨꯝ ꯑꯩꯈꯣꯏꯒꯤ ꯒꯣꯚꯔꯟꯃꯦꯟꯠ ꯑꯣꯐ ꯏꯟꯗꯤꯌꯥꯁꯤꯕꯨ ꯃꯈꯣꯏꯅ ꯒꯣꯚꯔꯟꯃꯦꯟꯠ ꯏꯟꯗꯤꯌꯥ, ꯀꯨꯀꯤꯅ ꯒꯣꯚꯔꯟꯃꯦꯟꯠ ꯑꯣꯐ ꯏꯟꯗꯤꯌꯥꯁꯦ ꯄ꯭ꯂꯦ ꯇꯧꯔꯕ꯭ꯔꯥ, ꯅꯠꯇ꯭ꯔꯒꯅ ꯒꯣꯚꯔꯟꯃꯦꯟꯠ ꯑꯣꯐ ꯏꯟꯗꯤꯌꯥꯅ ꯀꯨꯀꯤꯁꯦ ꯄ꯭ꯂꯦ ꯇꯧꯔꯤꯕ ꯍꯥꯏꯕꯁꯤ still is a big question꯫ ꯑꯗꯣ ꯍꯧꯖꯤꯛꯁꯦ ꯁꯤ ꯑꯩꯈꯣꯏꯅ ꯍꯧꯖꯤꯛ ꯎꯔꯤꯁꯤꯒꯤ ꯃꯑꯣꯡꯁꯤꯗꯗꯤ ꯀꯨꯀꯤꯅ ꯑꯣꯏꯅ ꯒꯣꯚꯔꯟꯃꯦꯟꯠ ꯑꯣꯐ ꯏꯟꯗꯤꯌꯥꯁꯦ ꯄ꯭ꯂꯦ ꯇꯧꯕ ꯃꯥꯜꯂꯛꯄ ꯃꯑꯣꯡ ꯑꯃ ꯌꯥꯎꯔꯦ꯫ ꯒꯣꯚꯔꯟꯃꯦꯟꯠ ꯑꯣꯐ ꯏꯟꯗꯤꯌꯥ, ꯑꯥꯔꯃꯤꯅꯤ ꯈꯪꯗꯦ, ꯑꯁꯥꯝ ꯔꯥꯏꯐꯜꯅꯤ ꯈꯪꯗꯦ, ꯁꯤ ꯃꯈꯣꯏꯗ ꯈꯨꯠ ꯊꯥꯔꯛꯇꯅꯕ ꯃꯈꯣꯏꯗ ꯍꯧꯖꯤꯛ ꯀꯣꯕ꯭ꯔꯥ ꯀꯃꯥꯟꯗꯣꯅꯤ ꯈꯪꯗꯦ, ꯂꯩꯔꯤꯕ ꯁꯦꯀ꯭ꯌꯨꯔꯤꯇꯤ ꯐꯣꯔꯁꯁꯤꯡꯁꯤꯅ ꯏꯂꯦꯛꯁꯟ ꯃꯌꯥ ꯅꯛꯁꯤꯜꯂꯛꯄꯁꯤꯗ ꯑꯩꯈꯣꯏꯒꯤ ꯃꯈꯣꯏꯁꯤ ꯑꯩꯈꯣꯏꯒꯤ ꯏꯂꯦꯛꯁꯟ ꯚꯣꯠ ꯀꯥꯅꯕ ꯍꯣꯠꯅꯕ ꯃꯇꯝꯗ ꯃꯈꯣꯏ ꯃꯊꯛꯇ ꯑꯦꯛꯁꯟ ꯈꯔ ꯂꯧꯈꯠꯂꯛꯀꯅꯤ ꯍꯥꯏꯅ ꯀꯤꯕꯗꯒꯤ ꯁꯤꯒꯤꯁꯤ ꯒꯣꯚꯔꯟꯃꯦꯟꯠ ꯑꯣꯐ ꯏꯟꯗꯤꯌꯥꯁꯤ ꯀꯟꯇꯦꯟ ꯇꯧꯅꯕꯒꯤꯗꯃꯛꯇ ꯃꯈꯣꯏꯅ ꯑꯦꯒ꯭ꯔꯤꯃꯦꯟꯠꯁꯤ ꯋꯥꯔꯤ ꯁꯥꯔꯒ ꯑꯦꯒ꯭ꯔꯤꯃꯦꯟꯠꯁꯤ ꯇꯧꯈꯤꯕ꯭ꯔꯥ? ꯇꯁꯦꯡꯅꯃꯛ ꯃꯈꯣꯏꯒꯤ ꯏꯟꯇꯦꯟꯁꯟꯗꯗꯤ ꯍꯧꯖꯤꯛꯁꯦ ꯃꯅꯤꯄꯨꯔꯗ ꯄꯤꯁ ꯂꯥꯛꯄ ꯄꯥꯝꯗꯕ꯭ꯔꯥ ꯍꯥꯏꯕꯗꯨ ꯍꯧꯖꯤꯛ ꯑꯃꯨꯛ ꯍꯜꯂꯒ ꯑꯅꯧꯕ ꯆꯠꯊꯔꯛꯏꯕ ꯑꯩꯈꯣꯏꯒꯤ ꯑꯦꯇꯦꯛꯁꯤꯅ ꯁꯤꯒꯤ ꯋꯥꯍꯪꯁꯤ ꯍꯪꯉꯦ꯫ ꯁꯤꯒꯤ ꯋꯥꯍꯪꯁꯤ ꯀꯅꯥꯅ ꯄꯥꯎꯈꯨꯝ ꯄꯤꯒꯗꯕꯅꯣ ꯍꯥꯏꯕ ꯃꯇꯝꯗ ꯒꯣꯚꯔꯟꯃꯦꯟꯠ ꯑꯣꯐ ꯏꯟꯗꯤꯌꯥꯅ ꯑꯩꯈꯣꯏꯒꯤ ꯃꯅꯤꯄꯨꯔ ꯄ꯭ꯔꯖꯥꯁꯤꯡꯗ ꯁꯤꯒꯤ ꯋꯥꯍꯪꯁꯤꯒꯤ ꯄꯥꯎꯈꯨꯝ ꯄꯤꯐꯝ ꯊꯣꯛꯏ꯫ ꯑꯗꯨꯒ ꯑꯩꯈꯣꯏꯒꯤ ꯍꯧꯖꯤꯛ ꯚꯣꯠ ꯀꯨꯏꯁꯤꯜꯂꯛꯇ꯭ꯔꯦ꯫ ꯚꯣꯠ ꯀꯨꯏꯁꯤꯜꯂꯛꯇ꯭ꯔꯕꯅꯤꯅ ꯑꯩꯈꯣꯏ ꯅꯨꯡꯉꯥꯏ ꯅꯨꯡꯉꯥꯏꯕ ꯄꯥꯎ, ꯑꯩꯈꯣꯏꯒꯤ ꯑꯅꯧ ꯑꯅꯧꯕ ꯁ꯭ꯀꯤꯝ ꯃꯌꯥꯝ ꯑꯃ ꯇꯥꯔꯛꯑꯅꯤ꯫ ꯃꯃꯥꯡꯗ ꯇꯥꯈꯤꯗꯕ ꯊꯕꯛ ꯂꯧꯕꯒꯤ ꯄꯥꯎ, ꯊꯕꯛ ꯂꯧꯕꯒꯤ ꯄꯥꯎ ꯍꯥꯏꯔꯒ ꯍꯧꯖꯤꯛ ꯑꯩꯈꯣꯏꯒꯤ ꯑꯦꯁꯤꯁꯇꯦꯟꯠ ꯄ꯭ꯔꯣꯐꯦꯁꯔ ꯈꯔ ꯑꯩꯈꯣꯏꯒꯤ ꯃꯅꯤꯄꯨꯔꯗ ꯂꯩꯔꯤꯕ ꯀꯣꯂꯦꯖꯁꯤꯡꯁꯤꯒꯤ ꯑꯦꯁꯤꯁꯇꯦꯟꯠ ꯄ꯭ꯔꯣꯐꯦꯁꯔ ꯈꯔ ꯑꯩꯈꯣꯏꯒꯤ MPSCꯅ ꯂꯧꯒꯅꯦꯅ ꯇꯧꯔꯤꯕꯅꯦ꯫ ꯑꯗꯨꯒꯤ ꯍꯥꯏꯔꯤꯕ ꯂꯧꯒꯅꯦꯅ ꯇꯧꯔꯤꯕ ꯊꯕꯛꯁꯤꯒꯤ ꯀꯔꯤꯁꯤ, ꯑꯦꯛꯖꯥꯝꯁꯤ ꯑꯩꯈꯣꯏꯒꯤ ꯁꯦꯞꯇꯦꯝꯕꯔꯗ ꯀꯟꯗꯛ ꯇꯧꯔꯅꯤ ꯍꯥꯏꯕꯒꯤ ꯄꯥꯎ ꯑꯃ ꯇꯥꯏ꯫ ꯑꯗꯣ ꯍꯥꯏꯔꯤꯕ ꯊꯕꯛꯁꯤ ꯄꯩꯁꯥ ꯂꯧꯔꯒ ꯍꯥꯞꯀꯗꯣꯏꯔꯥ, ꯚꯣꯠ ꯀꯨꯏꯔꯛꯇ꯭ꯔꯕꯅꯤꯅ ꯄꯩꯁꯥ ꯈꯣꯝꯒꯠꯂꯛꯅꯕ ꯇꯧꯔꯛꯏꯕ ꯑꯩꯈꯣꯏꯒꯤ ꯁ꯭ꯇꯦꯞꯂꯥ, ꯅꯠꯇ꯭ꯔꯒꯅ ꯇꯁꯦꯡꯅ ꯑꯩꯈꯣꯏꯒꯤ ꯊꯃꯣꯏ ꯁꯦꯡꯅ ꯑꯩꯈꯣꯏꯒꯤ ꯃꯅꯤꯄꯨꯔ ꯄ꯭ꯔꯖꯥꯁꯤꯡꯁꯤ ꯑꯩꯈꯣꯏꯒꯤ ꯊꯕꯛ ꯐꯪꯍꯟꯅꯕ, ꯊꯕꯛ ꯐꯪꯗꯕꯁꯤꯡꯁꯤ ꯊꯕꯛ ꯐꯪꯍꯟꯅꯕ, ꯑꯩꯈꯣꯏ ꯗꯤꯖꯥꯔꯕꯇꯤ ꯑꯣꯏꯕ ꯂꯥꯏꯔꯤꯛ ꯂꯥꯏꯁꯨ ꯍꯩꯕꯁꯤꯡꯁꯤ ꯊꯕꯛ ꯐꯪꯍꯟꯅꯕ ꯇꯧꯔꯛꯏꯕ ꯊꯕꯛꯂꯣ ꯍꯥꯏꯕꯗꯨꯗꯤ ꯁꯤ ꯀ꯭ꯋꯦꯁꯟ ꯑꯃꯅꯤ꯫ ꯑꯗꯨ ꯁꯤ ꯀ꯭ꯋꯦꯁꯟꯁꯤ ꯍꯪꯕ ꯌꯥꯕ ꯀ꯭ꯋꯦꯁꯟꯅꯤ꯫ ꯑꯗꯨꯕꯨ ꯑꯩꯈꯣꯏ ꯂꯩꯔꯤꯕ ꯒꯣꯚꯔꯟꯃꯦꯟꯠꯁꯤꯡꯁꯤꯗ ꯑꯩꯈꯣꯏꯅ ꯇ꯭ꯔꯁꯇꯨꯗꯤ ꯂꯩꯇ꯭ꯔꯕꯅꯤꯅ, ꯃꯈꯣꯏꯅ ꯑꯦꯅꯤ ꯑꯐꯕ ꯊꯕꯛ ꯑꯃ, ꯄꯣꯖꯤꯇꯤꯚ ꯁ꯭ꯇꯦꯞ ꯇꯧꯔꯛꯄ ꯑꯣꯏꯔꯒꯁꯨ, ꯄ꯭ꯔꯖꯥꯗ ꯑꯗꯨꯝ ꯋꯥꯍꯪ ꯑꯃꯗꯤ, ꯑꯩꯈꯣꯏ ꯆꯤꯡꯅꯕ ꯋꯥꯍꯪ ꯑꯃꯗꯤ ꯑꯩꯈꯣꯏꯗ ꯑꯗꯨꯝ ꯑꯩꯈꯣꯏꯒꯤ ꯄꯣꯛꯏ꯫ ꯑꯗꯨꯅ ꯆꯤꯡꯅꯕ ꯑꯩꯈꯣꯏꯗ ꯄꯣꯛꯂꯛꯏꯁꯤ ꯑꯩꯈꯣꯏꯒꯤ ꯄ꯭ꯔꯖꯥꯁꯤꯅ ꯌꯥꯝꯅ ꯃꯕꯨꯛ ꯐꯠꯇꯕꯒꯤ, ꯄ꯭ꯔꯖꯥꯁꯤ ꯌꯥꯝ ꯅꯦꯒꯦꯇꯤꯚ ꯑꯣꯏꯕꯒꯤ ꯅꯠꯇꯦ꯫ ꯑꯩꯈꯣꯏꯒꯤ ꯂꯩꯔꯤꯕ ꯒꯣꯚꯔꯟꯃꯦꯟꯠꯁꯤꯅ ꯃꯈꯣꯏꯒꯤ ꯃꯃꯥꯡꯗ ꯎꯠꯈꯤꯕ ꯊꯧꯑꯣꯡ ꯃꯌꯥꯝꯗꯨꯅ ꯑꯩꯈꯣꯏꯁꯤꯗ ꯃꯈꯣꯏꯗ ꯇ꯭ꯔꯁ ꯋꯥꯠꯂꯛꯄꯗꯒꯤ ꯁꯤꯒꯤ ꯋꯥꯍꯪꯁꯤ ꯑꯩꯈꯣꯏꯒꯤ ꯄ꯭ꯔꯖꯥ, ꯑꯩꯈꯣꯏꯒꯤ ꯊꯃꯣꯏꯗ ꯂꯥꯛꯄꯅꯤ꯫ ꯑꯗꯨꯅ ꯁꯤꯒꯤ ꯂꯩꯔꯤꯕ ꯇ꯭ꯔꯁ ꯗꯦꯐꯤꯁꯤꯠꯁꯦ ꯃꯥꯡꯍꯟꯒꯦ ꯍꯥꯏꯕ ꯇꯥꯔꯒꯗꯤ, ꯒꯚꯔꯟꯃꯦꯟꯠꯁꯤꯅ ꯊꯃꯣꯏ ꯁꯦꯡꯅ ꯊꯕꯛ ꯇꯧꯕ, ꯃꯈꯣꯏ ꯀꯌꯥꯝ ꯌꯥꯝꯅ ꯀꯃꯤꯇꯦꯗ ꯑꯣꯏ, ꯀꯌꯥꯝ ꯌꯥꯝꯅ ꯃꯅꯤꯄꯨꯔ ꯏꯟꯇꯔꯦꯁꯁꯤ ꯃꯈꯣꯏꯗ ꯏꯝꯄꯣꯔꯇꯦꯟ ꯑꯣꯏ ꯍꯥꯏꯕꯗꯨ ꯃꯈꯣꯏꯒꯤ ꯊꯕꯛꯅ ꯎꯠꯄ ꯑꯃ ꯆꯪꯉꯤ꯫ ꯚꯣꯠ ꯅꯛꯁꯤꯜꯂꯛꯑꯀꯥꯟꯗ, ꯚꯣꯠ ꯀꯨꯏꯔꯛꯇ꯭ꯔꯀꯥꯟꯗ ꯇꯧꯁꯤꯟꯅꯕꯗꯨ ꯅꯠꯇꯕ, ꯇꯁꯦꯡꯅ ꯆꯍꯤ ꯃꯈꯣꯏꯅ ꯄꯥꯏꯔꯤꯕ ꯒꯚꯔꯟꯃꯦꯟꯠꯁꯤ ꯆꯍꯤ 5ꯅꯤ ꯃꯈꯣꯏꯅ ꯄꯥꯏꯔꯤꯁꯤ꯫ ꯑꯗꯨ ꯆꯍꯤ 5ꯁꯤꯗ ꯃꯈꯣꯏꯒꯤ ꯀꯌꯥꯝ ꯌꯥꯝꯅ ꯃꯈꯣꯏ ꯀꯃꯤꯇꯦꯗ ꯑꯣꯏꯕ, ꯀꯌꯥꯝ ꯌꯥꯝꯅ ꯃꯈꯣꯏ ꯍꯣꯅꯦꯁ ꯑꯣꯏꯕ, ꯀꯌꯥꯝ ꯌꯥꯝꯅ ꯃꯈꯣꯏ ꯃꯅꯤꯄꯨꯔꯒꯤ ꯏꯟꯇꯔꯦꯁꯁꯤ ꯌꯥꯝꯅ ꯂꯨꯝꯅ ꯂꯧꯒꯦ ꯍꯥꯏꯕꯁꯤ ꯃꯈꯣꯏꯅ ꯊꯕꯛꯅ ꯇꯥꯛꯀꯗꯕꯅꯤ꯫ ꯑꯗꯣ ꯃꯈꯣꯏꯅ ꯊꯕꯛꯅ ꯇꯥꯛꯈꯤꯗ꯭ꯔꯕꯅꯤꯅ, ꯃꯈꯣꯏꯅ ꯑꯦꯅꯤ ꯄꯣꯖꯤꯇꯤꯚ ꯁ꯭ꯇꯦꯞ ꯑꯃ ꯂꯧꯔꯛꯀꯦ ꯂꯧꯔꯛꯎ, ꯂꯧꯔꯛꯑꯣꯏ ꯇꯣꯛꯎ, ꯃꯈꯣꯏꯗ ꯄ꯭ꯔꯖꯥꯗ ꯆꯤꯡꯅꯕ, ꯆꯃꯝꯅꯕ ꯁꯤꯗꯤ ꯄ꯭ꯔꯖꯥꯗ ꯑꯗꯨꯝ ꯐꯥꯎꯍꯜꯂꯒ ꯂꯩꯔꯦ꯫ ꯑꯗꯣ ꯁꯤ ꯍꯥꯏꯔꯨꯔꯒ ꯑꯩꯈꯣꯏꯒꯤ ꯚꯣꯠ ꯅꯛꯁꯤꯜꯂꯛꯇꯕꯒꯤ ꯃꯈꯣꯏꯒꯤ ꯑꯅꯧꯕ ꯑꯅꯧꯕ ꯃꯈꯣꯏꯅ ꯂꯧꯈꯠꯂꯛꯏꯕ ꯁ꯭ꯇꯦꯞꯁꯤ ꯑꯩꯈꯣꯏꯒꯤ ꯂꯨꯍꯣꯡꯕꯗ 50,000ꯗꯒꯤꯅ ꯂꯥꯈ 5 ꯐꯥꯎꯕ ꯄꯤꯔꯒꯅꯤ ꯍꯥꯏꯅ ꯃꯈꯣꯏꯅ ꯃꯅꯤꯄꯨꯔ ꯒꯣꯚꯔꯟꯃꯦꯟꯠꯀꯤ ꯃꯥꯏꯀꯩꯗꯒꯤ ꯐꯣꯡꯗꯣꯛꯈ꯭ꯔꯦ꯫ ꯑꯗꯣ ꯁꯤꯒꯤ ꯂꯨꯍꯣꯡꯕꯗ 50,000ꯗꯒꯤ ꯂꯥꯈ 5 ꯐꯥꯎꯕ ꯄꯤꯕꯁꯤ ꯍꯥꯏꯔꯀꯥꯟꯗ ꯑꯩꯈꯣꯏꯒꯤ ꯁꯤ ꯚꯣꯠ ꯀꯨꯏꯁꯤꯜꯂꯛꯇ꯭ꯔꯕ, ꯚꯣꯠ ꯃꯌꯥꯁꯤꯗ ꯁꯤꯒꯤ ꯑꯩꯈꯣꯏꯒꯤ BJPꯅ ꯇꯧꯕ, BJPꯒꯤ ꯁꯤꯒꯤ ꯃꯈꯣꯏꯒꯤ ꯄꯣꯂꯤꯁꯤ ꯑꯃꯈꯛꯇꯅꯤ꯫ ꯁꯤ ꯑꯩꯈꯣꯏ ꯁꯤꯒꯤ ꯁꯦꯝ ꯄꯣꯂꯤꯁꯤꯁꯤ ꯃꯈꯣꯏꯅ ꯕꯤꯍꯥꯔꯗ ꯇꯧꯈ꯭ꯔꯦ, ꯕꯦꯡꯒꯥꯜꯗ ꯇꯧꯈ꯭ꯔꯦ꯫ ꯕꯤꯍꯥꯔꯗ ꯃꯈꯣꯏꯅ ꯅꯨꯄꯤꯒꯤ ꯁ꯭ꯀꯤꯝ ꯑꯃ ꯂꯥꯎꯊꯣꯛꯑꯀꯥꯟꯗ ꯃꯈꯣꯏꯅ ꯅꯨꯄꯤꯁꯤꯡꯁꯤ 10,000 10,000 10,000, ꯅꯨꯄꯤ ꯑꯃꯃꯝꯗ 10,000 10,000 ꯄꯤꯀꯣ꯫ ꯗꯥꯏꯔꯦꯛ ꯑꯣꯏꯅ ꯃꯈꯣꯏꯒꯤ ꯕꯦꯡꯛꯇ ꯊꯥꯖꯤꯜꯂꯦ 10,000 10,000ꯁꯦ꯫ ꯚꯣꯠꯁꯦ ꯑꯩꯈꯣꯏꯒꯤ ꯚꯣꯠꯁꯤ ꯀꯨꯏꯁꯤꯜꯂꯛꯇ꯭ꯔꯕ, ꯑꯩꯈꯣꯏꯒꯤ ꯀꯣꯗ ꯑꯣꯐ ꯀꯟꯗꯛ ꯑꯁꯤ ꯂꯥꯎꯊꯣꯛꯇ꯭ꯔꯤꯉꯩꯗ ꯀꯣ, 10,000 10,000ꯁꯤ ꯃꯈꯣꯏꯒꯤ ꯕꯦꯅꯤꯐꯤꯁꯔꯤ ꯋꯨꯃꯦꯟ, ꯅꯨꯄꯤꯃꯛꯁꯤ ꯂꯣꯏꯅ ꯕꯦꯅꯤꯐꯤꯁꯔꯤ ꯑꯣꯏꯍꯜꯂꯒ ꯂꯨꯄꯥ 10,000 10,000ꯁꯤ ꯂꯣꯏꯅ ꯄꯤꯊꯣꯛꯑꯒ, ꯌꯦꯟꯊꯣꯛꯑꯒ, ꯑꯗꯨꯗꯒꯤ ꯅꯨꯄꯤꯒꯤ ꯚꯣꯠꯁꯦ ꯐꯪꯉꯒ, ꯄꯨꯂꯞ ꯐꯪꯉꯒ ꯃꯈꯣꯏ ꯚꯣꯠꯁꯦ ꯕꯤꯍꯥꯔꯗ ꯚꯣꯠꯁꯦ ꯀꯥꯈꯤꯑꯕ꯫ ꯑꯗꯨꯒ ꯕꯦꯡꯒꯥꯜꯗꯁꯨ ꯁꯨꯃꯥꯏꯅ ꯅꯨꯄꯤꯒꯤ ꯋꯦꯜꯐꯤꯌꯥꯔꯒꯤꯗꯃꯛꯇ ꯃꯈꯣꯏꯅ ꯁ꯭ꯀꯤꯝ ꯂꯥꯎꯊꯣꯛꯇꯅ ꯅꯨꯄꯤꯁꯤꯡꯁꯤꯗ ꯑꯩꯈꯣꯏ ꯄꯩꯁꯥ ꯄꯤꯗꯅ ꯅꯨꯄꯤꯁꯤꯡꯁꯦ ꯍꯔꯥꯎꯍꯜꯂꯒ ꯋꯨꯃꯦꯟ ꯚꯣꯇꯔꯁꯤꯡꯁꯤ ꯑꯩꯈꯣꯏꯒꯤ ꯍꯔꯥꯎꯍꯜꯂꯒ ꯃꯈꯣꯏꯅ ꯋꯨꯃꯦꯟ ꯚꯣꯇꯔꯁꯦ ꯄꯨꯂꯞ ꯄꯨꯂꯞ ꯐꯪꯉꯒ ꯃꯣꯏꯁꯦ ꯚꯣꯠꯁꯦ ꯀꯥꯏꯌꯦꯕ꯫ ꯁꯤꯒꯤ ꯁꯦꯝ ꯐꯣꯔꯃꯨꯂꯥꯁꯦ ꯃꯅꯤꯄꯨꯔꯗ ꯑꯃꯨꯛ ꯑꯩꯈꯣꯏꯒꯤ ꯕꯦꯡꯒꯥꯜ ꯐꯣꯔꯃꯨꯂꯥꯁꯦ ꯑꯃꯨꯛ ꯃꯅꯤꯄꯨꯔꯗ ꯑꯦꯄ꯭ꯂꯥꯏ ꯇꯧꯅꯕ ꯑꯃꯨꯛ ꯍꯣꯠꯅꯔꯦꯀꯣ꯫ ꯑꯗꯣ ꯃꯅꯤꯄꯨꯔꯁꯤ ꯕꯦꯡꯒꯥꯜꯁꯤꯅ ꯂꯦꯕꯣꯔꯦꯇꯔꯤ ꯑꯣꯏꯔꯒ ꯑꯗꯨꯗꯒꯤ ꯄꯨꯊꯣꯔꯛꯄ ꯑꯩꯈꯣꯏꯒꯤ ꯐꯣꯔꯃꯨꯂꯥꯗꯨꯅ ꯃꯅꯤꯄꯨꯔꯗ ꯑꯦꯛꯁꯄꯔꯤꯃꯦꯟ ꯑꯣꯏꯅ ꯑꯃꯨꯛ ꯁꯤꯖꯤꯟꯅꯔꯒ ꯑꯩꯈꯣꯏ ꯃꯅꯤꯄꯨꯔꯁꯤꯗ ꯑꯦꯛꯁꯄꯔꯤꯃꯦꯟ ꯇꯧꯅꯕ ꯑꯃꯨꯛ ꯍꯣꯠꯅꯔꯦ꯫ ꯑꯦꯛꯁꯄꯔꯤꯃꯦꯟꯁꯤ ꯀꯃꯥꯏꯅ ꯇꯧꯅꯕ ꯍꯣꯠꯅꯔꯛꯀꯦ ꯍꯥꯏꯕ ꯃꯇꯝꯗ ꯑꯩꯈꯣꯏꯅ ꯂꯨꯍꯣꯡꯕ ꯃꯇꯝꯗ 50,000ꯗꯒꯤꯅ ꯂꯥꯈ 5 ꯐꯥꯎꯕ ꯃꯈꯣꯏꯅ ꯄꯤꯒꯅꯤ ꯍꯥꯏꯕꯁꯤꯅꯤ꯫ ꯑꯗꯣ ꯋꯨꯃꯦꯟꯁꯤꯡꯁꯤ ꯑꯩꯈꯣꯏꯒꯤ ꯃꯅꯤꯄꯨꯔꯗ, ꯃꯅꯤꯄꯨꯔ ꯈꯛꯇꯒꯤ ꯅꯠꯇꯦꯀꯣ, ꯏꯟꯗꯤꯌꯥꯗ ꯂꯩꯔꯤꯕ ꯋꯨꯃꯦꯟꯁꯤꯡꯁꯤꯒꯤ ꯚꯜꯅꯔꯦꯕꯤꯂꯤꯇꯤꯁꯤ ꯃꯈꯣꯏꯅ ꯈꯪꯉꯦꯀꯣ꯫ ꯑꯗꯣ ꯁꯤꯒꯤ ꯚꯜꯅꯔꯦꯕꯤꯂꯤꯇꯤꯁꯤ ꯈꯪꯕꯅꯤꯅ ꯃꯈꯣꯏꯒꯤ ꯐꯥꯏꯅꯥꯟꯁꯤꯌꯦꯜ ꯚꯜꯅꯔꯦꯕꯤꯂꯤꯇꯤꯗꯨꯒꯤ ꯑꯦꯗꯚꯥꯟꯇꯦꯖꯁꯤ ꯃꯈꯣꯏꯅ ꯂꯧꯅꯕ ꯍꯣꯠꯅꯩ꯫ ꯑꯗꯣ ꯃꯅꯤꯄꯨꯔꯗ ꯈꯛ, ꯑꯩꯈꯣꯏꯒꯤ ꯏꯟꯗꯤꯌꯥꯗ ꯑꯃꯗꯤ ꯃꯅꯤꯄꯨꯔꯗ ꯂꯩꯔꯤꯕ ꯅꯨꯄꯤꯁꯤꯡꯁꯤ ꯐꯥꯏꯅꯥꯟꯁꯤꯌꯦꯜ ꯀꯟꯗꯤꯁꯟꯁꯤ ꯅꯨꯄꯥꯒ ꯌꯦꯡꯅꯕ ꯃꯇꯝꯗ ꯑꯁꯨꯛꯀꯤ ꯃꯇꯤꯛ ꯐꯤꯕꯝ ꯁꯣꯛꯑꯦ꯫ ꯌꯨꯝꯗ ꯂꯩꯔꯤꯕ ꯑꯩꯈꯣꯏꯒꯤ ꯅꯨꯄꯤ ꯑꯉꯥꯡꯁꯤꯡꯁꯤ ꯌꯦꯡꯉꯨꯀꯣ, ꯃꯈꯣꯏ ꯑꯗꯨꯝ ꯂꯨꯄꯥ 5, 10, 100, 200ꯗꯒꯤ ꯍꯦꯟꯅ ꯃꯈꯣꯏꯁꯦ ꯑꯌꯥꯝꯕꯅ ꯂꯣꯏ ꯄꯥꯏꯗꯕꯅꯤꯀꯣ꯫ ꯑꯌꯥꯝꯕꯅ ꯄꯩꯁꯥꯁꯤ ꯅꯨꯄꯥꯅ ꯂꯣꯏꯅ, ꯐꯦꯃꯤꯂꯤꯁꯤ ꯅꯨꯄꯥꯅ ꯔꯟ ꯇꯧꯕꯅꯤꯅ, ꯅꯨꯄꯥꯅ ꯄꯩꯁꯥꯁꯤ ꯇꯥꯜꯂꯒ ꯀꯩꯗꯧꯕꯅꯤꯅ, ꯅꯨꯄꯤꯁꯤꯡꯁꯤꯗ ꯑꯩꯈꯣꯏꯒꯤ ꯅꯣꯡꯃꯒꯤ ꯌꯦꯟꯖꯥꯡ ꯂꯩꯅꯕ, ꯊꯥꯎ ꯂꯩꯅꯕ, ꯊꯨꯝ ꯂꯩꯅꯕ ꯄꯩꯁꯥꯗꯨ ꯄꯤꯕ ꯅꯠꯇꯅ ꯀꯩꯁꯨ ꯅꯨꯄꯤꯁꯤꯗ ꯑꯩꯈꯣꯏꯒꯤ ꯄꯩꯁꯥꯁꯤ ꯃꯌꯥꯝ ꯑꯃ ꯑꯩꯈꯣꯏꯒꯤ ꯀꯣꯝꯅ ꯆꯥꯎꯅ ꯅꯨꯄꯤꯁꯤꯡꯁꯤꯅ ꯃꯅꯤꯄꯨꯔ, ꯑꯩꯈꯣꯏꯒꯤ ꯏꯟꯗꯤꯌꯥ ꯄꯨꯟꯁꯤꯗ ꯄꯩꯁꯥꯁꯤ ꯄꯥꯏꯔꯒ ꯂꯩꯇꯦꯕ꯫ ꯑꯗꯨꯅ ꯁꯦꯠꯅꯤꯡꯉꯛꯄ ꯃꯇꯝꯗ, ꯐꯤ ꯑꯃ ꯂꯩꯅꯤꯡꯕ ꯃꯇꯝꯗ, ꯅꯠꯇ꯭ꯔꯒꯅ ꯀꯩꯅꯣꯝꯃ ꯀꯩꯗꯧꯅꯤꯡꯕ ꯃꯇꯝꯗ, ꯅꯨꯄꯤꯁꯤꯡꯁꯤꯅ ꯑꯩꯈꯣꯏꯒꯤ ꯀꯣꯝꯅ ꯅꯨꯡꯉꯥꯏꯅ ꯍꯔꯥꯎ ꯍꯔꯥꯎ ꯑꯩꯈꯣꯏꯒꯤ ꯂꯩꯕ ꯉꯝꯕꯒꯤ ꯀꯔꯤꯁꯤ ꯂꯩꯇꯦ꯫ ꯂꯩꯇꯕꯅꯤꯅ ꯁꯤꯒꯤ ꯐꯥꯏꯅꯥꯟꯁꯤꯌꯦꯜ ꯚꯜꯅꯔꯦꯕꯤꯂꯤꯇꯤꯁꯤ, ꯁꯤ ꯌꯦꯡꯉꯀꯥꯟꯗ ꯅꯨꯄꯤꯁꯤꯡꯁꯤꯗ ꯑꯩꯈꯣꯏꯒꯤ ꯄꯩꯁꯥꯁꯤ 10,000 ꯄꯤꯔꯅꯤ, 50,000 ꯄꯤꯔꯅꯤ ꯍꯥꯏꯔꯒꯗꯤ ꯑꯩꯈꯣꯏ ꯅꯨꯄꯤꯁꯤꯡꯁꯤꯗ ꯑꯩꯈꯣꯏꯒꯤ ꯍꯔꯥꯎꯍꯟꯕꯗꯣꯀꯣ꯫ ꯀꯩꯅꯣ ꯍꯥꯏꯀꯥꯟꯗ 10,000ꯁꯤ ꯄꯤ ꯃꯇꯝꯁꯤꯗ ꯅꯨꯄꯤꯁꯤꯡꯁꯤꯅ ꯍꯣꯠꯀꯗꯧꯔꯤꯕ ꯑꯪꯀꯁꯤ ꯑꯩꯈꯣꯏ ꯂꯨꯄꯥ 2,000ꯒꯤ ꯐꯤ ꯂꯩꯍꯧꯕ, ꯑꯩꯈꯣꯏꯒꯤ 2,000ꯒꯤ ꯑꯩꯈꯣꯏꯒꯤ ꯑꯩꯈꯣꯏ ꯀꯤꯌꯔ, ꯑꯩꯈꯣꯏ ꯐꯦꯁꯤꯌꯦꯜ ꯀꯤꯌꯔ ꯍꯥꯏꯔꯣꯅꯦꯀꯣ, ꯑꯩꯈꯣꯏ ꯃꯥꯏꯗ ꯇꯩꯅꯕ ꯈꯣꯠꯅꯕ ꯑꯗꯨꯝꯕ ꯂꯩꯕ ꯍꯥꯏꯅ ꯁꯤꯁꯦ ꯕꯖꯦꯠꯁꯤ ꯇꯧꯈ꯭ꯔꯅꯦꯕ꯫ ꯑꯗꯣ ꯁꯤ ꯌꯨꯝꯗꯗꯤ ꯑꯗꯨ ꯂꯩꯅꯕ ꯄꯩꯁꯥ 10,000ꯁꯤ ꯀꯅꯥꯝꯇꯅ ꯄꯤꯕꯤꯗꯦꯕ꯫ ꯑꯗꯣ ꯒꯣꯚꯔꯟꯃꯦꯟꯠꯀꯤ ꯃꯥꯏꯀꯩꯗꯒꯤ ꯅꯠꯇ꯭ꯔꯒ ꯑꯩꯈꯣꯏ ꯄꯤꯔꯛꯑꯒꯗꯤ 10,000ꯁꯤ ꯐꯪꯕ ꯀꯥꯟꯗ ꯀꯔꯝꯕ ꯅꯨꯄꯤꯅ ꯍꯔꯥꯎꯔꯣꯏꯗꯧꯔꯤꯒꯦꯕ? ꯑꯗꯣ ꯐꯅ ꯌꯥꯝꯅ ꯅꯨꯡꯁꯤꯗ꯭ꯔꯒꯁꯨ, ꯐꯅ ꯌꯥꯝꯅ ꯑꯩꯈꯣꯏꯒꯤ ꯂꯩꯔꯤꯕ ꯁꯔꯀꯥꯔꯁꯤ ꯄꯥꯝꯗ꯭ꯔꯒꯁꯨ 10,000 ꯄꯤꯔꯛꯑꯗꯤ ꯍꯔꯥꯎꯕ ꯇꯥꯕꯅꯦꯕ꯫ ꯑꯗꯨ 10,000 ꯄꯤꯔꯒ ꯍꯔꯥꯎꯔꯕꯅꯤꯅ ꯚꯣꯠꯁꯦ ꯑꯗꯨꯝ ꯄꯤꯕ ꯇꯥꯕꯅꯦ꯫ ꯁꯤꯅꯤ ꯚꯣꯠ ꯂꯩꯕꯁꯦ, ꯁꯤꯒꯤ ꯚꯜꯅꯔꯦꯕꯤꯂꯤꯇꯤꯁꯤ ꯎꯔꯀꯥꯟꯗ ꯁꯤꯒꯤ ꯑꯦꯗꯚꯥꯟꯇꯦꯖꯁꯤ ꯂꯧꯅꯕ ꯃꯈꯣꯏ ꯑꯗꯨꯝ ꯍꯣꯠꯅꯔꯒ ꯂꯥꯛꯏ꯫ ꯕꯦꯡꯒꯥꯜꯗ ꯂꯧꯈ꯭ꯔꯦ, ꯕꯤꯍꯥꯔꯗ ꯂꯧꯈ꯭ꯔꯦ, ꯂꯧꯈ꯭ꯔꯒ ꯚꯣꯠꯁꯦ ꯀꯥꯈ꯭ꯔꯦ꯫ ꯑꯗꯨ ꯁꯤꯒꯤ ꯑꯁꯤꯗ ꯕꯦꯡꯒꯥꯜ ꯑꯦꯟ ꯕꯤꯍꯥꯔꯗ ꯇꯧꯈꯤꯕ ꯑꯦꯛꯁꯄꯦꯔꯤꯃꯦꯟꯁꯤ ꯃꯅꯤꯄꯨꯔꯗ, ꯁꯦꯝ ꯑꯦꯛꯁꯄꯦꯔꯤꯃꯦꯟꯁꯦ ꯑꯃꯨꯛ ꯃꯅꯤꯄꯨꯔꯗ ꯇꯧꯅꯕ ꯍꯣꯠꯅꯔꯦ꯫ ꯑꯗꯨꯕꯨ ꯃꯅꯤꯄꯨꯔ ꯄ꯭ꯔꯖꯥꯗꯤ ꯕꯦꯡꯒꯥꯜꯒꯤ ꯄ꯭ꯔꯖꯥ ꯅꯠꯇ꯭ꯔꯒꯅ ꯑꯩꯈꯣꯏꯒꯤ ꯕꯤꯍꯥꯔꯒꯤ ꯄ꯭ꯔꯖꯥꯒ ꯀꯝꯄꯤꯌꯔ ꯇꯧꯕꯗꯤ ꯌꯥꯔꯣꯏ꯫ ꯃꯅꯤꯄꯨꯔ ꯄ꯭ꯔꯖꯥꯁꯤꯡ ꯌꯥꯝꯅ ꯂꯥꯏꯔꯤꯛ ꯂꯥꯏꯁꯨ ꯍꯩꯕ, ꯄꯣꯂꯤꯇꯤꯀꯦꯜꯂꯤ ꯌꯥꯝ ꯑꯦꯋꯦꯌꯔ ꯑꯣꯏꯕ, ꯑꯗꯨꯒ ꯃꯅꯤꯄꯨꯔꯒꯤ ꯅꯨꯄꯤꯁꯤꯡꯁꯤ ꯑꯩꯈꯣꯏꯒꯤ ꯃꯅꯤꯄꯨꯔ ꯅꯨꯄꯥꯒ ꯃꯅꯤꯄꯨꯔ ꯅꯨꯄꯤꯁꯤꯡꯒ ꯌꯦꯡꯅꯔꯨꯕ ꯃꯇꯝꯗ ꯍꯧꯖꯤꯛ ꯍꯧꯖꯤꯛ ꯃꯅꯤꯄꯨꯔ ꯂꯩꯔꯤꯕ ꯃꯅꯤꯄꯨꯔ ꯒꯚꯔꯟꯃꯦꯟꯠꯁꯤꯗ ꯍꯦꯟꯅ ꯁꯥꯎꯔꯤꯁꯤ ꯃꯅꯤꯄꯨꯔꯒꯤ ꯂꯩꯔꯤꯕ ꯅꯨꯄꯤꯁꯤꯡꯁꯤꯅꯦ꯫ ꯑꯗꯣ ꯍꯧꯖꯤꯛ ꯃꯅꯤꯄꯨꯔꯒꯤ ꯏꯁꯨꯁꯤ ꯊꯣꯛꯄ ꯃꯇꯝꯗ ꯍꯦꯟꯅ ꯋꯥꯔꯤꯁꯤ ꯑꯩꯈꯣꯏ ꯅꯨꯄꯥ ꯑꯩꯈꯣꯏꯗꯒꯤ ꯅꯨꯄꯤꯁꯤꯡꯁꯤꯅ ꯍꯦꯟꯅ ꯋꯥꯏꯑꯦꯕ꯫ ꯀꯩꯒꯤꯅꯣ ꯍꯥꯏꯕ ꯃꯇꯝꯗ ꯄꯣꯠ ꯆꯩ ꯃꯃꯜꯁꯤ ꯑꯇꯤꯌꯥ ꯌꯧꯅ ꯇꯥꯡꯉꯦꯀꯣ꯫ ꯏꯟꯐ꯭ꯂꯦꯁꯟꯁꯤ ꯑꯁꯨꯛꯀꯤ ꯃꯇꯤꯛ ꯋꯥꯡꯉꯦ ꯃꯅꯤꯄꯨꯔꯗ꯫ ꯏꯟꯐ꯭ꯂꯦꯁꯟꯁꯤ ꯋꯥꯡꯕꯅ ꯃꯔꯝ ꯑꯣꯏꯔꯀꯥꯟꯗ ꯌꯨꯝꯗ ꯆꯥꯛ ꯊꯣꯡꯉꯤꯕ, ꯑꯩꯈꯣꯏꯒꯤ ꯌꯦꯟꯖꯥꯡ ꯅꯥꯄꯤ ꯂꯩꯔꯤꯕ, ꯊꯣꯡ ꯊꯥꯛꯏ ꯇꯧꯔꯤꯁꯤꯗꯤ ꯅꯨꯄꯤꯅ ꯇꯧꯕꯅꯦꯕꯀꯣ꯫ ꯑꯗꯨ ꯅꯨꯄꯤ ꯏꯃꯨꯡꯒꯤ ꯑꯋꯥꯠꯄꯁꯤ ꯃꯦꯟꯈꯠꯅꯕ ꯍꯣꯠꯅꯕꯁꯤ ꯑꯩꯈꯣꯏꯒꯤ ꯁꯤ ꯅꯨꯄꯤꯅ ꯑꯌꯥꯝꯕꯅ ꯇꯧꯒꯜꯂꯦꯕ ꯁꯤ ꯄꯣꯠꯁꯦ꯫ ꯑꯗꯣ ꯄꯣꯠꯁꯤ ꯊꯨꯝꯁꯤ 5 ꯄꯤꯔꯝꯁꯤ ꯂꯨꯄꯥ 10 ꯄꯤꯔꯛꯑꯒꯗꯤ ꯊꯨꯝꯁꯤ ꯂꯩꯔꯨꯗꯣꯏꯁꯤ ꯀꯅꯥ? ꯅꯨꯄꯤꯅ ꯂꯩꯔꯨꯗꯣꯏꯅꯤ꯫ ꯑꯗꯣ ꯂꯩꯔꯨꯗꯣꯏꯕ ꯊꯨꯝꯁꯤ ꯂꯨꯄꯥ 10 ꯄꯤꯔꯗꯤ ꯃꯈꯣꯏ ꯁꯥꯎꯅꯤꯡꯉꯅꯦꯕ꯫ ꯑꯗꯣ ꯁꯤꯒꯤ ꯄꯣꯠꯁꯤ ꯃꯃꯜ ꯇꯥꯡꯕꯒꯤ ꯀꯔꯤꯁꯤ ꯅꯨꯄꯤꯁꯤꯡꯁꯤ ꯌꯥꯝ ꯊꯦꯡꯅꯩ ꯃꯅꯤꯄꯨꯔꯗ꯫ ꯃꯈꯣꯏ ꯌꯨꯝꯗ ꯏꯃꯨꯡꯗ ꯀꯩꯗ ꯂꯩꯕꯅꯤ, ꯀꯤꯆꯟꯗ ꯂꯩꯕꯅꯤꯅꯀꯣ꯫ ꯑꯁꯤ ꯅꯨꯄꯤꯁꯤꯡꯁꯤ ꯀꯤꯆꯟꯗ ꯂꯩꯕꯁꯤ ꯁꯤ ꯑꯩ ꯁ꯭ꯇꯔꯣꯡꯂꯤ ꯑꯣꯄꯣꯖ ꯇꯧꯏ, ꯍꯥꯏꯗꯤ ꯌꯥꯅꯤꯡꯗꯦ꯫ ꯀꯩꯅꯣ, ꯅꯨꯄꯤꯁꯤꯡꯁꯤ ꯀꯤꯆꯟꯗ ꯂꯩꯒꯗꯕꯅꯤ ꯍꯥꯏꯕꯒꯤ ꯁꯤꯒꯤ ꯀꯟꯁꯦꯞꯁꯤ ꯌꯥꯅꯤꯡꯗꯦ꯫ ꯅꯨꯄꯤꯁꯤꯡ ꯅꯨꯄꯥꯁꯤꯡꯒ ꯔꯥꯏꯠ ꯆꯞ ꯃꯥꯟꯅꯩ꯫ ꯅꯨꯄꯤꯁꯤꯡ ꯅꯨꯄꯥꯁꯤꯡꯅ ꯍꯧꯖꯤꯛ ꯃꯄꯥꯟ ꯊꯣꯛꯑꯒ ꯄꯩꯁꯥ ꯇꯥꯟꯕ ꯅꯠꯇ꯭ꯔꯒ ꯃꯄꯥꯟ ꯊꯣꯛꯑꯒ ꯑꯩꯈꯣꯏꯒꯤ, ꯀꯔꯤ ꯍꯥꯏꯅꯤ, ꯏꯟꯗꯤꯄꯦꯟꯗꯦꯟꯠꯂꯤ ꯍꯧꯖꯤꯛ ꯇꯧꯔꯤꯁꯤ ꯑꯩꯈꯣꯏ ꯁꯤꯒꯤ ꯁꯦꯝ ꯔꯥꯏꯠꯁꯤ ꯅꯨꯄꯤꯁꯤꯡꯁꯨ ꯐꯪꯒꯗꯕꯅꯤ꯫ ꯑꯗꯨꯕꯨ ꯔꯤꯌꯦꯂꯤꯇꯤꯗꯨꯗꯤ ꯁꯤꯅꯦꯕ, ꯑꯩꯈꯣꯏꯒꯤ ꯅꯨꯄꯤꯁꯤꯡꯁꯦ ꯑꯌꯥꯝꯕꯅ ꯑꯩꯈꯣꯏꯒꯤ ꯀꯤꯆꯟꯗ ꯂꯩꯔꯦ, ꯀꯤꯆꯟꯗꯒꯤ ꯍꯦꯟꯗꯣꯛꯇ꯭ꯔꯦ꯫ ꯀꯤꯆꯟꯗꯒꯤ ꯍꯦꯟꯗꯣꯛꯇꯕꯅꯤꯅ ꯌꯨꯝꯒꯤ ꯑꯀꯨꯞ ꯑꯇꯥ ꯃꯌꯥꯝꯁꯤ ꯅꯨꯄꯤꯁꯤꯡꯁꯤꯅ ꯂꯣꯏꯅ ꯄꯨꯕꯅꯤꯅ ꯑꯀꯨꯞ ꯑꯇꯥꯁꯤꯒꯤ ꯑꯋꯥꯕꯁꯤ ꯃꯈꯣꯏꯅ ꯈꯪꯕꯅꯤꯅ ꯏꯟꯐ꯭ꯂꯦꯁꯟꯒꯤ ꯑꯋꯥꯕꯁꯤ ꯅꯨꯄꯤꯁꯤꯡꯁꯤꯅ ꯍꯦꯟꯅ ꯐꯪꯉꯦꯕ꯫ ꯑꯗꯨ ꯅꯨꯄꯤꯁꯤꯡꯁꯤꯅ ꯍꯦꯟꯅ ꯐꯪꯕꯅꯤꯅ ꯑꯩꯈꯣꯏꯒꯤ ꯁꯥꯎꯅꯤꯡꯕꯁꯤ ꯃꯈꯣꯏ ꯒꯚꯔꯟꯃꯦꯟꯠꯇ ꯃꯈꯣꯏꯅ ꯍꯦꯟꯅ ꯁꯥꯎꯅꯤꯡꯉꯦꯕ꯫ ꯑꯗꯨ ꯁꯤ ꯄ꯭ꯂꯁ ꯑꯩꯈꯣꯏ ꯃꯅꯤꯄꯨꯔꯒꯤ ꯊꯣꯛꯏꯕ ꯆꯍꯤ 3ꯒꯤ ꯏꯔꯥꯡꯁꯦ, ꯁꯤꯒꯤ ꯑꯁꯥꯎꯕ ꯑꯃꯁꯨ ꯂꯩꯔꯦ, ꯑꯗꯨꯒ ꯄꯣꯠ ꯆꯩ ꯃꯃꯜ ꯇꯥꯡꯕꯒꯤ ꯑꯁꯥꯎꯕ ꯑꯃꯁꯨ ꯂꯩꯔꯦ꯫ ꯑꯁꯥꯎꯕ ꯑꯅꯤꯁꯤ ꯄꯨꯟꯁꯤꯜꯂꯒ ꯗꯕꯜ ꯑꯁꯥꯎꯕ, ꯅꯨꯄꯥꯗꯒꯤ ꯅꯨꯄꯤꯁꯤꯅ ꯍꯦꯟꯅ ꯁꯥꯎꯕ ꯍꯦꯜꯂꯦ꯫ ꯑꯗꯨꯅ ꯃꯅꯤꯄꯨꯔꯒꯤ ꯅꯨꯄꯤꯁꯤꯡ, ꯅꯈꯣꯏꯅ ꯂꯨꯄꯥ 50,000 ꯄꯤꯒꯅꯤ, ꯂꯨꯄꯥ ꯂꯥꯈ 5 ꯄꯤꯒꯅꯤ ꯀꯥꯏꯅ ꯍꯥꯏꯔꯒ ꯑꯩꯈꯣꯏꯒꯤ ꯃꯅꯤꯄꯨꯔꯒꯤ ꯅꯨꯄꯤꯁꯤꯡ ꯄꯪꯊꯒꯗꯕ ꯅꯠꯇꯦ꯫ ꯑꯗꯨꯒ ꯃꯅꯤꯄꯨꯔ ꯅꯨꯄꯤꯁꯤꯡ ꯑꯌꯥꯝꯕꯅ ꯂꯣꯏꯅ ꯃꯁꯛ ꯐꯖꯩ, ꯃꯌꯨꯝ ꯄꯥꯟꯕ ꯐꯪꯗꯕ ꯅꯨꯄꯤ ꯂꯩꯇꯦ꯫ ꯅꯪ ꯂꯨꯄꯥ 50,000 ꯄꯤꯗ꯭ꯔꯁꯨ, ꯂꯥꯈ 5 ꯄꯤꯗ꯭ꯔꯁꯨ ꯃꯅꯤꯄꯨꯔ ꯅꯨꯄꯤꯁꯤꯡ ꯏꯔꯥꯏ ꯂꯥꯏꯅ ꯑꯗꯨꯝ ꯃꯌꯨꯝ ꯄꯥꯟꯒꯅꯤ꯫ ꯑꯗꯨ ꯃꯅꯤꯄꯨꯔꯗꯤ ꯑꯩꯈꯣꯏꯒꯤ ꯗꯥꯎꯔꯤ ꯄꯤꯕꯒꯤ ꯗꯥꯎꯔꯤ ꯁꯤꯁꯇꯦꯝꯗꯣ ꯃꯅꯤꯄꯨꯔꯗ ꯂꯩꯇꯦ꯫ ꯑꯌꯥꯝꯕꯅ ꯂꯨꯍꯣꯡꯕ ꯃꯇꯝꯗ ꯃꯅꯤꯄꯨꯔꯗ ꯅꯨꯄꯥꯅ ꯅꯨꯄꯤꯗ ꯄꯩꯁꯥ ꯄꯤꯕꯅꯤ, ꯅꯨꯄꯤꯅ ꯅꯨꯄꯥꯗ ꯄꯩꯁꯥ ꯄꯤꯕꯒꯤ ꯆꯠꯅꯕꯤ ꯕꯤꯍꯥꯔꯗ, UPꯗ ꯑꯗꯨꯒꯤ ꯂꯩꯕ ꯗꯥꯎꯔꯤ ꯁꯤꯁꯇꯦꯝꯗꯣ ꯃꯅꯤꯄꯨꯔꯗ ꯂꯩꯇꯕꯅꯤꯅ ꯅꯪꯅ 50,000 ꯄꯤꯒꯅꯤ ꯅꯠꯇ꯭ꯔꯒ ꯅꯪꯅ ꯂꯥꯈ 5 ꯄꯤꯒꯅꯤ ꯍꯥꯏꯕꯒꯤ ꯅꯪꯒꯤ ꯑꯗꯨꯒꯤ ꯀꯔꯤꯗꯨꯅ ꯃꯅꯤꯄꯨꯔꯒꯤ ꯅꯨꯄꯤꯁꯤꯡ ꯄꯪꯊꯔꯣꯏ, ꯑꯗꯨꯒ ꯃꯅꯤꯄꯨꯔ ꯅꯨꯄꯤꯁꯤꯡꯁꯨ ꯄꯪꯊꯕꯤꯒꯅꯨ꯫ ꯑꯩꯅ ꯇꯧꯔꯤꯕ, ꯑꯗꯣꯝꯗꯒꯤ ꯇꯧꯔꯤꯕ ꯑꯁꯥꯁꯤ ꯀꯥꯏꯍꯟꯕꯤꯒꯅꯨ꯫ ꯑꯩ ꯃꯅꯤꯄꯨꯔ ꯅꯨꯄꯤꯁꯤꯡ ꯌꯥꯝꯅ ꯒ꯭ꯌꯥꯟ ꯇꯥꯕ, ꯌꯥꯝ ꯂꯥꯏꯔꯤꯛ ꯂꯥꯏꯁꯨ ꯍꯩꯕ, ꯌꯥꯝ ꯑꯦꯋꯦꯌꯔ ꯑꯣꯏꯕꯅꯤ ꯍꯥꯏꯅ ꯈꯟꯖꯩ꯫ ꯑꯗꯨ ꯃꯔꯝ ꯑꯁꯤꯅ ꯍꯧꯖꯤꯛ ꯒꯣꯚꯔꯟꯃꯦꯟꯠ ꯑꯣꯐ ꯃꯅꯤꯄꯨꯔꯅ ꯍꯧꯖꯤꯛ ꯂꯩꯔꯤꯕ ꯁꯔꯀꯥꯔꯁꯤꯅ, ꯂꯩꯔꯤꯕ ꯑꯩꯈꯣꯏꯒꯤ ꯁꯔꯀꯥꯔꯁꯤꯕꯨ ꯄꯥꯏꯔꯤꯕ ꯄꯥꯔꯇꯤꯁꯤꯅ ꯃꯈꯣꯏꯅ ꯃꯈꯣꯏꯒꯤ ꯏꯂꯦꯛꯁꯟꯒꯤ ꯑꯦꯗꯚꯥꯟꯇꯦꯖ ꯐꯪꯅꯕꯒꯤꯗꯃꯛꯇ ꯍꯧꯖꯤꯛꯀꯤ ꯀꯔꯤ ꯑꯃ ꯑꯣꯏꯅ, ꯂꯥꯂꯣꯡ ꯑꯃ ꯑꯣꯏꯅ ꯍꯧꯖꯤꯛ ꯁꯤꯖꯤꯟꯅꯔꯤꯕ ꯂꯨꯄꯥ 50,000 ꯄꯤꯒꯅꯤ, ꯂꯥꯈ 5 ꯄꯤꯒꯅꯤ ꯀꯥꯏꯅ ꯍꯥꯏꯔꯤꯁꯤꯗ ꯃꯌꯥꯝꯁꯤꯗ ꯊꯥꯖꯕꯤꯒꯅꯨ, ꯃꯌꯥꯝ ꯇ꯭ꯔꯁ ꯇꯧꯕꯤꯒꯅꯨ꯫ ꯄꯤꯔꯒꯁꯨ ꯄꯩꯁꯥꯗꯨꯗꯤ ꯑꯩꯈꯣꯏꯗꯒꯤ ꯄꯩꯁꯥ ꯍꯨꯔꯤꯁꯤ ꯃꯈꯣꯏꯅ ꯃꯌꯥꯝ ꯍꯨꯈ꯭ꯔꯦ, ꯂꯧꯊꯣꯛꯎ꯫ ꯂꯧꯊꯣꯛꯄꯗ ꯀꯩꯝ ꯀꯥꯏꯗꯦ, ꯄꯕ꯭ꯂꯤꯛ ꯃꯅꯤꯅꯤ, ꯃꯈꯣꯏꯅ ꯄꯕ꯭ꯂꯤꯛ ꯃꯅꯤ ꯃꯈꯣꯏꯅ ꯍꯨꯔꯤꯅꯤ꯫ ꯑꯗꯣ ꯃꯈꯣꯏꯅ ꯍꯨꯕꯗꯨꯗꯒꯤ ꯈꯔ ꯑꯩꯈꯣꯏꯗ ꯄꯤꯔꯛꯄꯩ ꯋꯥꯅꯤ꯫ ꯑꯗꯣ ꯄꯤꯔꯛꯏꯕ ꯄꯣꯠꯇꯨꯗꯤ ꯂꯧꯊꯣꯛꯑꯣ, ꯀꯩꯅꯣ ꯑꯩꯈꯣꯏꯒꯤ ꯔꯥꯏꯠꯅꯤ, ꯑꯩꯈꯣꯏꯒꯤ ꯄꯩꯁꯥꯅꯤ꯫ ꯑꯗꯣ ꯇꯧꯕꯇꯕꯨ ꯃꯈꯣꯏꯅ ꯄꯩꯁꯥ ꯄꯤꯔꯛꯑꯦ ꯍꯥꯏꯗꯨꯅ ꯃꯈꯣꯏꯗ ꯑꯩꯈꯣꯏꯒꯤ ꯁꯔꯀꯥꯔꯁꯤꯗ ꯁꯦꯇꯤꯁꯐꯥꯏꯠ ꯑꯣꯏꯔꯒꯗꯤ ꯚꯣꯠ ꯄꯤꯕꯤꯌꯨ, ꯑꯗꯣ ꯁꯦꯇꯤꯁꯐꯥꯏꯠ ꯑꯣꯏꯗ꯭ꯔꯒꯗꯤ ꯚꯣꯠ ꯄꯤꯕꯤꯔꯨꯅꯨ꯫ ꯄꯩꯁꯥ ꯂꯧꯔꯒ ꯚꯣꯠꯀꯗꯤ, ꯄꯩꯁꯥꯒ ꯚꯣꯠꯀꯗꯤ ꯑꯣꯟꯅꯕꯤꯒꯅꯨ꯫ If you think that if you are satisfied with this government, then please cast your valuable vote for them. If you are not satisfied, please don't. ꯅꯈꯣꯏꯒꯤ ꯚꯣꯠꯇꯨꯒ ꯅꯈꯣꯏꯒꯤ ꯄꯩꯁꯥꯗꯨꯒ ꯑꯣꯟꯅꯒꯅꯨ꯫ ꯀꯔꯤꯒꯨꯝꯕ ꯁꯦꯇꯤꯁꯐꯥꯏꯠ ꯑꯣꯏꯗꯅ ꯅꯪꯅ ꯄꯩꯁꯥꯗꯨ ꯂꯧꯔꯨꯕꯒꯤꯗꯃꯛꯇ ꯅꯪꯅ ꯃꯈꯣꯏꯗ ꯑꯩꯈꯣꯏꯒꯤ ꯚꯣꯠꯁꯤ ꯄꯤꯈꯤꯕ ꯇꯥꯔꯒꯗꯤ, ꯑꯩꯈꯣꯏꯒꯤ ꯃꯅꯤꯄꯨꯔ ꯐ꯭ꯌꯨꯆꯔꯁꯤ ꯍꯧꯖꯤꯛ ꯅꯈꯣꯏꯅ ꯍꯧꯖꯤꯛ ꯎꯔꯤꯁꯤꯅꯤ꯫ ꯆꯍꯤ ꯑꯩꯈꯣꯏꯅ 5ꯁꯤꯗ, ꯍꯧꯖꯤꯛ ꯆꯍꯤ 3ꯁꯤꯗ ꯑꯩꯈꯣꯏꯅ ꯎꯔꯦ ꯃꯅꯤꯄꯨꯔꯁꯤ ꯀꯔꯝꯕ ꯐꯤꯕꯝꯗ ꯂꯩꯔꯤ ꯑꯁꯤ꯫ ꯑꯗꯣ ꯃꯅꯤꯄꯨꯔꯁꯤ ꯍꯧꯖꯤꯛ ꯑꯩꯅ ꯃꯃꯥꯡꯒꯤ ꯚꯤꯗꯤꯑꯣꯗꯁꯨ ꯍꯟꯖꯤꯟ ꯍꯟꯖꯤꯟ ꯑꯩꯅ ꯍꯥꯏꯈ꯭ꯔꯦ, ꯃꯅꯤꯄꯨꯔꯁꯤ ꯆꯍꯤ 20, 30 ꯍꯧꯒꯠꯂꯛꯄ ꯉꯝꯃꯣꯏꯗꯕ ꯃꯑꯣꯡꯗ ꯁꯨꯔꯨ ꯁꯨꯔꯨ ꯅꯩꯁꯤꯜꯂꯒ ꯑꯩꯈꯣꯏꯒꯤ ꯊꯝꯕꯤꯔꯝꯃꯦ꯫ ꯑꯗꯨꯅ ꯍꯧꯒꯠꯂꯛꯄ ꯀꯥꯟꯗ ꯑꯩꯈꯣꯏ ꯌꯥꯝꯅ ꯋꯥꯒꯅꯤ꯫ ꯑꯗꯣ ꯑꯃꯨꯛꯁꯨ ꯅꯈꯣꯏꯅ ꯚꯣꯠꯇ ꯄꯩꯁꯥ ꯂꯧꯔꯒ ꯀꯥꯍꯜꯂꯣꯏꯗꯕ, ꯃꯇꯤꯛ ꯆꯥꯗꯕ ꯃꯤ ꯚꯣꯠꯁꯦ ꯀꯥꯍꯟꯈꯤꯕ ꯇꯥꯔꯒꯗꯤ ꯑꯃꯨꯛ ꯍꯟꯅ ꯑꯩꯈꯣꯏ ꯆꯍꯤ 30 ꯆꯪꯒꯗꯕꯗꯣ ꯆꯍꯤ 40 ꯆꯪꯈ꯭ꯔꯅꯦꯕ꯫ ꯑꯗꯨꯅ ꯅꯪꯅ ꯆꯍꯤ 40ꯒꯤ ꯃꯇꯨꯡꯗꯗꯤ ꯉꯁꯤ ꯄꯣꯛꯈꯤꯕ ꯑꯉꯥꯡꯗꯣ ꯆꯍꯤ 40 ꯁꯨꯔꯅꯦꯕ, ꯃꯤꯗꯜ ꯑꯦꯖ ꯌꯧꯔꯛꯑꯅꯦꯕ꯫ ꯑꯗꯨꯅ ꯑꯗꯨꯒꯤ ꯃꯤꯁꯤꯡꯗꯨꯅ, ꯅꯪꯒꯤ ꯐ꯭ꯌꯨꯆꯔ ꯖꯦꯅꯦꯔꯦꯁꯟ, ꯅꯆꯥ ꯅꯁꯨꯁꯤꯡꯗꯨꯅ ꯂꯩꯍꯧꯒꯗꯕ ꯃꯐꯝꯁꯦ ꯁꯨꯃꯥꯏꯅ ꯑꯩꯈꯣꯏ ꯌꯥꯝꯅ ꯑꯩꯈꯣꯏꯒꯤ ꯑꯇꯣꯞꯄ ꯃꯐꯝꯁꯤꯡꯒ ꯌꯦꯡꯅꯔꯨꯕ ꯃꯇꯝꯗ ꯌꯥꯝꯅ ꯆꯥꯎꯈꯠꯇꯕ, ꯌꯥꯝꯅ ꯊꯥꯔꯠ ꯀ꯭ꯂꯥꯁ ꯑꯣꯏꯕ, ꯌꯥꯝꯅ ꯑꯟꯗꯔ ꯗꯤꯕꯂꯞ ꯑꯣꯏꯕ ꯑꯦꯔꯤꯌꯥ ꯑꯃꯗ, ꯃꯐꯝ ꯑꯃꯗꯤ ꯅꯪꯒꯤ ꯅꯆꯥ ꯅꯁꯨꯁꯤꯡꯗꯨ ꯂꯩꯍꯟꯅꯤꯡꯉꯝꯃꯣꯏ꯫ ꯅꯪꯒꯤ ꯅꯆꯥ ꯅꯁꯨꯁꯤꯡꯗꯨ ꯅꯨꯡꯉꯥꯏꯍꯟꯅꯤꯡꯉꯝꯒꯅꯤ, ꯅꯨꯡꯁꯤꯕꯅꯤꯅ ꯂꯥꯏꯔꯤꯛ ꯂꯥꯏꯁꯨ ꯍꯩꯗꯅ, ꯊꯕꯛ ꯑꯆꯧꯕ ꯇꯧꯗꯅ, ꯄꯩꯁꯥ ꯅꯨꯡꯁꯥ ꯄꯥꯏꯗꯅ ꯅꯨꯡꯉꯥꯏꯅ ꯂꯩꯍꯟꯅꯤꯡꯉꯝꯒꯅꯤ꯫ ꯑꯗꯣ ꯀꯔꯤꯒꯨꯝꯕ ꯑꯗꯣꯝꯒꯤ ꯐ꯭ꯌꯨꯆꯔ ꯖꯦꯅꯦꯔꯦꯁꯟꯁꯤꯡ ꯑꯗꯨꯕꯨ ꯅꯨꯡꯁꯤꯕ ꯇꯥꯔꯒꯗꯤ, ꯃꯈꯣꯏꯅ ꯂꯩꯍꯧꯕꯗ ꯅꯨꯡꯉꯥꯏꯅꯕꯒꯤꯗꯃꯛꯇ ꯑꯩꯈꯣꯏꯒꯤ ꯃꯅꯤꯄꯨꯔ ꯐ꯭ꯌꯨꯆꯔꯁꯤ ꯀꯟꯕꯗ ꯁꯔꯨꯛ ꯌꯥꯕ ꯑꯣꯏꯅ ꯃꯅꯤꯄꯨꯔ ꯒꯚꯔꯟꯃꯦꯟ, ꯑꯩꯈꯣꯏꯒꯤ ꯒꯚꯔꯟꯃꯦꯟ, ꯑꯩꯈꯣꯏꯒꯤ ꯃꯤꯍꯨꯠꯁꯤ ꯈꯟꯕ ꯃꯇꯝꯗ ꯑꯩꯈꯣꯏꯁꯤ ꯌꯥꯝꯅ ꯑꯦꯋꯦꯌꯔ ꯑꯣꯏꯔꯒ ꯑꯩꯈꯣꯏꯒꯤ ꯐ꯭ꯌꯨꯆꯔꯒꯤ ꯈꯜꯂꯒ ꯀꯣꯛ ꯁꯤꯖꯤꯟꯅꯔꯒ ꯋꯥꯈꯜꯁꯦ ꯃꯨꯟꯅ ꯈꯟꯊꯔꯒ ꯃꯅꯤꯄꯨꯔꯒꯤꯗꯃꯛ ꯇꯁꯦꯡꯅ ꯃꯅꯤꯄꯨꯔ ꯅꯨꯡꯁꯤꯕ, ꯃꯅꯤꯄꯨꯔꯕꯨ ꯇꯁꯦꯡꯅ ꯃꯅꯤꯄꯨꯔꯒꯤ ꯏꯟꯇꯔꯦꯁꯅ ꯍꯦꯟꯅ ꯂꯨꯝꯕ, ꯃꯁꯥꯒꯤ ꯏꯟꯇꯔꯦꯁꯇꯒꯤ ꯃꯅꯤꯄꯨꯔꯅ ꯍꯦꯟꯅ ꯑꯩꯈꯣꯏꯒꯤ ꯃꯔꯨ ꯑꯣꯏꯅ ꯈꯟꯕ ꯑꯗꯨꯒꯨꯝꯕ ꯂꯤꯗꯔꯁꯤꯡ ꯈꯟꯅꯕ ꯍꯣꯠꯅꯁꯤ꯫ ꯁꯝꯅ ꯃꯃꯥꯡꯒꯤ ꯚꯤꯗꯤꯑꯣꯗꯁꯨ ꯑꯩꯅ ꯄꯟꯈ꯭ꯔꯦ, ꯑꯩꯈꯣꯏꯒꯤ ꯃꯃꯥꯡꯒꯤ ꯑꯩꯈꯣꯏꯅ ꯍꯧꯖꯤꯛ ꯉꯔꯥꯡ ꯅꯍꯥꯟ ꯈꯛꯇꯅꯤꯀꯣ ꯑꯩꯈꯣꯏꯅ ꯄꯦꯇ꯭ꯔꯤꯌꯣꯠꯁ ꯗꯦ ꯇꯧꯔꯀꯥꯟꯗ ꯑꯩꯈꯣꯏꯅ ꯑꯩꯈꯣꯏꯒꯤ ꯑꯊꯧꯕꯁꯤꯡ ꯑꯩꯈꯣꯏ ꯅꯤꯡꯁꯤꯡꯈꯤꯕꯁꯦ, ꯑꯊꯧꯕꯁꯤꯡ ꯑꯩꯈꯣꯏꯒꯤ ꯇꯤꯀꯦꯟꯗ꯭ꯔꯖꯤꯠ, ꯊꯪꯒꯥꯜ ꯖꯦꯅꯔꯦꯜ, ꯄꯥꯎꯅꯥ ꯕ꯭ꯔꯖꯕꯥꯁꯤ ꯍꯥꯏꯔꯤꯕ, ꯍꯤꯖꯝ ꯏꯔꯥꯕꯣꯠ ꯍꯥꯏꯔꯤꯕꯁꯤꯡꯁꯦ ꯑꯩꯈꯣꯏꯅ ꯑꯗꯨꯝ ꯅꯤꯡꯁꯤꯡꯉꯤꯁꯤ, ꯉꯁꯤ ꯐꯥꯎꯕ ꯅꯤꯡꯁꯤꯡꯉ ꯂꯩꯔꯤꯁꯤ ꯀꯔꯤꯒꯤꯅꯣ? ꯃꯈꯣꯏꯁꯤ ꯆꯍꯤ 200-300 ꯁꯨꯔ ꯐꯥꯎꯕ ꯑꯩꯈꯣꯏ ꯅꯤꯡꯁꯤꯡꯉ ꯂꯩꯔꯤꯁꯤ ꯀꯔꯤꯒꯤꯅꯣ ꯍꯥꯏꯕ ꯃꯇꯝꯗ, ꯃꯈꯣꯏꯁꯤꯡꯁꯤꯅ ꯑꯩꯈꯣꯏ ꯃꯅꯤꯄꯨꯔꯒꯤꯗꯃꯛꯇ ꯊꯋꯥꯏ ꯀꯠꯊꯣꯛꯈꯤꯕꯗꯣ, ꯃꯁꯥꯒꯤ ꯊꯋꯥꯏꯗꯒꯤ ꯃꯅꯤꯄꯨꯔꯅ ꯍꯦꯟꯅ ꯂꯨꯝꯅ ꯂꯧꯔꯝꯃꯒ, ꯃꯅꯤꯄꯨꯔꯒꯤ ꯏꯃꯥ ꯂꯩꯕꯥꯛꯅ ꯍꯦꯟꯅ ꯅꯨꯡꯁꯤ, ꯏꯃꯥ ꯂꯩꯕꯥꯛꯀꯤꯗꯃꯛ ꯊꯋꯥꯏ ꯐꯥꯎꯕ ꯀꯠꯊꯣꯛꯀꯅꯤ ꯍꯥꯏꯅ ꯀꯠꯊꯣꯛꯈꯤꯕꯗꯣ, ꯑꯗꯨꯒꯤꯗꯃꯛꯇꯅꯦꯕ ꯑꯩꯈꯣꯏ ꯅꯤꯡꯁꯤꯡꯉꯤꯁꯦ꯫ ꯇꯁꯦꯡꯕ, ꯑꯁꯦꯡꯕ ꯃꯅꯤꯄꯨꯔꯒꯤ ꯑꯩꯈꯣꯏꯒꯤ ꯂꯤꯗꯔ ꯑꯣꯏꯔꯝꯕꯒꯤꯅꯦꯕ꯫ ꯑꯗꯣ ꯍꯧꯖꯤꯛ ꯂꯩꯔꯤꯕ ꯂꯤꯗꯔꯁꯤꯡꯁꯤꯗ ꯃꯁꯥꯒꯤ ꯊꯋꯥꯏꯗꯒꯤ ꯃꯅꯤꯄꯨꯔꯅ ꯍꯦꯟꯅ ꯂꯨꯝꯅ ꯂꯧꯕ ꯂꯤꯗꯔ ꯌꯥꯎꯕ꯭ꯔꯅꯦ? ꯑꯩꯈꯣꯏꯒꯤ ꯊꯣꯡꯒꯥꯟꯗ ꯁ꯭ꯋꯥꯏꯗ ꯕꯣꯝ ꯂꯩꯔꯦꯅ ꯈꯛ, ꯑꯩꯈꯣꯏꯒꯤ ꯍꯣꯛꯁ ꯕꯣꯝ ꯂꯩꯔꯦꯅ ꯈꯛ ꯇꯥꯕ ꯀꯥꯟꯗ ꯌꯨꯝꯗꯒꯤ ꯒꯦꯠ ꯂꯣꯟꯁꯤꯜꯂꯒ ꯌꯨꯝꯗꯒꯤ ꯊꯣꯔꯛꯑꯣ ꯌꯥꯗꯕꯁꯤꯡꯅꯦꯕ ꯍꯧꯖꯤꯛ ꯂꯩꯔꯤꯕ MLAꯁꯤꯡꯁꯦ꯫ ꯀꯤꯕꯒꯤ ꯆꯥꯡꯁꯦꯀꯣ꯫ ꯑꯗꯨꯒ ꯑꯩꯈꯣꯏꯒꯤ ꯆꯍꯤ 3 ꯁꯨꯃꯥꯏꯅ ꯃꯅꯤꯄꯨꯔꯁꯤ ꯇꯧꯔ ꯂꯥꯛꯄ ꯀꯥꯟꯗ ꯑꯩꯈꯣꯏ ꯀꯔꯤꯝꯇ ꯑꯩꯈꯣꯏ ꯋꯥꯍꯩ ꯑꯃ ꯐꯥꯎꯕ ꯐꯣꯡꯗꯣꯛꯄ ꯉꯝꯗꯅ, ꯋꯥꯍꯩ ꯑꯃ ꯐꯥꯎꯕ ꯂꯣꯟꯗꯅ ꯉꯁꯤ ꯐꯥꯎꯕ ꯂꯩꯔꯛꯑꯕ ꯑꯗꯨꯝꯕ ꯂꯤꯗꯔꯁꯤꯡ ꯉꯥꯛꯇꯅꯤ꯫ ꯑꯗꯣ ꯍꯥꯏꯔꯤꯕ ꯂꯤꯗꯔꯁꯤꯡꯁꯤꯕꯨ ꯑꯩꯈꯣꯏꯅ ꯃꯈꯣꯏꯅ ꯍꯦꯛ ꯐꯝꯁꯦ ꯊꯥꯗꯣꯛꯑꯒ ꯁꯔꯀꯥꯔ ꯃꯣꯏꯅ ꯚꯣꯠ ꯀꯥꯗꯕꯤꯗ ꯂꯩꯈꯤꯕ ꯃꯇꯝꯗ ꯅꯨꯡꯁꯤꯅ ꯃꯃꯤꯡ ꯁꯣꯟꯍꯧꯒꯗꯕ, ꯅꯤꯡꯁꯤꯡꯍꯧꯒꯗꯕ ꯑꯩꯈꯣꯏꯒꯤ ꯂꯤꯗꯔ ꯑꯃꯗꯤ ꯍꯧꯖꯤꯛ ꯂꯩꯕ꯭ꯔꯥ ꯃꯅꯤꯄꯨꯔꯗ? ꯂꯩꯔꯝꯃꯣꯏꯀꯣ꯫ ꯑꯗꯨꯅ ꯍꯧꯖꯤꯛ ꯑꯩꯈꯣꯏꯅ ꯗꯔꯀꯥꯔ ꯑꯣꯏꯔꯤꯕ, ꯑꯩꯈꯣꯏꯅ ꯃꯔꯨ ꯑꯣꯏꯔꯤꯕ ꯃꯅꯤꯄꯨꯔꯗ ꯈ꯭ꯋꯥꯏ, ꯃꯅꯤꯄꯨꯔꯅ ꯍꯧꯖꯤꯛ ꯅꯤꯗ ꯑꯣꯏꯔꯤꯕ ꯑꯩꯈꯣꯏꯒꯤ ꯂꯤꯗꯔꯁꯤ ꯀꯅꯥꯅꯣ ꯍꯥꯏꯕ ꯃꯇꯝꯗ ꯑꯩꯈꯣꯏꯒꯤ ꯍꯤꯖꯝ ꯏꯔꯥꯕꯣꯠ ꯍꯣꯏꯒꯨꯝꯕ, ꯊꯪꯒꯥꯜ ꯖꯦꯅꯔꯦꯜ ꯍꯣꯏꯒꯨꯝꯕ, ꯇꯤꯀꯦꯟꯗ꯭ꯔꯖꯤꯠ ꯍꯣꯏꯒꯨꯝꯕ, ꯄꯥꯎꯅꯥ ꯕ꯭ꯔꯖꯕꯥꯁꯤ ꯍꯣꯏꯒꯨꯝꯕ ꯑꯩꯈꯣꯏꯒꯤ ꯂꯤꯗꯔ ꯃꯅꯤꯄꯨꯔꯗ ꯑꯩꯈꯣꯏ ꯗꯔꯀꯥꯔ ꯑꯣꯏꯌꯦ꯫ ꯑꯗꯨ ꯃꯈꯣꯏꯒꯨꯝꯕ ꯂꯤꯗꯔꯁꯤ ꯍꯧꯖꯤꯛ ꯐꯪꯕꯗꯤ ꯋꯥꯔꯒꯅꯤ, ꯃꯈꯣꯏꯒ ꯀꯝꯄꯤꯌꯥꯔ ꯇꯧꯔꯒ ꯆꯥꯡꯗꯝꯅꯔꯨꯕ ꯁꯨꯡꯌꯥ ꯌꯥꯔꯣꯏ꯫ ꯇꯧꯕꯇꯕꯨ ꯃꯈꯣꯏꯒꯤ ꯂꯦꯚꯦꯜꯗꯨꯃꯛ ꯌꯧꯗ꯭ꯔꯒꯁꯨ, ꯃꯈꯣꯏꯗꯒꯤ ꯈꯔ ꯇꯥꯔꯒꯁꯨ, ꯑꯦꯠꯂꯤꯁ ꯃꯅꯤꯄꯨꯔꯕꯨ ꯇꯁꯦꯡꯅ ꯅꯨꯡꯁꯤꯕ, ꯃꯅꯤꯄꯨꯔꯒꯤ ꯏꯟꯇꯔꯦꯁꯄꯨ ꯂꯨꯝꯅ ꯂꯧꯖꯕ ꯂꯤꯗꯔ ꯑꯩꯈꯣꯏ ꯈꯟꯅꯕ ꯍꯣꯠꯅꯁꯤ꯫ ꯅꯠꯇ꯭ꯔꯒꯗꯤ ꯑꯩꯈꯣꯏ ꯃꯅꯤꯄꯨꯔꯁꯤ ꯍꯧꯖꯤꯛ ꯆꯍꯤ 20-30ꯒꯤ ꯀꯟꯗꯤꯁꯟꯗ ꯑꯩꯈꯣꯏ ꯅꯝꯊꯔꯒ ꯑꯩꯈꯣꯏꯒꯤ ꯅꯥꯏꯁꯤꯜꯂꯒ ꯊꯝꯃꯝꯕꯁꯤ, ꯁꯤ ꯍꯧꯒꯠꯂꯛꯅꯕ ꯍꯣꯠꯅꯕ ꯃꯇꯝꯗ ꯑꯃꯨꯛ ꯆꯍꯤ 20 ꯆꯪꯒꯗꯕꯁꯤ ꯆꯍꯤ 30 ꯆꯪꯉꯅꯤ꯫ ꯑꯗꯨꯅ ꯃꯅꯤꯄꯨꯔ ꯅꯨꯡꯁꯤꯕ, ꯃꯅꯤꯄꯨꯔꯕꯨ ꯀꯟꯕ ꯄꯥꯝꯃꯒꯗꯤ ꯃꯌꯥꯝ ꯑꯩꯈꯣꯏ ꯑꯗꯣꯝꯒꯤ ꯋꯥꯈꯜꯗꯣ ꯃꯨꯟꯅ ꯈꯟꯕꯤꯌꯨ꯫ ꯃꯆꯨꯝ ꯆꯥꯕꯤꯔꯨꯅꯨ, ꯃꯆꯨꯝꯗ ꯄꯪꯊꯒꯅꯨ꯫ ꯂꯨꯄꯥ 500, 1000, 50,000 ꯄꯤꯒꯦ ꯄꯤꯌꯨ, ꯂꯥꯈ 1 ꯄꯤꯒꯦ ꯄꯤꯌꯨ, ꯃꯌꯥꯝ ꯑꯗꯣꯝꯒꯤ ꯚꯣꯇꯤꯡ ꯔꯥꯏꯠ ꯌꯣꯟꯊꯣꯛꯄꯤꯒꯅꯨ, ꯄꯩꯁꯥꯗ ꯄꯪꯊꯒꯅꯨ꯫ ꯑꯗꯨꯒ ꯅꯨꯄꯤ ꯚꯣꯇꯔꯁꯤꯡ, ꯃꯔꯨꯑꯣꯏꯅ ꯅꯨꯄꯤꯁꯤꯡ, ꯍꯧꯖꯤꯛ ꯒꯣꯚꯔꯟꯃꯦꯟꯠꯅ ꯑꯩꯈꯣꯏꯒꯤ ꯂꯩꯔꯤꯕ ꯑꯩꯈꯣꯏꯒꯤ ꯁꯔꯀꯥꯔꯁꯤꯅ ꯅꯈꯣꯏꯕꯨ ꯂꯩꯅꯕ, ꯅꯈꯣꯏ ꯚꯣꯠꯇꯨ ꯂꯩꯅꯕ ꯄꯨꯊꯣꯔꯛꯏꯕ ꯁ꯭ꯀꯤꯝꯁꯤꯡ ꯅꯈꯣꯏ ꯃꯨꯟꯅ ꯈꯜꯂꯒ ꯄꯩꯁꯥꯗꯨ ꯂꯧꯔꯒꯁꯨ ꯚꯣꯠꯇꯤ ꯁꯨꯡꯄꯤ ꯄꯤꯔꯨꯅꯨ꯫ ꯄꯦꯟꯗ꯭ꯔꯒꯗꯤꯀꯣ, ꯂꯩꯔꯤꯕ ꯁꯔꯀꯥꯔꯁꯤꯗ ꯄꯦꯟꯗ꯭ꯔꯒꯗꯤ, ꯄꯦꯜꯂꯒꯗꯤ ꯄꯤꯔꯣ, ꯄꯦꯜꯂꯒꯗꯤ ꯀꯔꯤ ꯍꯥꯏꯔꯨꯅꯤ, ꯄꯦꯜꯂꯒꯕꯨꯗꯤ ꯀꯩꯗꯧ ꯄꯤꯔꯣꯏ꯫ ꯑꯗꯣ ꯄꯦꯟꯕ ꯐꯥꯎꯔꯒꯗꯤ ꯄꯤꯕꯤꯔꯣ, ꯑꯗꯨ ꯄꯦꯟꯗꯕ ꯐꯥꯎꯔꯒꯗꯤ ꯄꯩꯁꯥ ꯂꯧꯋꯦ ꯍꯥꯏꯗꯨꯅ ꯚꯣꯠꯇꯤ ꯁꯨꯡꯄꯤ ꯄꯤꯔꯨꯔꯅꯨ꯫ Thank you so much for joining me. ꯑꯗꯨꯒ ꯃꯌꯥꯝꯗ ꯑꯩꯅ ꯂꯥꯁ ꯑꯣꯏꯅ ꯍꯥꯏꯖꯅꯤꯡꯕꯁꯤ, ꯃꯌꯥꯝ ꯑꯩꯒꯤ ꯚꯤꯗꯤꯑꯣꯁꯤꯕꯨ, ꯑꯩꯒꯤ ꯆꯦꯅꯦꯜꯁꯤꯕꯨ ꯁꯕꯁꯀ꯭ꯔꯥꯏꯕ ꯇꯧꯕꯤꯔꯝꯃꯨ꯫ ꯁꯕꯁꯀ꯭ꯔꯥꯏꯕ ꯇꯧꯕ ꯀꯥꯎꯒꯅꯨ꯫ ꯑꯦꯠ ꯂꯤꯁ ꯁꯕꯁꯀ꯭ꯔꯥꯏꯕꯇꯨ ꯐꯥꯎꯗꯤ ꯇꯧꯕꯤꯔꯝꯃꯨ, ꯄꯩꯁꯥ ꯇꯤꯡꯕꯁꯨ ꯅꯠꯇꯦ꯫ ꯑꯗꯨꯅ ꯁꯕꯁꯀ꯭ꯔꯥꯏꯕꯇꯨ ꯇꯧꯕꯤꯔꯝꯃꯒ ꯃꯌꯥꯝ ꯆꯠꯄꯤꯈꯣ꯫ Thank you so much for joining me tonight once again, and I'm really feeling happy for your love and support. You are showing so much love and support, and I really appreciate it. And thank you so much for joining me. I will see you tonight.